ꯃꯉꯝ ꯁꯥꯟꯗ꯭ꯔꯕ ꯈꯣꯡꯊꯥꯡ, ꯑꯐꯛ ꯑꯐꯥꯏ ꯆꯨꯔꯕ ꯋꯥꯈꯜ, ꯍꯤꯡꯂꯤ ꯍꯥꯏꯕꯗ ꯉꯥꯏꯔꯕ, ꯍꯤꯡꯕꯒꯤ ꯃꯍꯥꯎ ꯌꯥꯎꯗ꯭ꯔꯕ, ꯑꯆꯧꯕ ꯏꯄꯥꯛ ꯑꯃꯒꯤ ꯏꯌꯥꯏꯗ ꯇꯥꯎꯊꯔꯤ ꯑꯩꯒꯤ ꯄꯨꯟꯁꯤꯅ ꯆꯦꯒꯤ ꯍꯤ ꯑꯣꯏꯗꯨꯅ꯫ ꯏꯌꯥꯏ ꯑꯗꯨꯗꯒꯤ ꯆꯤꯡꯈꯠꯄꯤꯅꯕ ꯀꯅꯥ ꯂꯩꯇ꯫ ꯏꯔꯣꯟꯅꯨꯡꯗ ꯑꯗꯨꯃꯛ ꯂꯨꯞꯈ꯭ꯔꯒꯗ꯭ꯔꯥ? ꯏꯁꯤꯡꯗ ꯀꯥꯕ ꯀꯣꯡꯒꯣꯟꯒꯨꯝ ꯃꯤꯀꯨꯞ ꯈꯔꯒꯤ ꯑꯣꯏꯅ ꯏꯌꯥꯏꯁꯤꯗ ꯑꯗꯨꯃꯛ꯫ ꯈꯔ ꯂꯥꯞꯄ ꯈꯨꯟ ꯑꯃꯗꯅꯤ꯫ ꯃꯟꯖꯨꯅꯔꯕ ꯌꯨꯝ ꯑꯃꯒꯤ ꯃꯅꯨꯡꯗꯒꯤ ꯅꯨꯄꯤ ꯑꯃ ꯃꯥꯒꯤ ꯃꯄꯨꯔꯣꯏꯕꯅ ꯃꯁꯝꯗꯨ ꯄꯥꯏꯔꯒ ꯂꯥꯛꯇꯨꯅ ꯏꯟꯊꯣꯔꯛꯏ꯫ "ꯍꯥꯠꯂꯣ! ꯑꯩꯕꯨ ꯅꯈꯨꯠꯅ ꯄꯦꯟꯅꯕ! ꯑꯁꯨꯛ ꯋꯥꯅ ꯍꯤꯡꯕ ꯄꯨꯟꯁꯤꯁꯦ ꯑꯩ ꯄꯥꯝꯗ꯭ꯔꯦ! ꯑꯩꯕꯨ ꯍꯥꯠꯂꯣ!" ꯑꯗꯨ ꯍꯥꯏꯔꯒ ꯅꯨꯄꯤ ꯑꯗꯣ ꯀꯞꯂꯛꯏ꯫ ꯃꯄꯥ ꯀꯤꯕꯗꯒꯤ ꯌꯨꯝꯗꯨꯒꯤ ꯌꯨꯝꯕꯤ ꯃꯈꯣꯡꯗ ꯃꯁꯥ ꯍꯥꯏꯔꯞ ꯇꯥꯁꯤꯜꯂꯒ ꯅꯨꯄꯤ ꯃꯆꯥ ꯑꯃꯁꯨ ꯃꯃꯥꯒꯤ ꯃꯇꯧꯗꯣ ꯌꯥꯝ ꯅꯨꯡꯉꯥꯏꯇꯅ ꯌꯦꯡꯂꯤ꯫ ꯅꯨꯄꯥ ꯑꯗꯨꯅ ꯑꯃꯨꯛꯁꯨ ꯆꯪꯁꯤꯜꯂꯛꯇꯨꯅ ꯅꯨꯄꯤ ꯑꯗꯨꯕꯨ ꯐꯨꯕ ꯍꯧꯔꯛꯏ꯫ ꯇꯥꯟꯖꯥ ꯑꯗꯨꯗ ꯅꯨꯄꯤ ꯃꯆꯥ ꯑꯗꯨ ꯆꯦꯟꯁꯤꯜꯂꯛꯇꯨꯅ ꯃꯄꯥꯒꯤ ꯃꯈꯣꯡꯗ ꯀꯣꯟꯁꯤꯜꯂꯒ, "ꯕꯕꯥ, ꯃꯃꯥ ꯐꯨꯕꯤꯒꯅꯨ! ꯕꯕꯥ, ꯃꯃꯥꯕꯨ ꯐꯨꯕꯤꯒꯅꯨ!" ꯃꯤꯑꯣꯏꯕꯒꯤ ꯊꯃꯣꯏꯗꯒꯤ ꯃꯤꯅꯨꯡꯁꯤ ꯍꯥꯏꯕꯗꯨ ꯃꯥꯡꯈ꯭ꯔꯕ ꯃꯤꯁꯤ ꯁꯥ ꯑꯣꯜꯂꯦ ꯍꯥꯏꯕꯗꯨꯅꯤ꯫ ꯃꯤꯅꯨꯡꯁꯤ ꯍꯩꯇꯅ ꯃꯥꯒꯤ ꯃꯈꯣꯡꯗ ꯀꯣꯟꯗꯨꯅ ꯀꯞꯂꯤꯕꯤ ꯃꯆꯥꯅꯨꯄꯤ ꯑꯗꯣ ꯂꯥꯛꯇꯅ ꯆꯤꯡꯈꯠꯂꯒ ꯃꯥꯒꯤ ꯆꯥꯎꯈ꯭ꯔꯕ ꯃꯈꯨꯠꯇꯨꯅ ꯃꯆꯥꯅꯨꯄꯤꯒꯤ ꯃꯃꯥꯏꯗ ꯈꯨꯄꯥꯛꯅ ꯍꯟꯖꯤꯟ ꯍꯟꯖꯤꯟ ꯊꯥꯖꯤꯟꯕꯤꯔꯤ꯫ ꯈꯪꯍꯧꯗꯦ, ꯃꯃꯥꯗꯣ ꯁꯠ ꯆꯪꯁꯤꯜꯂꯛꯇꯨꯅ ꯃꯄꯨꯔꯣꯏꯕꯕꯨ ꯁꯠ ꯏꯟꯊꯣꯛꯂꯒ ꯃꯆꯥꯕꯨ ꯃꯊꯥꯗ ꯆꯦꯠꯅ ꯀꯣꯟꯁꯤꯟꯗꯨꯅ ꯍꯥꯏꯔꯛꯏ, "ꯏꯃꯥꯒꯤ ꯏꯕꯦꯝꯃ, ꯆꯠꯂꯁꯤ, ꯃꯐꯝ ꯑꯁꯤ ꯊꯥꯗꯣꯛꯇꯨꯅ꯫" ꯅꯨꯄꯥ ꯑꯗꯨꯁꯨ ꯁꯠ ꯆꯪꯁꯤꯜꯂꯛꯇꯨꯅ ꯆꯩ ꯑꯃ ꯄꯥꯏꯔꯒ ꯃꯃꯥ ꯃꯆꯥ ꯑꯅꯤꯗꯣ ꯆꯩꯗꯨꯅ ꯍꯦꯛꯇ ꯀꯟꯊꯔꯛꯏ꯫ ꯅꯨꯄꯤꯗꯨꯁꯨ ꯀꯞꯂꯒ ꯃꯆꯥꯕꯨ ꯃꯊꯥꯗ ꯆꯦꯠꯅ ꯀꯣꯟꯁꯤꯟꯗꯨꯅ ꯆꯩꯅꯥ ꯄꯨꯝꯕ ꯈꯥꯡꯂꯤ꯫ ꯑꯁꯨꯝꯅ ꯅꯨꯄꯥ ꯑꯗꯨꯁꯨ ꯆꯩꯗꯨ ꯁꯥꯎꯅ ꯂꯥꯛꯇꯅ ꯂꯪꯊꯣꯛꯈ꯭ꯔꯒ ꯏꯃꯨꯡꯗ ꯑꯃꯨꯛ ꯆꯪꯈ꯭ꯔꯦ꯫ ꯃꯍꯥꯛꯅ ꯏꯃꯨꯡꯗ ꯆꯪꯂꯝꯗꯥꯏꯒꯤ ꯃꯇꯝꯗ ꯑꯁꯨꯝꯅꯁꯨ ꯍꯥꯏꯔꯝꯃꯤ, "ꯅꯈꯣꯏ ꯏꯃꯨꯡꯗ ꯂꯩꯕ ꯌꯥꯔꯣꯏ꯫ ꯀꯔꯤꯒꯨꯝꯕ ꯏꯃꯨꯡꯗ ꯍꯦꯛ ꯆꯪꯂꯛꯄꯗ ꯅꯃꯥ ꯅꯆꯥ ꯁꯤꯔꯦ ꯈꯪꯉꯨ꯫" ꯑꯗꯨ ꯍꯥꯏꯔꯝꯂꯒ ꯊꯣꯡꯗꯨ ꯑꯃꯨꯛ ꯂꯣꯟꯁꯤꯟꯈ꯭ꯔꯦ꯫ ꯅꯨꯄꯤ ꯑꯗꯣ ꯃꯆꯥꯕꯨ ꯃꯊꯥꯗꯒꯤ ꯇꯞꯅ ꯏꯟꯊꯣꯛꯄꯤꯔꯒ ꯅꯨꯡꯁꯤꯔꯕꯤ ꯃꯆꯥꯒꯤ ꯃꯥꯏꯊꯣꯡꯗꯨ ꯌꯦꯡꯉꯤ꯫ ꯃꯄꯥꯅ ꯐꯨꯈꯤꯕꯒꯤ ꯈꯨꯄꯥꯛ ꯃꯔꯝꯗꯣ ꯉꯥꯡꯁꯪ ꯉꯥꯡꯅ ꯃꯔꯝ ꯇꯥꯔꯦ꯫ ꯅꯨꯄꯤ ꯑꯗꯨꯅ ꯃꯤꯠꯂꯨ ꯑꯅꯤꯗꯒꯤ ꯄꯤꯔꯥꯡ ꯑꯔꯦꯞ ꯑꯈꯝ ꯂꯩꯇ ꯁꯤꯟꯊꯔꯒ ꯃꯆꯥꯒꯤ ꯃꯥꯏꯊꯣꯡꯕꯨ ꯅꯨꯡꯁꯤꯅ ꯅꯥꯟꯕꯤꯔꯒ, "ꯃꯃꯥꯒꯤ ꯏꯔꯦꯟ, ꯑꯁꯨꯛ ꯅꯨꯡꯁꯤꯈ꯭ꯔꯕꯤ ꯏꯆꯥꯒꯤ ꯁꯛꯇꯝꯁꯦ ꯏꯃꯥ ꯌꯦꯡꯕ ꯉꯝꯗ꯭ꯔꯦꯅꯦ꯫" ꯃꯃꯥ, ꯑꯩ ꯀꯩꯁꯨ ꯅꯥꯗꯤꯌꯦ꯫ ꯍꯧꯖꯤꯛ ꯕꯕꯥꯅ ꯐꯨꯕꯗꯣ ꯑꯩ ꯌꯦꯡꯕꯤꯒꯦ꯫ ꯃꯃꯥ, ꯅꯪ ꯅꯥꯕ꯭ꯔꯥ?" ꯑꯗꯨ ꯍꯥꯏꯔꯒ ꯏꯔꯦꯟꯗꯣ ꯃꯃꯥꯒꯤ ꯃꯤꯠꯂꯨꯗꯒꯤ ꯇꯥꯔꯛꯂꯤꯕ ꯄꯤꯔꯥꯡꯗꯣ ꯃꯈꯨꯠ ꯃꯆꯥꯗꯨꯅ ꯇꯩꯊꯣꯛꯄꯤꯔꯤ꯫ ꯅꯨꯄꯤꯗꯨꯅ ꯏꯔꯦꯟꯒꯤ ꯃꯈꯨꯠ ꯑꯅꯤꯗꯣ ꯆꯦꯠꯅ ꯄꯥꯏꯁꯤꯜꯂꯒ, "ꯃꯃꯥ ꯅꯥꯗꯤꯌꯦ, ꯏꯃꯥ ꯏꯆꯥ ꯆꯠꯂꯁꯤ꯫" ꯑꯁꯨꯝꯅ ꯅꯨꯄꯤ ꯑꯗꯣ ꯆꯍꯤ 7ꯃꯨꯛ ꯍꯥꯏꯔꯛꯂꯕꯤ ꯃꯆꯥꯅꯨꯄꯤ ꯏꯔꯦꯟꯕꯨ ꯃꯈꯨꯠ ꯁꯝꯂꯒ ꯄꯨꯗꯨꯅ ꯂꯥꯛꯂꯤ꯫ ꯁꯦꯠꯂꯤ ꯏꯜꯂꯤꯕ ꯃꯐꯤ ꯃꯔꯣꯜꯁꯤꯡ ꯑꯗꯨꯁꯨ ꯑꯣꯟꯊꯣꯛꯅ ꯅꯥꯇꯩ ꯆꯥꯈꯤꯗ꯭ꯔꯦ꯫ ꯑꯁꯨꯝꯅ ꯁꯨꯝ ꯄꯣꯊꯥ ꯄꯣꯊꯥꯔꯒ ꯂꯥꯛꯄꯅ ꯅꯨꯃꯤꯠꯁꯨ ꯇꯥꯈꯤꯗꯧꯔꯦ꯫ ꯏꯔꯦꯟ ꯁꯨꯝ ꯆꯠꯂꯝꯕꯗꯒꯤ ꯋꯥꯔꯛꯇꯨꯅ ꯇꯞꯅ ꯍꯥꯏꯔꯛꯏ, "ꯃꯃꯥ, ꯑꯩ ꯌꯥꯝ ꯋꯥꯔꯦ꯫ ꯏꯁꯤꯡ ꯈꯤꯇ ꯊꯛꯀꯦꯕ꯫" "ꯏꯆꯥ ꯋꯥꯔꯝꯂꯅꯤ꯫ ꯉꯥꯏꯈꯣ, ꯃꯃꯥ ꯁꯣꯏꯗꯅ ꯏꯁꯤꯡ ꯄꯤꯊꯛꯀꯦ꯫" "ꯃꯃꯥ, ꯑꯩꯗꯤ ꯈꯥꯡꯕ ꯉꯝꯗ꯭ꯔꯦ, ꯏꯁꯤꯡ ꯈꯧꯔꯥꯡꯕꯅ꯫" "ꯉꯥꯏꯈꯣꯁꯦ, ꯅꯪ ꯁꯤꯗ ꯂꯩꯔꯝꯃꯣ꯫ ꯃꯃꯥ ꯑꯁꯤꯒꯤ ꯍꯣꯇꯦꯜꯁꯦ, ꯑꯁꯤꯗꯒꯤ ꯏꯁꯤꯡ ꯈꯔ ꯂꯧꯔꯛꯀꯦ꯫" "ꯍꯣꯏ, ꯃꯃꯥ꯫" ꯑꯁꯨꯝꯅ ꯅꯨꯄꯤ ꯑꯗꯣ ꯃꯆꯥꯅꯨꯄꯤꯕꯨ ꯂꯝꯕꯤꯒꯤ ꯃꯇꯥꯏꯗꯨꯗ ꯐꯝꯍꯜꯂꯒ ꯃꯥꯅ ꯏꯁꯤꯡꯗꯨ ꯂꯧꯕ ꯆꯠꯈ꯭ꯔꯦ꯫ ꯏꯔꯦꯟꯁꯨ ꯃꯃꯥꯕꯨ ꯂꯥꯛꯄ ꯉꯥꯏꯔꯤꯕꯅꯤ꯫ ꯇꯥꯟꯖꯥꯗꯨꯗ ꯈꯔ ꯃꯃꯥꯡ ꯑꯣꯏꯔꯞꯅ ꯒꯥꯔꯤ ꯑꯃ ꯌꯥꯡꯅ ꯊꯧꯔꯛꯏ꯫ ꯑꯗꯨꯒ ꯃꯅꯤꯡꯗꯁꯨ ꯒꯥꯔꯤ ꯑꯃꯅ ꯇꯥꯟꯅꯔꯛꯄꯒꯨꯝ ꯇꯧꯔꯤ꯫ ꯅꯨꯄꯤ ꯑꯗꯨꯁꯨ ꯏꯁꯤꯡꯗꯨ ꯄꯨꯔꯛꯇꯨꯅ ꯃꯆꯥꯕꯨ ꯄꯤꯊꯛꯀꯦ ꯍꯥꯏꯅ ꯇꯧꯔꯤꯉꯩ ꯃꯤꯀꯨꯞ ꯑꯗꯨꯗ ꯉꯁꯥꯏ ꯇꯨꯡꯗ ꯊꯧꯔꯛꯈꯤꯕ ꯒꯥꯔꯤ ꯑꯗꯨꯅ ꯃꯃꯥꯡ ꯑꯣꯏꯔꯞꯅ ꯊꯧꯔꯛꯈꯤꯕ ꯒꯥꯔꯤ ꯑꯗꯨꯒꯤ ꯃꯅꯤꯡꯗ ꯁꯥꯐꯨ ꯀꯟꯅ ꯊꯣꯝꯖꯤꯟꯈꯤ꯫ ꯃꯃꯥꯡ ꯊꯪꯕ ꯒꯥꯔꯤ ꯑꯗꯣ ꯃꯊꯣꯡ ꯃꯔꯝ ꯈꯪꯗ ꯗ꯭ꯔꯥꯏꯚꯔ ꯑꯗꯨꯅ ꯃꯃꯥꯏ ꯆꯨꯝꯕ ꯉꯝꯍꯧꯗ ꯏꯔꯦꯟ ꯃꯃꯥ ꯃꯆꯥꯅ ꯐꯝꯂꯤꯕ ꯑꯗꯣꯝꯗ ꯌꯥꯡꯅ ꯍꯦꯛꯇ ꯊꯧꯖꯤꯜꯂꯛꯏ꯫ ꯃꯅꯤꯡ ꯊꯪꯕꯗ ꯊꯧꯔꯛꯂꯤꯕ ꯒꯥꯔꯤ ꯑꯗꯨꯗꯤ ꯍꯟꯅ ꯐꯥꯎꯕ ꯌꯦꯡꯂꯝꯗ ꯑꯗꯨꯝ ꯊꯧꯈ꯭ꯔꯦ꯫ ꯅꯨꯄꯤ ꯑꯗꯨꯁꯨ ꯒꯥꯔꯤꯒꯤ ꯃꯈꯣꯟ ꯇꯥꯕ ꯑꯗꯨꯗ ꯃꯃꯥꯏꯗꯨ ꯁꯠ ꯂꯩꯊꯣꯛꯇꯨꯅ ꯌꯦꯡꯂꯛꯄꯅꯤ꯫ ꯑꯗꯨꯕꯨ ꯒꯥꯔꯤ ꯑꯗꯨ ꯃꯈꯣꯏ ꯇꯝꯅ ꯊꯧꯖꯤꯜꯂꯛꯄꯗꯨꯗ ꯌꯥꯝ ꯄꯥꯈꯠꯅ ꯃꯆꯥꯅꯨꯄꯤ ꯏꯔꯦꯟꯕꯨ ꯁꯠ ꯏꯟꯊꯣꯛꯈ꯭ꯔꯦ꯫ ꯑꯗꯨꯕꯨ ꯃꯥꯗꯤ ꯆꯦꯟꯊꯣꯛꯄ ꯅꯪꯍꯧꯗ꯭ꯔꯦ꯫ ꯒꯥꯔꯤ ꯑꯗꯨꯅ ꯅꯨꯄꯤ ꯑꯗꯨ ꯊꯣꯝꯗꯠꯈ꯭ꯔꯦ꯫ ꯅꯨꯄꯤ ꯑꯗꯨ ꯑꯍꯧꯕ ꯈꯣꯟꯖꯦꯜꯗ, "ꯃꯃꯥꯒꯤ ꯏꯔꯦꯟ!" ꯏꯔꯦꯟꯁꯨ ꯃꯃꯥꯕꯨ ꯒꯥꯔꯤꯅ ꯊꯣꯝꯈ꯭ꯔꯕꯗ ꯀꯞꯂꯒ ꯆꯦꯟꯁꯤꯜꯂꯛꯏ꯫ "ꯃꯃꯥ! ꯃꯃꯥ!" ꯒꯥꯔꯤ ꯑꯗꯨꯁꯨ ꯑꯆꯧꯕ ꯎ ꯄꯥꯝꯕꯤ ꯑꯃꯗ ꯑꯃꯨꯛ ꯊꯣꯛ ꯌꯩꯁꯤꯜꯂꯤ, ꯑꯗꯨꯒ ꯆꯞ ꯂꯦꯞꯈ꯭ꯔꯦ꯫ ꯏꯔꯦꯟꯗꯨ ꯒꯥꯔꯤꯅ ꯊꯣꯝꯕꯗꯒꯤ ꯏꯅ ꯄꯨꯡꯉꯥꯡ ꯉꯥꯡꯂꯕ ꯃꯃꯥꯒꯤ ꯍꯛꯆꯥꯡ ꯑꯗꯨ ꯀꯣꯟꯁꯤꯟꯗꯨꯅ ꯀꯞꯂꯒ ꯂꯩꯈ꯭ꯔꯦ꯫ ꯅꯨꯄꯤ ꯑꯗꯨꯁꯨ ꯁꯤꯕꯗꯤ ꯄꯨꯔꯥ ꯁꯤꯗ꯭ꯔꯤꯕꯅꯤ꯫ ꯆꯩꯅꯥꯈꯣꯟꯗꯤ ꯈꯥꯡꯕ ꯉꯝꯖꯗ꯭ꯔꯦ꯫ ꯌꯥꯝ ꯇꯞꯅ ꯈꯣꯟꯖꯦꯜꯗꯨ ꯂꯠ ꯂꯠ ꯇꯧꯅ ꯍꯥꯏꯔꯛꯏ, "ꯃꯃꯥꯒꯤ ꯏꯔꯦꯟ, ꯃꯃꯥꯅ ꯏꯆꯥꯕꯨ ꯆꯥꯎꯅꯕ ꯅꯥꯎꯌꯣꯛ ꯅꯥꯎꯀꯣꯟꯕ ꯉꯝꯂꯣꯏꯗꯧꯔꯤ꯫ ꯅꯪ ꯃꯃꯥꯕꯨ ꯋꯥꯔꯧꯒꯅꯨꯀꯣ꯫ ꯏꯃꯥꯅ ꯏꯆꯥꯕꯨ ꯊꯥꯗꯣꯛꯂꯝꯗꯥꯏ ꯃꯤꯀꯨꯞꯁꯤꯗ ꯏꯆꯥꯒꯤꯅꯤ ꯍꯥꯏꯗꯨꯅ ꯀꯔꯤꯁꯨ ꯄꯤꯕ ꯉꯝꯗ꯭ꯔꯦ꯫ ꯁꯦ, ꯃꯃꯥꯒꯤ ꯐꯤꯁꯤꯁꯤꯗ ꯂꯨꯄꯥ 100 ꯏꯔꯤꯕꯁꯦ ꯏꯆꯥꯒꯤ ꯑꯣꯏꯌꯨꯀꯣ꯫" ꯏꯔꯦꯟꯗꯨ ꯋꯥꯍꯩ ꯑꯃ ꯐꯥꯎꯕ ꯈꯨꯝꯕ ꯉꯝꯖꯗ ꯃꯃꯥꯗ ꯀꯣꯟꯁꯤꯟꯗꯨꯅ ꯃꯄꯤꯁꯨ ꯇꯞ ꯇꯞ ꯇꯥꯅ, "ꯃꯃꯥ, ꯅꯪ ꯆꯠꯈꯤꯕ ꯌꯥꯔꯣꯏ꯫ ꯑꯩ ꯀꯩꯁꯨ ꯄꯥꯝꯗꯦ" ꯍꯥꯏꯕꯒꯨꯝ ꯇꯧꯔꯤ꯫ ꯇꯥꯟꯖꯥ ꯑꯗꯨꯗ ꯃꯅꯥꯛ ꯅꯛꯄ ꯑꯗꯥꯋꯥꯏꯗ ꯂꯩꯔꯝꯕ ꯃꯤꯁꯤꯡꯁꯨ ꯂꯣꯏꯅ ꯆꯦꯟꯁꯤꯟꯅꯔꯛꯇꯨꯅ ꯃꯤꯅ ꯄꯨꯝꯅꯤꯟ ꯅꯤꯟꯈ꯭ꯔꯦ꯫ ꯌꯩꯁꯤꯟꯗꯨꯅ ꯂꯩꯔꯨꯔꯕ ꯒꯥꯔꯤ ꯑꯗꯨꯗ ꯇꯣꯡꯂꯛꯂꯤꯕ ꯅꯨꯄꯥ ꯑꯅꯤꯗꯨꯁꯨ ꯃꯤꯑꯣꯏ ꯈꯔ ꯆꯪꯁꯤꯟꯗꯨꯅ ꯒ꯭ꯌꯥꯟ ꯂꯥꯛꯅꯕ ꯍꯣꯠꯅꯔꯤ꯫ ꯁꯣꯝꯗꯅ ꯅꯨꯄꯤ ꯑꯗꯣ ꯃꯆꯥꯕꯨ ꯆꯦꯠꯅ ꯀꯣꯟꯁꯤꯜꯂꯝꯕ ꯃꯈꯨꯠ ꯑꯗꯨ ꯄꯗ꯭ꯔꯥꯛ ꯇꯥꯈ꯭ꯔꯦ꯫ ꯏꯔꯦꯟ ꯑꯉꯥꯡ ꯑꯣꯏꯖꯔꯕꯁꯨ ꯃꯃꯥꯗꯣ ꯀꯩꯅꯣ ꯑꯃ ꯇꯧꯈ꯭ꯔꯦ ꯍꯥꯏꯕꯗꯤ ꯈꯪꯂꯦ꯫ ꯃꯃꯥꯒꯤ ꯃꯊꯥꯗꯒꯤ ꯇꯞꯅ ꯂꯩꯊꯣꯔꯛꯇꯨꯅ ꯃꯃꯥꯒꯤ ꯃꯥꯏꯊꯣꯡꯗ ꯌꯦꯡꯂꯒ ꯅꯨꯡꯁꯤꯅ ꯀꯧꯔꯛꯏ, "ꯃꯃꯥ!" ꯑꯗꯨꯕꯨ ꯅꯨꯄꯤ ꯑꯗꯨꯗꯤ ꯈꯨꯝꯂꯛꯈꯤꯗ꯭ꯔꯦ꯫ ꯏꯔꯦꯟ ꯑꯃꯨꯛꯀꯁꯨ ꯀꯧꯏ, "ꯃꯃꯥ!" ꯇꯥꯟꯖꯥ ꯑꯗꯨꯗ ꯉꯁꯥꯏ ꯃꯈꯩ ꯒ꯭ꯌꯥꯟ ꯂꯥꯛꯅꯕ ꯍꯣꯠꯅꯈꯤꯕ ꯒꯥꯔꯤꯗꯨꯗ ꯇꯣꯡꯂꯛꯂꯤꯕ ꯃꯣꯏ ꯑꯅꯤꯗꯨꯒꯤ ꯃꯅꯨꯡꯗ ꯑꯃꯗꯤ ꯈꯔ ꯊꯤꯅ ꯁꯣꯛꯄꯗꯒꯤ ꯃꯌꯥꯝ ꯆꯪꯗꯨꯅ ꯍꯣꯁꯄꯤꯇꯥꯜꯗ ꯄꯨꯈ꯭ꯔꯦ ꯑꯃꯗꯤ ꯀꯩꯁꯨ ꯊꯣꯏꯗꯣꯛꯄ ꯇꯧꯍꯧꯗ꯭ꯔꯦ꯫ ꯒ꯭ꯌꯥꯟ ꯂꯥꯛꯂꯕ ꯅꯨꯄꯥ ꯑꯗꯨꯗꯤ ꯉꯁꯥꯏ ꯃꯥꯒꯤ ꯒꯥꯔꯤꯅ ꯊꯣꯝꯈꯤꯕꯤ ꯅꯨꯄꯤ ꯑꯗꯣ ꯍꯥꯏꯔꯞ ꯂꯩꯔꯒ ꯌꯦꯡꯂꯛꯏ꯫ ꯏꯔꯦꯟꯁꯨ ꯃꯃꯥꯒꯤ ꯑꯁꯤꯕ ꯍꯛꯆꯥꯡꯗꯨ ꯄꯤꯛꯈ꯭ꯔꯕ ꯃꯥꯒꯤ ꯃꯈꯨꯠ ꯃꯆꯥ ꯑꯅꯤꯗꯨꯅ ꯅꯣꯝꯂ ꯅꯣꯝꯂꯒ ꯀꯧꯗꯨꯅ ꯀꯞꯂꯤ, "ꯃꯃꯥ, ꯅꯪꯗꯤ ꯌꯥꯝ ꯐꯠꯇꯦ꯫ ꯑꯩ ꯀꯅꯥꯒ ꯂꯩꯍꯧꯗꯣꯏꯅꯣ? ꯃꯃꯥ, ꯑꯩꯁꯨ ꯅꯪꯒꯤ ꯅꯇꯨꯡ ꯏꯜꯂꯛꯀꯦ꯫ ꯃꯃꯥ, ꯃꯃꯥ, ꯑꯩ ꯏꯇꯣꯝꯇ ꯂꯩꯕ ꯀꯤꯌꯦ꯫ ꯑꯩ ꯏꯇꯣꯝꯇ ꯂꯩꯕ ꯀꯤꯌꯦ꯫" ꯑꯗꯨꯝꯅ ꯏꯔꯦꯟꯗꯣ ꯌꯥꯝ ꯊꯃꯣꯏ ꯁꯣꯛꯅ ꯀꯞꯂꯤꯉꯩ ꯇꯥꯟꯖꯥ ꯑꯗꯨꯗ ꯅꯨꯄꯥ ꯑꯗꯨ ꯇꯞꯅ ꯆꯪꯁꯤꯜꯂꯛꯇꯨꯅ ꯑꯉꯥꯡ ꯑꯗꯨꯒꯤ ꯃꯀꯣꯛꯇ ꯅꯨꯡꯁꯤꯅ ꯅꯥꯟꯊꯕꯤꯔꯛꯏ꯫ ꯏꯔꯦꯟꯁꯨ ꯃꯃꯥꯏꯗꯣ ꯁꯠ ꯅꯣꯟꯈꯠꯇꯨꯅ ꯌꯦꯡꯂꯛꯏ꯫ ꯅꯨꯄꯥ ꯑꯗꯨꯗ ꯌꯦꯡꯂꯒ, "ꯀꯀꯥ, ꯑꯩꯈꯣꯏ ꯃꯃꯥꯁꯦ ꯑꯃꯨꯛꯇ ꯀꯧꯕꯤꯌꯨꯕ꯫ ꯑꯩꯅ ꯀꯧꯕ ꯈꯨꯝꯗ꯭ꯔꯦ꯫ ꯃꯃꯥꯁꯦ ꯉꯁꯥꯏꯁꯨ ꯕꯕꯥꯅ ꯌꯥꯝ ꯐꯨꯕꯤꯈꯤꯕꯅꯤ꯫ ꯉꯔꯥꯡꯁꯨ ꯆꯥꯛ ꯆꯥꯗꯦ꯫ ꯀꯀꯥ, ꯁꯦ, ꯑꯩꯈꯣꯏ ꯃꯃꯥꯁꯦ ꯑꯃꯨꯛꯇ ꯀꯧꯕꯤꯌꯣ꯫" ꯑꯗꯨ ꯍꯥꯏꯔꯒ ꯅꯨꯄꯥꯗꯨꯒꯤ ꯃꯈꯨꯠꯇꯨꯗ ꯄꯥꯏꯔꯒ ꯍꯥꯏꯔꯞ ꯅꯣꯝꯂꯛꯏ꯫ ꯑꯗꯨꯋꯥꯏꯗ ꯂꯩꯔꯤꯕ ꯃꯤꯌꯥꯝꯁꯤꯡꯗꯣ ꯄꯤꯛꯂꯤꯕꯤ ꯏꯔꯦꯟꯒꯤ ꯃꯇꯧ ꯌꯦꯡꯕ ꯉꯝꯗ꯭ꯔꯦ꯫ ꯅꯨꯄꯥ ꯑꯗꯨꯁꯨ ꯏꯔꯦꯟꯕꯨ ꯅꯨꯡꯁꯤꯅ ꯀꯣꯟꯁꯤꯜꯂꯒ, "ꯅꯪꯒꯤ ꯃꯃꯥꯁꯦ ꯀꯀꯥꯒꯤ ꯒꯥꯔꯤꯅ ꯁꯣꯏꯕꯗꯒꯤ꯫" ꯑꯗꯨ ꯍꯥꯏꯔꯒ ꯋꯥꯗꯣ ꯃꯈꯥ ꯇꯥꯕ ꯉꯝꯗ꯭ꯔꯦ꯫ "ꯀꯀꯥ, ꯑꯩꯗꯤ ꯃꯃꯥ ꯂꯩꯇ꯭ꯔꯗꯤ ꯀꯅꯥꯒ ꯂꯩꯒꯅꯤ? ꯑꯩꯈꯣꯏ ꯃꯃꯥꯁꯦ ꯌꯥꯝ ꯅꯨꯡꯁꯤꯌꯦ꯫ ꯃꯃꯥꯒꯤ ꯃꯇꯨꯡ ꯏꯟꯗꯨꯅ ꯁꯥꯟꯅꯈꯤꯕꯗꯣ ꯁꯥꯟꯅꯕ ꯐꯪꯂꯔꯣꯏꯌꯦ꯫" ꯅꯨꯄꯥ ꯑꯗꯨꯁꯨ ꯈꯥꯝꯕ ꯌꯥꯗ ꯃꯤꯠꯂꯨꯗꯒꯤ ꯄꯤꯁꯤꯡꯗꯨ ꯁꯤꯟꯊꯔꯒ, "ꯅꯪꯒꯤꯗꯤ ꯀꯀꯥ ꯂꯩꯔꯤꯁꯤꯗꯤ꯫" ꯏꯔꯦꯟ ꯑꯃꯨꯛ ꯍꯟꯅ ꯈꯨꯝꯂꯛꯂꯔꯣꯏꯗꯕꯤ ꯃꯃꯥ ꯑꯗꯨꯕꯨ ꯍꯟꯖꯤꯟ ꯍꯟꯖꯤꯟ ꯀꯧꯔꯒ ꯀꯞꯄ ꯅꯠꯇꯅ ꯎꯄꯥꯏ ꯂꯩꯇꯦ꯫ "ꯃꯃꯥ, ꯅꯪꯒꯤ ꯈꯣꯝꯂꯥꯡꯒꯤ ꯃꯅꯪ ꯀꯣꯛꯇ꯭ꯔꯤꯕꯤ, ꯅꯪꯉꯣꯟꯗ ꯅꯥꯎꯊꯤ ꯁꯥꯔꯒ ꯄꯦꯟꯖꯕꯤ ꯅꯆꯥꯅꯦ꯫ ꯆꯔꯥ ꯃꯁꯤꯡ ꯈꯪꯗ ꯍꯦꯜꯂꯕꯁꯨ ꯏꯃꯥꯒꯤ ꯅꯥꯎꯁꯨꯝ ꯏꯁꯩꯗ ꯆꯔꯥ ꯍꯦꯟꯕꯒꯤ ꯑꯋꯥꯕ ꯂꯩꯇ ꯅꯇꯝꯄꯥꯛꯇ ꯆꯥꯎꯔꯛꯈꯤꯕꯤ ꯅꯆꯥ ꯑꯩꯕꯨ ꯊꯥꯗꯣꯛꯇꯨꯅ ꯅꯪ ꯀꯥꯏꯗ ꯆꯠꯂꯤꯅꯣ? ꯑꯩ ꯏꯇꯣꯝꯇ ꯂꯩꯍꯧꯕ ꯉꯝꯂꯣꯏꯌꯦ ꯃꯃꯥ꯫ ꯃꯃꯥ, ꯅꯪ ꯆꯠꯈꯤꯅꯣ꯫ ꯅꯪꯕꯨ ꯑꯩ ꯅꯨꯡꯁꯤ ꯍꯥꯏꯗꯥꯏꯅꯦ? ꯑꯩꯒꯤꯗꯃꯛꯇ ꯍꯤꯡꯂꯤꯕꯅꯤꯁꯨ ꯍꯥꯏꯈꯤꯗꯥꯏꯅꯦ? ꯑꯗꯨꯒ ꯀꯩꯒꯤ ꯏꯇꯣꯝꯇ ꯊꯝꯕꯤꯔꯝꯂꯤꯅꯣ?" ꯑꯁꯨꯝꯅ ꯄꯨꯂꯤꯁꯇ ꯄꯥꯎ ꯄꯤꯗꯨꯅ ꯑꯁꯤꯕ ꯍꯛꯆꯥꯡ ꯑꯗꯨ ꯂꯧꯈꯠꯈ꯭ꯔꯦ꯫ ꯅꯨꯄꯥ ꯑꯗꯨꯅ ꯏꯔꯦꯟꯕꯨ ꯃꯌꯨꯝꯗ ꯄꯨꯗꯨꯅ ꯂꯥꯛꯏ꯫ ꯅꯨꯄꯥ ꯑꯗꯨ ꯑꯇꯩ ꯀꯅꯥꯁꯨ ꯅꯠꯇꯦ, ꯂꯝꯗꯝ ꯑꯁꯤꯗ ꯄꯩꯁꯥ ꯈ꯭ꯋꯥꯏꯗꯒꯤ ꯄꯥꯏꯕꯗ ꯑꯗꯨꯛꯀꯤ ꯃꯇꯤꯛ ꯃꯤꯅ ꯊꯣꯏꯗꯣꯛꯅ ꯁꯛꯈꯪꯅꯔꯕ ꯇꯣꯉꯥꯟ ꯇꯣꯉꯥꯟꯕ ꯁꯣꯔꯨꯝ ꯀꯌꯥꯒꯤ ꯄ꯭ꯔꯣꯄꯥꯏꯇꯔ ꯋꯥꯡꯂꯦꯟꯅꯤ꯫ ꯃꯍꯥꯛ ꯃꯌꯨꯝ ꯄꯥꯜꯂꯦ, ꯃꯆꯥꯅꯨꯄꯥ ꯉꯥꯛꯇ ꯑꯅꯤꯅꯤ꯫ ꯋꯥꯡꯂꯦꯟ ꯃꯌꯨꯝ ꯌꯧꯔꯛꯂꯕꯗ ꯃꯥꯒꯤ ꯅꯨꯄꯤꯕꯨ ꯇꯥꯅꯕ ꯀꯧꯔꯛꯏ꯫ "ꯐꯖꯕꯤ! ꯐꯖꯕꯤ! ꯅꯪꯕꯨ ꯇꯥꯕ꯭ꯔꯣ?" ꯐꯖꯕꯤꯁꯨ ꯇꯥꯔꯗꯨꯅ ꯃꯆꯥ ꯑꯅꯤꯒ ꯂꯣꯏꯅꯅ ꯊꯣꯔꯛꯏ꯫ "ꯍꯣ, ꯇꯥꯔꯦ, ꯇꯥꯔꯦ꯫" ꯋꯥꯡꯂꯦꯟꯅ ꯏꯔꯦꯟꯕꯨ ꯄꯝꯂꯒ ꯍꯥꯏꯔꯛꯏ, ꯁꯦ, ꯉꯁꯤꯗꯒꯤꯗꯤ ꯅꯪ ꯁꯤꯗ ꯂꯩꯔꯁꯤꯀꯣ꯫ ꯑꯗꯨꯒꯅꯦ, ꯑꯩꯉꯣꯟꯗ ꯀꯀꯥ ꯀꯧꯒꯅꯨ, ꯕꯕꯥ ꯍꯥꯏꯅ ꯀꯧꯀꯣ꯫" ꯐꯖꯕꯤꯅ ꯊꯣꯔꯛꯄ ꯃꯇꯝꯗ ꯋꯥꯡꯂꯦꯟꯅ ꯑꯉꯥꯡ ꯑꯃ ꯄꯝꯂꯒ ꯂꯩꯔꯝꯕꯗꯨ ꯎꯕꯗ ꯃꯃꯥ ꯃꯆꯥ ꯑꯍꯨꯝꯗꯣ ꯍꯥꯏꯐꯦꯠ ꯌꯦꯡꯅꯩ꯫ ꯋꯥꯡꯂꯦꯟꯅ ꯃꯆꯥꯅꯨꯄꯥ ꯑꯅꯤꯗꯨꯗ ꯌꯦꯡꯂꯒ, "ꯌꯥꯏꯈꯣꯝꯕ, ꯄꯤꯕ, ꯌꯦꯡꯉꯨ, ꯉꯁꯤꯗꯒꯤꯗꯤ ꯅꯈꯣꯏ ꯑꯅꯤꯒꯤ ꯅꯆꯟꯅꯨꯄꯤ ꯑꯃ ꯄꯨꯔꯛꯑꯕꯅꯤ꯫" "ꯑꯁ, ꯀꯩꯅꯣꯗ ꯃꯣꯏ ꯕꯕꯥ? ꯀꯗꯥꯏꯗꯒꯤ ꯑꯉꯥꯡꯅꯣ ꯑꯗꯨꯕꯣ?" "ꯑꯩ ꯋꯥꯔꯤꯗꯣ ꯀꯣꯟꯅ ꯇꯞꯅ ꯂꯤꯔꯒꯦ꯫ ꯑꯉꯥꯡꯁꯦ ꯐꯖꯅ ꯂꯩꯃꯤꯟꯅꯔꯝꯃꯨ꯫ ꯑꯩ ꯄꯨꯂꯤꯁ ꯁ꯭ꯇꯦꯁꯟ ꯐꯥꯎꯕ ꯆꯠꯂꯨꯈꯤꯒꯦ꯫" "ꯀꯩꯅꯣ, ꯑꯁꯨꯛ ꯊꯦꯡꯂꯀꯥꯟꯁꯤꯗ ꯑꯉꯥꯡꯁꯤꯅ ꯀꯅꯥꯅꯣ? ꯀꯩꯗꯧꯔꯒꯦ ꯇꯧꯔꯤꯁꯤꯕꯣ?" ꯋꯥꯡꯂꯦꯟ ꯏꯔꯦꯟꯕꯨ ꯄꯝꯂꯒ ꯏꯃꯨꯡꯗ ꯆꯪꯈ꯭ꯔꯦ꯫ ꯃꯈꯣꯏꯁꯨ ꯂꯣꯏꯅ ꯃꯇꯨꯡ ꯏꯜꯂꯛꯏ꯫ "ꯆꯠꯂꯣ, ꯅꯪ ꯏꯁꯤꯡ ꯈꯔ ꯁꯥꯍꯜꯂꯣ, ꯑꯗꯨꯒ ꯑꯉꯥꯡꯁꯦ ꯃꯈꯣꯡ ꯃꯈꯨꯠ ꯍꯥꯝꯗꯣꯛꯄꯤꯌꯨ꯫" "ꯑꯁ, ꯑꯩ ꯉꯝꯃꯣꯏꯗ꯫ ꯀꯅꯥꯅꯣ ꯀꯔꯤꯅꯣꯁꯨ ꯃꯊꯣꯡ ꯃꯔꯝ ꯈꯪꯗꯅ꯫" ꯄꯤꯕꯥꯅ ꯃꯔꯛ ꯊꯠꯂꯒ, "ꯕꯕꯥ, ꯅꯪꯕꯨ ꯉꯥꯎꯔꯕꯣ? ꯑꯁꯨꯛ ꯌꯥꯝꯅ ꯃꯣꯠꯈ꯭ꯔꯕ ꯑꯉꯥꯡꯗꯣ ꯄꯝꯃꯤꯗꯣ?" ꯌꯥꯏꯈꯣꯝꯕꯅ, "ꯅꯥꯎ, ꯑꯗꯨꯃꯥꯏꯅ ꯍꯥꯏꯒꯅꯨ꯫" ꯏꯔꯦꯟꯗꯣ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩꯔꯤ꯫ ꯋꯥꯡꯂꯦꯟꯅ ꯏꯔꯦꯟꯗ, "ꯏꯆꯥꯇꯣꯝꯕꯤ, ꯅꯪ ꯁꯤꯗ ꯐꯝꯂꯝꯃꯨꯀꯣ, ꯕꯕꯥ ꯅꯪꯒꯤ ꯏꯁꯤꯡ ꯑꯁꯥꯕ ꯂꯧꯔꯨꯈꯤꯒꯦ꯫" ꯑꯗꯨ ꯍꯥꯏꯔꯝꯂꯒ ꯋꯥꯡꯂꯦꯟꯗꯨ ꯆꯪꯈ꯭ꯔꯦ꯫ ꯐꯖꯕꯤꯁꯨ ꯍꯥꯏꯔꯞ ꯄꯥꯏꯔꯝꯂꯒ ꯆꯪꯈ꯭ꯔꯦ꯫ ꯄꯤꯕꯥꯁꯨ ꯃꯃꯥꯒꯤ ꯃꯇꯨꯡ ꯏꯟꯅꯈ꯭ꯔꯦ꯫ ꯌꯥꯏꯈꯣꯝꯕꯗꯤ ꯑꯗꯨꯝ ꯂꯩꯍꯧꯔꯤ꯫ ꯋꯥꯡꯂꯦꯟꯗꯨ ꯏꯁꯤꯡ ꯄꯨꯔꯛꯂꯒ ꯏꯔꯦꯟꯕꯨ ꯃꯈꯣꯡ ꯃꯈꯨꯠ ꯅꯤꯡꯊꯤꯖꯅ ꯍꯥꯝꯕꯤꯔꯦ꯫ ꯑꯗꯨꯒ ꯅꯍꯥꯟꯋꯥꯏ ꯃꯆꯥꯅꯨꯄꯥ ꯑꯅꯤꯅ ꯄꯤꯛꯂꯤꯉꯩꯗ ꯁꯦꯠꯂꯝꯕ ꯐꯤꯔꯣꯜꯁꯤꯡ ꯑꯗꯨꯗꯒꯤ ꯑꯃ ꯎꯄꯨꯗꯒꯤ ꯂꯧꯊꯣꯛꯂꯒ ꯏꯔꯦꯟꯗ ꯍꯥꯏꯔꯛꯏ, "ꯁꯦ, ꯅꯪ ꯗꯗꯥ ꯍꯣꯏꯅ ꯉꯍꯥꯟꯋꯥꯏ ꯁꯦꯠꯂꯝꯕꯒꯤꯅꯤ꯫ ꯏꯆꯥꯇꯣꯝꯕꯤ, ꯉꯁꯤꯒꯤꯗꯤ ꯁꯤꯁꯤ ꯁꯦꯠꯆꯤꯜꯂꯁꯤꯀꯣ꯫ ꯍꯌꯦꯡ ꯅꯣꯡꯉꯥꯜꯂꯒ ꯏꯆꯥꯒꯤ ꯐꯤꯔꯣꯜ ꯃꯌꯥꯝ ꯂꯩꯒꯦꯀꯣ ꯕꯕꯥꯅ꯫ ꯁꯦ, ꯁꯦ, ꯅꯐꯤꯁꯤ ꯍꯣꯡꯖꯔꯣ꯫" ꯑꯁꯨꯝꯅ ꯉꯥꯏꯍꯥꯛꯀꯤ ꯃꯇꯨꯡ ꯃꯆꯥ ꯌꯥꯏꯈꯣꯝꯕꯗ ꯋꯥꯔꯤꯗꯨ ꯁꯝꯇꯛꯅ ꯂꯤꯔꯝꯂꯒ ꯋꯥꯡꯂꯦꯟ ꯆꯠꯈ꯭ꯔꯦ ꯄꯨꯂꯤꯁ ꯁ꯭ꯇꯦꯁꯟꯗ꯫ ꯏꯔꯦꯟꯁꯨ ꯑꯉꯥꯡꯒ ꯑꯣꯏꯕꯅꯤꯅ ꯃꯁꯥꯗꯣ ꯀꯞꯄꯨꯕꯒ ꯀꯩꯒ ꯋꯥꯔꯗꯨꯅ ꯏꯁꯤ ꯁꯤꯅ ꯇꯨꯝꯈ꯭ꯔꯦ꯫ ꯑꯗꯨꯕꯨ ꯌꯥꯏꯈꯣꯝꯕꯗꯤ ꯇꯨꯝꯕ ꯌꯥꯗ꯭ꯔꯦ ꯏꯔꯦꯟꯒꯤ ꯈꯟꯕꯗ꯫ ꯃꯥꯁꯨ ꯆꯍꯤ ꯄꯛꯌꯥꯝ ꯌꯥꯝꯂꯨꯕꯗꯤ ꯅꯠꯇꯦ, ꯆꯍꯤ 12ꯃꯨꯛꯇ ꯉꯥꯏꯔꯤꯕꯅꯤ꯫ ꯃꯤꯑꯣꯏꯕꯅ ꯃꯤꯑꯣꯏꯕ ꯑꯃꯗ ꯃꯤꯅꯨꯡꯁꯤ ꯄꯣꯛꯄꯗ ꯊꯣꯏꯗꯣꯛꯅ ꯆꯍꯤ ꯃꯇꯥꯡ ꯍꯥꯏꯕ ꯑꯃꯃꯨꯛ ꯂꯩꯇꯦ ꯍꯥꯏꯗꯨꯅꯤ꯫ ꯑꯁꯨꯝꯅ ꯅꯣꯡꯁꯨ ꯉꯥꯟꯈ꯭ꯔꯦ꯫ ꯅꯣꯡꯉꯥꯜꯂꯕꯗ ꯏꯔꯦꯟꯗꯣ ꯃꯃꯥꯕꯨ ꯅꯤꯡꯁꯤꯡꯂꯛꯇꯨꯅ ꯌꯥꯏꯈꯣꯝꯕꯒꯤ ꯃꯅꯥꯛꯇ ꯆꯪꯁꯤꯜꯂꯒ ꯇꯞꯅ ꯀꯧꯔꯛꯏ, "ꯗꯗꯥ꯫" "ꯍꯥꯎ, ꯀꯩ ꯍꯥꯏꯅꯤꯡꯒꯦ ꯅꯪꯕꯣ?" ꯏꯔꯦꯟꯗꯣ ꯃꯄꯤ ꯏꯔꯥ ꯆꯦꯜꯂꯒ ꯃꯥꯏꯊꯣꯡꯗꯣ ꯂꯨꯞꯊꯔꯒ, "ꯗꯗꯥ, ꯑꯩ ꯃꯃꯥꯒꯤ ꯃꯅꯥꯛꯇ ꯆꯠꯅꯤꯡꯉꯦ꯫ ꯑꯩ ꯃꯃꯥ ꯎꯗꯕꯁꯦ ꯌꯥꯝ ꯅꯨꯡꯉꯥꯏꯇꯦ꯫" ꯌꯥꯏꯈꯣꯝꯕꯗꯤ ꯌꯥꯝ ꯅꯨꯡꯉꯥꯏꯇ꯭ꯔꯦ꯫ "ꯗꯗꯥ ꯋꯥ ꯍꯥꯏꯒꯦꯁꯦ, ꯀꯞꯀꯅꯨ꯫ ꯑꯩꯈꯣꯏ ꯕꯕꯥꯗꯣ ꯂꯥꯛꯑꯒ ꯑꯩꯈꯣꯏ ꯄꯨꯟꯅ ꯆꯠꯂꯒ ꯂꯣꯏꯔꯦꯗꯅ꯫" ꯏꯔꯦꯟꯗꯣ ꯋꯥ ꯃꯈꯥ ꯇꯥꯔꯨꯗ꯭ꯔꯦ꯫ ꯌꯥꯏꯈꯣꯝꯕꯒꯤ ꯃꯅꯥꯛꯇꯒꯤ ꯇꯞꯅ ꯑꯃꯨꯛ ꯊꯣꯔꯛꯏ, ꯑꯗꯨꯒ ꯃꯆꯤ ꯑꯃꯗ ꯎꯪꯗꯨꯅ ꯐꯝꯂꯤ꯫ ꯋꯥꯈꯟꯗꯅ ꯀꯧꯖꯩ ꯃꯃꯥꯕꯨ, "ꯃꯃꯥ, ꯃꯃꯥ, ꯂꯩꯇꯦ꯫ ꯅꯆꯥꯒꯤꯗꯤ ꯏꯃꯥꯗꯒꯤ ꯍꯦꯟꯕ ꯀꯅꯥꯁꯨ꯫ ꯏꯃꯥꯅ ꯑꯩꯕꯨ ꯄꯣꯛꯄꯤꯕꯅꯤ, ꯏꯃꯥꯅ ꯑꯩꯕꯨ ꯁꯦꯝꯕꯤꯕꯅꯤ꯫ ꯉꯁꯤꯗꯤ ꯅꯆꯥ ꯑꯩꯁꯦ ꯏꯃꯥꯒꯤ ꯀꯥꯏꯅ ꯃꯩꯆꯥꯛꯅ ꯈꯥꯡꯐꯝ ꯈꯪꯗ꯭ꯔꯦ꯫ ꯀꯗꯥꯏꯗ ꯆꯠꯂꯒ ꯏꯃꯥ ꯅꯪꯕꯨ ꯎꯕ ꯐꯪꯒꯅꯤ?" ꯑꯁꯣꯝꯗꯅ ꯀꯝꯗꯧꯔꯤ? ꯋꯥꯡꯂꯦꯟ ꯉꯔꯥꯡ ꯄꯨꯂꯤꯁ ꯁ꯭ꯇꯦꯁꯟꯗ ꯆꯠꯈꯤꯕꯗꯨ ꯍꯜꯂꯛꯇ꯭ꯔꯤ꯫ ꯐꯖꯕꯤꯗꯣ ꯍꯥꯏꯐꯝ ꯇꯧꯐꯝ ꯈꯪꯗ ꯃꯊꯟꯇ ꯄꯪꯁꯥꯎꯗ ꯁꯥꯎꯏ꯫ "ꯌꯥꯏ! ꯅꯪꯕꯨ ꯇꯥꯕ꯭ꯔꯣ? ꯀꯥꯏꯗ ꯂꯩꯒꯦ?" "ꯏꯃꯥ, ꯑꯩꯒꯤ ꯀꯥꯗ ꯂꯩꯌꯦ꯫" ꯐꯖꯕꯤ ꯃꯆꯥꯅꯨꯄꯥꯒꯤ ꯃꯅꯥꯛꯇ ꯆꯪꯂꯛꯏ, ꯑꯗꯨꯒ, "ꯀꯔꯤꯅꯣꯕ ꯅꯈꯣꯏ ꯅꯄꯥꯅ ꯈꯜꯂꯤꯁꯤꯕꯨ? ꯀꯗꯥꯏꯗꯒꯤꯅꯣ ꯀꯔꯤꯅꯣꯁꯨ ꯃꯊꯣꯡ ꯃꯔꯝ ꯈꯪꯗꯕ ꯑꯉꯥꯡ ꯑꯃ ꯄꯨꯔꯛꯑꯒ꯫ ꯑꯁ, ꯑꯩꯗꯤꯅꯦ ꯁꯨꯝ ꯁꯥꯎꯅꯤꯡꯉꯤꯗ꯫" "ꯃꯃꯥ, ꯍꯣꯔꯦꯟ ꯕꯕꯥ ꯍꯜꯂꯛꯑꯒ ꯋꯥꯔꯤꯗꯣ ꯐꯖꯅ ꯁꯥꯟꯅꯔꯣ꯫" ꯇꯥꯟꯖꯥꯗꯨꯗ ꯏꯔꯦꯟꯗꯣ ꯆꯪꯂꯛꯏ꯫ "ꯑꯦ, ꯃꯆꯟ, ꯂꯥꯛꯑꯣ ꯁꯤꯗ, ꯗꯗꯥꯒ ꯂꯩꯁꯦ꯫" ꯏꯔꯦꯟ ꯐꯖꯕꯤꯗ ꯈꯤꯔꯨꯞ ꯈꯤꯔꯨꯞ ꯌꯦꯡꯂꯒ, "ꯗꯗꯥ, ꯑꯩ ꯏꯁꯤꯡ ꯈꯤꯇ ꯊꯛꯀꯦꯕ꯫" ꯐꯖꯕꯤꯅ ꯁꯠ ꯑꯣꯛꯂꯒ, "ꯍꯥꯏ, ꯅꯪ ꯁꯤꯗ ꯂꯥꯎ꯫" ꯏꯔꯦꯟꯗꯣ ꯌꯥꯝ ꯀꯨꯏꯅ ꯆꯪꯁꯤꯜꯂꯒ ꯂꯦꯞꯂꯔꯦ꯫ "ꯅꯃꯤꯡ ꯀꯩ ꯀꯧꯏ?" "ꯏꯔꯦꯟ ꯀꯧꯏ꯫" "ꯅꯪ ꯀꯥꯏꯗꯒꯤꯅꯣ?" ꯏꯔꯦꯟ ꯄꯤꯛꯂꯤꯕꯅꯤꯅ ꯃꯁꯥꯒꯤ ꯂꯩꯐꯝ ꯐꯥꯎꯕ ꯅꯤꯡꯊꯤꯅ ꯈꯪꯖꯗꯦ꯫ ꯑꯗꯨꯅ ꯃꯥꯁꯤ ꯀꯗꯥꯏꯗꯒꯤꯅꯣ ꯍꯥꯏꯕ ꯈꯪꯗꯦ ꯍꯥꯏꯗꯨꯅ ꯃꯉꯛꯇꯣ ꯁꯠ ꯁꯠ ꯍꯥꯏꯔꯛꯏ꯫ "ꯑꯣ, ꯅꯪꯗꯤ ꯂꯩꯐꯝ ꯆꯥꯐꯝꯒ ꯂꯩꯇꯕ ꯂꯝꯖꯥ ꯁꯔꯥ ꯃꯆꯥ ꯑꯣꯏꯔꯦ꯫ ꯃꯃꯥ, ꯏꯔꯦꯟꯗꯨ ꯃꯤꯠꯂꯨꯗꯒꯤ ꯄꯤꯔꯥꯡ ꯐꯥꯖꯤꯟꯕ ꯉꯝꯖꯗ ꯍꯤꯛꯅ ꯍꯤꯛꯅ ꯀꯞꯂꯛꯏ꯫ "ꯅꯪꯕꯨ ꯅꯃꯥ ꯅꯄꯥ ꯑꯃꯠꯇ ꯂꯩꯇ꯭ꯔꯣ ꯍꯥ? ꯂꯩꯇ꯭ꯔꯣꯕ?" ꯏꯔꯦꯟ ꯀꯞꯂꯒ ꯃꯃꯥꯕꯨ ꯀꯧꯔꯛꯏ꯫ "ꯃꯃꯥ, ꯑꯩ ꯂꯧꯔꯨ ꯂꯥꯛꯑꯣ꯫ ꯑꯩ ꯌꯥꯝ ꯀꯤꯌꯦ꯫" ꯌꯥꯏꯈꯣꯝꯕꯗꯣ ꯁꯠ ꯆꯪꯁꯤꯜꯂꯒ ꯏꯔꯦꯟꯕꯨ ꯇꯞꯅ ꯀꯣꯟꯁꯤꯜꯂꯒ ꯃꯃꯥꯕꯨ ꯆꯩꯔꯛꯏ꯫ "ꯃꯃꯥ, ꯅꯪꯁꯤ ꯃꯤꯅꯨꯡꯁꯤ ꯍꯥꯏꯕꯗꯨꯕꯨ ꯃꯆꯦꯠ ꯑꯃꯠꯇ ꯄꯣꯛꯇ꯭ꯔꯕꯣ? ꯃꯥꯒꯤ ꯃꯃꯥꯗꯣ ꯑꯩꯈꯣꯏ ꯕꯕꯥꯒꯤ ꯒꯥꯔꯤꯅ ꯁꯣꯏꯕꯗꯒꯤ ꯊꯣꯝꯗꯨꯅ ꯍꯥꯠꯈ꯭ꯔꯦ꯫ ꯑꯉꯥꯡꯁꯤꯁꯨ ꯕꯕꯥꯗ ꯍꯥꯠꯇꯣꯛꯍꯟꯈ꯭ꯔꯁꯤꯔꯣ?" ꯐꯖꯕꯤ ꯁꯠ ꯆꯪꯁꯤꯜꯂꯛꯇꯨꯅ ꯌꯥꯏꯈꯣꯝꯕꯒꯤ ꯃꯃꯥꯏꯗ ꯈꯨꯄꯥꯛꯅ ꯊꯥꯈꯤꯕ ꯈꯪꯍꯧꯗꯦ꯫ ꯌꯥꯏꯈꯣꯝꯕꯁꯨ ꯃꯈꯨꯠꯇꯨꯅ ꯍꯥꯏꯐꯦꯠ ꯃꯥꯒꯤ ꯃꯃꯥꯏꯗꯨꯗ ꯅꯥꯜꯂꯒ, "ꯃꯃꯥ, ꯈꯨꯝꯈꯨꯗꯅ ꯅꯆꯤꯟꯗꯣ꯫ ꯃꯃꯥ, ꯑꯩꯗꯤ ꯃꯆꯟꯕꯨ ꯌꯥꯝ ꯅꯨꯡꯁꯤ꯫" ꯏꯔꯦꯟꯗꯨ ꯌꯥꯏꯈꯣꯝꯕꯗ ꯌꯦꯡꯂꯒ, "ꯗꯗꯥ, ꯑꯁꯦꯡꯕꯅꯤ ꯃꯆꯟ, ꯗꯗꯥꯅ ꯅꯪꯕꯨ ꯌꯥꯝ ꯅꯨꯡꯁꯤ꯫" ꯐꯖꯕꯤꯗꯨ ꯑꯃꯨꯛꯁꯨ ꯅꯨꯡꯉꯥꯏꯔꯛꯇ꯭ꯔꯦ, ꯃꯆꯥꯅꯨꯄꯥꯗ ꯈꯨꯄꯥꯛꯅ ꯊꯥꯈꯤꯕꯗꯣ꯫ ꯑꯁꯨꯝꯅ ꯄꯨꯡꯖꯥ ꯈꯔ ꯍꯧꯈꯤꯗꯨꯅ ꯋꯥꯡꯂꯦꯟꯁꯨ ꯂꯥꯛꯂꯦ꯫ ꯏꯔꯦꯟ ꯑꯃꯗꯤ ꯌꯥꯏꯈꯣꯝꯕ ꯑꯅꯤꯗꯨ ꯃꯥꯡꯒꯣꯜꯗ ꯐꯝꯂꯒ ꯂꯩꯔꯝꯃꯤ꯫ "ꯏꯆꯥꯇꯣꯝꯕꯤ, ꯕꯕꯥ ꯂꯥꯛꯑꯦ꯫" ꯏꯔꯦꯟ ꯋꯥꯡꯂꯦꯟꯕꯨ ꯅꯨꯡꯁꯤꯅ ꯌꯦꯡꯂꯛꯏ꯫ "ꯁꯤ ꯀꯩꯅꯣ ꯈꯪꯕ꯭ꯔꯥ?" ꯌꯥꯏꯈꯣꯝꯕꯅ, "ꯕꯕꯥ, ꯑꯗꯨꯕꯨ ꯀꯩꯅꯣ?" "ꯏꯆꯥꯇꯣꯝꯕꯤꯒꯤ ꯃꯐꯤ ꯃꯔꯣꯟ꯫" "ꯑꯦ, ꯑꯁꯦꯡꯕꯒꯤꯔꯣ ꯕꯕꯥ?" "ꯎꯝ, ꯄꯤꯕꯥ ꯅꯕꯥꯅꯤꯒꯤꯁꯨ ꯌꯥꯎꯔꯛꯄꯅꯤ꯫ ꯂꯥꯛꯑꯣ, ꯂꯥꯛꯑꯣ, ꯏꯃꯨꯡꯗ ꯆꯪꯁꯤ꯫" ꯑꯁꯨꯝꯅ ꯅꯨꯃꯤꯗꯥꯡꯒꯤ ꯃꯇꯝꯁꯨ ꯑꯣꯏꯈꯤꯗꯨꯅ ꯃꯍꯩ ꯃꯍꯩ ꯆꯥꯛ ꯇꯣꯛꯂꯕ ꯃꯇꯨꯡ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯋꯥꯡꯂꯦꯟꯁꯨ ꯏꯔꯦꯟꯕꯨ ꯇꯨꯝꯍꯜꯂꯝꯂꯒ ꯃꯥꯁꯨ ꯑꯃꯨꯛ ꯇꯨꯝꯕ ꯆꯪꯂꯛꯏ꯫ "ꯃꯣꯏꯕꯥ, ꯀꯔꯤꯅꯣ ꯇꯧꯕꯤꯔꯤꯁꯤꯕꯣ?" "ꯐꯖꯕꯤ, ꯅꯪ ꯑꯝꯇ ꯁꯥꯎꯒꯠꯂꯛꯀꯅꯨ꯫ ꯋꯥꯔꯤꯁꯦ ꯅꯦꯅꯥ ꯇꯥꯅ ꯁꯥꯟꯅꯁꯤ꯫" "ꯑꯩꯔꯣ ꯃꯣꯏꯕꯥꯔꯣ ꯅꯦꯅꯥ ꯇꯥꯅ ꯋꯥꯔꯤ ꯁꯥꯟꯅꯕ ꯌꯥꯗ꯭ꯔꯤꯁꯤꯕꯣ?" "ꯑꯩꯁꯨ ꯍꯧꯖꯤꯛꯁꯦ ꯃꯊꯥ ꯌꯥꯝꯅ ꯁꯥꯔꯤꯕꯅꯤꯀꯣ꯫ ꯉꯔꯥꯡꯒꯤ ꯅꯨꯄꯤ ꯑꯗꯨꯒꯤ ꯃꯔꯤ ꯃꯇꯥ ꯀꯅꯥꯁꯨ ꯂꯩꯇ꯭ꯔꯕ ꯈꯪꯗꯦ꯫ ꯀꯅꯥꯝꯇ ꯂꯥꯛꯇꯦ, ꯃꯥꯕꯨ ꯈꯪꯉꯦ ꯍꯥꯏꯗꯨꯅ꯫ ꯑꯗꯨꯒꯤꯁꯨ ꯃꯊꯛꯇ ꯀꯔꯤ ꯃꯔꯝꯒꯤꯅꯣ ꯑꯩꯉꯣꯟꯗ ꯒꯥꯔꯤꯗꯣ ꯑꯗꯨ ꯀꯟꯅ ꯊꯣꯝꯖꯤꯜꯂꯛꯏꯕ? ꯃꯗꯣ ꯑꯦꯛꯁꯤꯗꯦꯟꯅꯤ ꯍꯥꯏꯕ ꯌꯥꯔꯣꯏ꯫ ꯑꯇꯝꯅꯅ ꯇꯧꯕꯅꯦ, ꯑꯩꯕꯨ ꯁꯤꯡꯅꯕꯅꯦ꯫" "ꯑꯩꯗꯤ ꯑꯗꯨ ꯑꯗꯥ ꯈꯪꯗꯦ, ꯃꯤꯒꯤ ꯃꯆꯥ ꯌꯣꯛꯄ ꯉꯝꯂꯣꯏ꯫ ꯐꯖꯕꯤ, ꯑꯩꯈꯣꯏ ꯏꯆꯥ ꯅꯤꯉꯣꯜ ꯌꯥꯎꯕꯁꯨ ꯅꯠꯇꯦ꯫ ꯃꯥꯕꯨ ꯏꯆꯥ ꯁꯛꯅ ꯐꯖꯅ ꯅꯥꯔꯣꯛ ꯅꯥꯀꯣꯟꯁꯤ꯫" "ꯑꯩꯗꯤ ꯉꯝꯂꯣꯏ ꯍꯥꯏꯔꯤꯕꯁꯤꯅꯤ꯫ ꯃꯤꯆꯥ ꯌꯣꯛꯄꯗꯤ ꯍꯥꯏꯔꯨꯅꯨ, ꯏꯆꯥ ꯑꯅꯤꯁꯤ ꯐꯥꯎꯕ ꯁꯦꯟꯅꯕ ꯉꯝꯗ꯭ꯔꯦ꯫ ꯅꯣꯏ ꯅꯨꯄꯤꯒꯤ ꯍꯧꯅꯕꯤ ꯆꯕꯦꯠ ꯆꯕꯦꯠ ꯉꯥꯡꯕꯗꯣ ꯇꯧꯔꯛꯀꯅꯨꯀꯣ, ꯑꯩ ꯌꯥꯝ ꯍꯩꯅꯗꯦꯀꯣ꯫ ꯃꯤꯒꯤ ꯃꯃꯥ ꯁꯤꯔꯤꯗꯣ ꯀꯔꯤ ꯀꯝꯗꯧꯁꯤꯒꯦ ꯍꯥꯏꯕꯗꯤ ꯈꯪꯗꯦ꯫ ꯑꯗꯨꯒ ꯑꯩꯅꯦ, ꯋꯥ ꯃꯈꯥ ꯌꯥꯝ ꯇꯥꯍꯜꯂꯛꯀꯅꯨ꯫ ꯑꯗꯨꯒ ꯑꯉꯥꯡ ꯑꯁꯦ ꯇꯥꯊꯤ ꯇꯥꯑꯣꯏꯅ ꯇꯧꯕꯁꯨ ꯌꯥꯔꯣꯏ꯫" ꯑꯗꯨ ꯍꯥꯏꯔꯝꯂꯒ ꯋꯥꯡꯂꯦꯟꯗꯣ ꯇꯨꯝꯈ꯭ꯔꯦ꯫ ꯐꯖꯕꯤꯗꯤ ꯏꯔꯦꯟꯕꯨ ꯌꯨꯝꯗ ꯊꯝꯕ ꯍꯥꯏꯕꯁꯤ ꯁꯨꯄꯥꯝ ꯄꯥꯝꯗꯦ꯫ ꯑꯁꯨꯝꯅ ꯁꯨꯝ ꯍꯧꯈꯤꯗꯨꯅ ꯊꯥ ꯑꯃꯔꯣꯝ ꯐꯥꯔꯛꯂꯤ꯫ ꯑꯗꯨꯕꯨ ꯏꯔꯦꯟꯗꯤ ꯑꯗꯨꯃꯛ ꯂꯩꯐꯝ ꯈꯪꯗꯦ꯫ ꯐꯖꯕꯤꯁꯨ ꯃꯥꯒꯤ ꯅꯨꯄꯥꯒꯤ ꯃꯃꯥꯡꯗꯗꯤ ꯏꯔꯦꯟꯕꯨ ꯌꯥꯝ ꯅꯨꯡꯁꯤꯅ ꯂꯨꯅ ꯇꯧꯏ꯫ ꯑꯗꯨꯒ ꯃꯄꯨꯔꯣꯏꯕ ꯂꯩꯇ꯭ꯔꯕ ꯃꯇꯝꯗꯗꯤ ꯌꯥꯝ ꯆꯩꯕꯤ, ꯐꯨꯁꯨ ꯐꯨꯕꯤ꯫ ꯅꯣꯡꯃꯒꯤ ꯅꯨꯃꯤꯠ ꯑꯃꯅꯤ, ꯏꯔꯦꯟꯗꯣ ꯃꯃꯥꯕꯨ ꯅꯤꯡꯁꯤꯡꯂꯒ ꯇꯨꯃꯤꯟꯅ ꯎꯪꯂꯒ ꯐꯝꯂꯤ꯫ ꯇꯅꯧꯔꯕꯤ ꯃꯥꯏꯊꯣꯡꯗꯣ ꯄꯤꯔꯥꯡꯇꯅ ꯆꯣꯠꯂꯔꯦ꯫ ꯃꯄꯥꯕꯨꯁꯨ ꯅꯤꯡꯁꯤꯡꯂꯛꯏ, ꯑꯗꯨꯕꯨ ꯃꯄꯥꯕꯨ ꯅꯤꯡꯁꯤꯡꯂꯛꯄ ꯃꯤꯀꯨꯞꯇ ꯏꯔꯦꯟꯗꯣ ꯑꯁꯥꯎꯕ ꯁꯛꯇꯝꯒ ꯂꯣꯏꯅꯗꯨꯅ, "ꯕꯕꯥ, ꯅꯪꯗꯤ ꯌꯥꯝ ꯐꯠꯇꯕ ꯃꯤꯅꯤ꯫ ꯅꯪꯅ ꯐꯔꯝꯂꯒꯗꯤ ꯃꯃꯥꯒ ꯑꯩꯒ ꯀꯥꯏꯅꯔꯝꯂꯣꯏꯀꯣ꯫ ꯑꯩꯅ ꯍꯌꯦꯡ ꯆꯥꯎꯔꯒ ꯕꯕꯥ, ꯅꯪꯕꯨꯁꯨ ꯁꯣꯏꯗꯅ ꯍꯥꯠꯀꯅꯤ꯫ ꯃꯃꯥꯅ ꯋꯥꯅ ꯇꯥꯜꯂꯨꯕ ꯄꯩꯁꯥꯗꯣ ꯅꯪꯅ ꯃꯨꯟꯗꯨꯅꯁꯨ ꯂꯧꯕꯤꯕ, ꯑꯗꯨꯒ ꯑꯃꯨꯛꯁꯨ ꯃꯃꯥꯕꯨ ꯐꯨꯕꯤꯕ꯫ ꯕꯕꯥ, ꯅꯪꯗꯤ ꯅꯆꯥ ꯑꯩ ꯐꯥꯎꯕ ꯅꯨꯡꯁꯤꯕ ꯈꯪꯗꯕ ꯃꯤꯅꯤ꯫ ꯁꯥ ꯐꯥꯎꯕ ꯃꯆꯥ ꯅꯨꯡꯁꯤꯕ ꯈꯪꯉꯤ, ꯑꯗꯨꯕꯨ ꯅꯪꯗꯤ ꯁꯥꯗꯒꯤꯁꯨ ꯍꯦꯟꯅ ꯇꯝꯊꯤꯕ ꯖꯤꯕ ꯑꯃꯈꯛꯅꯤ꯫" ꯑꯁꯨꯝꯅ ꯏꯔꯦꯟꯗꯨ ꯀꯞꯇꯨꯅ ꯂꯩꯔꯤ꯫ ꯇꯥꯟꯖꯥ ꯑꯗꯨꯗ ꯐꯖꯕꯤꯅ, "ꯏꯔꯦꯟ! ꯍꯣ ꯏꯔꯦꯟ!" "ꯏꯃꯥ, ꯑꯩ ꯇꯥꯏꯌꯦ꯫" "ꯅꯪꯗꯤ ꯑꯗꯨꯗ ꯀꯩꯗꯧꯔꯤꯕ? ꯂꯥꯎ ꯂꯥꯎ, ꯅꯊꯤꯕꯣꯡ ꯆꯥꯔꯝꯂꯒ ꯀꯅꯥꯅ ꯂꯣꯏꯁꯤꯟꯕꯤꯒꯅꯤ ꯍꯥꯏꯅ ꯊꯅꯝꯂꯤꯕꯅꯣ? ꯆꯠꯂꯣ, ꯀꯣꯜ ꯂꯤꯛꯀꯗꯣ ꯐꯦꯡꯗꯣꯛꯂꯨꯆꯣ꯫" "ꯍꯣꯏ ꯏꯃꯥ꯫" ꯑꯗꯨ ꯍꯥꯏꯔꯝꯂꯒ ꯏꯔꯦꯟꯗꯣ ꯆꯪꯈ꯭ꯔꯦ꯫ "ꯅꯪ ꯀꯌꯥꯝ ꯀꯨꯏꯅ ꯂꯩꯕ ꯉꯝꯒꯦꯗꯣ ꯌꯦꯡꯉꯨ꯫" ꯏꯔꯦꯟ ꯏꯃꯨꯡꯗ ꯆꯪꯂꯛꯇꯨꯅ ꯍꯤ ꯍꯤ ꯀꯞꯂꯒ ꯀꯣꯜ ꯂꯤꯛꯁꯤꯡꯗꯣ ꯍꯩꯕꯣꯏ ꯍꯩꯇꯕꯣꯏ ꯂꯣꯏꯁꯤꯟꯕ ꯍꯧꯔꯛꯏ꯫ ꯑꯗꯨꯀꯥꯟꯗ ꯌꯥꯏꯈꯣꯝꯕꯁꯨ ꯁ꯭ꯀꯨꯜ ꯆꯠꯂꯨꯕꯒꯤ ꯍꯜꯂꯛꯄꯒ ꯃꯄꯥ ꯆꯥꯅꯔꯗꯨꯅ ꯍꯦꯛ ꯃꯥꯌꯣꯛꯅꯔꯨꯔꯦ꯫ ꯏꯔꯦꯟꯅ ꯃꯄꯤ ꯇꯩꯊꯣꯛ ꯇꯩꯊꯣꯛꯂꯒ ꯀꯣꯟꯗꯨ ꯐꯦꯡꯕ ꯍꯧꯔꯛꯏ꯫ ꯌꯥꯏꯈꯣꯝꯕꯁꯨ ꯃꯥꯒꯤ ꯀꯥꯗ ꯁꯠ ꯆꯪꯂꯨꯔꯒ ꯃꯐꯤ ꯍꯣꯡꯂꯒ ꯊꯣꯔꯛꯂꯦ꯫ ꯑꯗꯨꯒ ꯅꯨꯡꯁꯤꯅ ꯀꯧꯔꯛꯏ, "ꯃꯆꯟ!" ꯏꯔꯦꯟꯁꯨ ꯁꯠ ꯌꯦꯡꯈꯠꯂꯛꯏ꯫ ꯑꯗꯨꯒ ꯄꯤꯔꯥꯡꯇꯅ ꯆꯥꯝꯊꯣꯛꯈ꯭ꯔꯕ ꯃꯥꯏꯊꯣꯡ ꯑꯗꯨ ꯃꯣꯃꯣꯟ ꯅꯣꯛꯁꯤꯟꯅꯔꯒ, "ꯗꯗꯥ!" "ꯀꯅꯥꯅ ꯅꯪꯉꯣꯟꯗ ꯀꯣꯟꯗꯣ ꯐꯦꯡꯉꯣ ꯍꯥꯏꯒꯦꯕ? ꯁꯦ, ꯗꯗꯥ ꯇꯧꯒꯦ꯫" "ꯗꯗꯥ, ꯀꯅꯥꯁꯨ ꯍꯥꯏꯗꯤꯌꯦ, ꯑꯩꯅ ꯁꯨꯝ ꯇꯧꯕꯅꯤꯕ꯫" "ꯑꯗꯣ ꯍꯌꯦꯡꯈꯩꯗꯤ ꯇꯧꯒꯅꯨ꯫ ꯅꯪ ꯑꯉꯥꯡ ꯌꯥꯝ ꯑꯣꯏꯔꯤ꯫ ꯑꯗꯨꯅ ꯍꯌꯦꯡ ꯆꯥꯎꯔꯀꯥꯟꯗ ꯇꯧꯒꯗꯕ ꯀꯣ꯫" ꯏꯔꯦꯟꯗꯨ ꯌꯥꯏꯈꯣꯝꯕꯒꯤ ꯃꯤꯅꯨꯡꯁꯤꯇꯅ ꯌꯣꯝꯂꯕ ꯋꯥꯍꯩ ꯇꯥꯕꯗ ꯑꯃꯨꯛꯀꯁꯨ ꯍꯦꯟꯅ ꯃꯕꯨꯛꯅꯤꯡ ꯅꯨꯡꯁꯤꯔꯛꯇꯨꯅ ꯃꯔꯨ ꯂꯨꯛꯊꯔꯒ ꯇꯨꯃꯤꯟꯅ ꯂꯩꯈ꯭ꯔꯦ꯫ ꯀꯣꯟꯗꯨ ꯌꯥꯏꯈꯣꯝꯕꯅ ꯑꯣꯏꯅ ꯐꯦꯡꯕ ꯆꯥꯝꯕ ꯇꯧꯈ꯭ꯔꯦ꯫ ꯑꯗꯨꯒ ꯑꯃꯨꯛꯁꯨ, "ꯀꯣꯟꯁꯦ ꯍꯦꯛ ꯐꯦꯡꯕ ꯆꯥꯝꯕ ꯂꯣꯏꯕꯒ ꯗꯗꯥꯒ ꯆꯔꯥ ꯋꯥꯟꯁꯤꯀꯣ꯫" ꯏꯔꯦꯟꯁꯨ ꯌꯥꯏꯈꯣꯝꯕꯒꯤ ꯃꯅꯥꯛꯇ ꯐꯝꯂꯒ ꯂꯩꯔꯤꯕꯅꯤ꯫ "ꯎꯝꯍꯨꯝ, ꯑꯩ ꯆꯥꯔꯣꯏꯌꯦ ꯗꯗꯥ, ꯑꯩ ꯀꯩꯁꯨ ꯆꯥꯅꯤꯡꯗꯦ꯫" "ꯅꯪ ꯗꯗꯥꯒ ꯆꯥꯃꯤꯟꯅꯕ ꯍꯪꯒꯣꯏꯕꯒꯤꯔꯣ?" "ꯅꯠꯇꯦꯕ ꯑꯗꯨꯒꯤ꯫" ꯑꯁꯨꯝꯅ ꯌꯥꯏꯈꯣꯝꯕꯅ ꯀꯣꯟ ꯐꯦꯡꯕ ꯂꯣꯏꯔꯗꯨꯅ ꯃꯐꯝ ꯆꯥꯅ ꯊꯝꯂꯒ ꯃꯥꯒꯤ ꯆꯔꯥ ꯋꯥꯟꯅꯕꯒꯤ ꯅꯤꯡꯊꯤꯖꯅ ꯃꯈꯨꯝ ꯈꯨꯝꯗꯨꯅ ꯊꯝꯂꯤꯕ ꯆꯥꯛꯇꯣ ꯗꯥꯏꯅꯤꯡ ꯇꯦꯕꯜ ꯑꯗꯨꯒꯤ ꯃꯊꯛꯇꯒꯤ ꯃꯈꯥꯗ ꯊꯥꯡꯊꯔꯒ ꯍꯥꯏꯔꯛꯏ, "ꯂꯥꯛꯑꯣ ꯃꯆꯟ꯫" "ꯗꯗꯥ, ꯑꯩ ꯆꯥꯅꯤꯡꯗꯦ ꯍꯥꯏꯕ꯫" ꯌꯥꯏꯈꯣꯝꯕꯗꯨ ꯏꯔꯦꯟꯒꯤ ꯃꯅꯥꯛꯇ ꯆꯪꯁꯤꯜꯂꯒ ꯏꯔꯦꯟꯕꯨ ꯃꯈꯨꯠ ꯁꯝꯗꯨꯅ ꯄꯨꯔꯛꯂꯒ ꯃꯥꯒ ꯂꯣꯏꯅꯅ ꯐꯝꯊꯔꯛꯏ꯫ ꯑꯗꯨꯒ ꯃꯈꯨꯠꯇꯣ ꯑꯃꯨꯛ ꯍꯥꯝꯂꯒ ꯆꯥꯛꯇꯣ ꯈꯔ ꯂꯧꯊꯔꯒ ꯏꯟꯁꯥꯡꯗꯣ ꯑꯃꯨꯛ ꯈꯔ ꯍꯩꯖꯤꯜꯂꯒ ꯅꯤꯡꯊꯤꯖꯅ ꯇꯣꯠꯂꯒ ꯃꯥꯒꯤ ꯃꯅꯥꯛꯇ ꯐꯝꯂꯤꯕꯤ ꯏꯔꯦꯟꯒꯤ ꯆꯤꯝꯕꯥꯜ ꯇꯝꯅ ꯆꯥꯛꯇꯨ ꯏꯜꯂꯛꯏ꯫ ꯑꯗꯨꯕꯨ ꯏꯔꯦꯟꯗꯤ ꯃꯌꯥ ꯀꯥꯊꯣꯛꯄꯗꯤ ꯂꯥꯏꯔꯗꯅ ꯄꯤꯔꯥꯡꯅ ꯄꯨꯡꯆꯣꯠ ꯆꯣꯠꯅ ꯌꯥꯏꯈꯣꯝꯕꯕꯨ ꯌꯦꯡꯂꯛꯏ꯫ ꯌꯥꯏꯈꯣꯝꯕꯅ, "ꯁꯦ, ꯆꯥꯔꯣ꯫ ꯀꯩꯒꯤ ꯀꯞꯄꯤꯅꯣꯕ? ꯀꯞꯀꯅꯨꯁꯦ, ꯗꯗꯥ ꯅꯨꯡꯉꯥꯏꯇꯦ꯫" ꯏꯔꯦꯟ ꯃꯌꯥꯗꯣ ꯍꯥꯏꯔꯞ ꯀꯥꯊꯣꯛꯂꯒ ꯆꯥꯛꯇꯣ ꯏꯜꯍꯜꯂꯤ꯫ "ꯑꯗꯨꯅꯤꯗꯅ꯫" "ꯗꯗꯥ꯫" "ꯍꯥꯎ꯫" "ꯗꯗꯥ, ꯅꯪꯁꯤ ꯌꯥꯝ ꯐꯩ꯫ ꯀꯩꯒꯤꯅꯣ ꯑꯩꯕꯨ ꯑꯁꯨꯛ ꯌꯥꯝꯅ ꯅꯨꯡꯁꯤꯕꯤꯔꯤꯁꯦ?" "ꯃꯆꯟ, ꯈꯪꯗꯦ꯫ ꯅꯪꯁꯦ ꯗꯗꯥꯅ ꯌꯥꯝ ꯅꯨꯡꯁꯤ꯫" ꯑꯁꯨꯝꯅ ꯃꯈꯣꯏ ꯑꯅꯤꯗꯣ ꯋꯥꯔꯤ ꯁꯥꯟꯅꯗꯨꯅ ꯆꯥꯛꯇꯨ ꯆꯥꯕꯁꯨ ꯂꯣꯏꯁꯤꯜꯂꯛꯂꯦ꯫ ꯃꯈꯣꯏ ꯑꯅꯤꯅ ꯇꯧꯔꯤꯕꯗꯣ ꯉꯁꯥꯏꯗꯒꯤ ꯄꯤꯕꯥꯁꯨ ꯎꯁꯤꯟꯅꯗꯕ ꯁꯥꯔꯒ ꯂꯣꯏꯅ ꯎꯔꯤꯕꯅꯤ꯫ ꯅꯨꯃꯤꯗꯥꯡꯒꯤ ꯃꯇꯝꯗꯣ ꯃꯈꯣꯏ ꯃꯃꯥ ꯃꯆꯥ ꯑꯍꯨꯝꯗꯣ ꯀꯤꯆꯟꯗ ꯂꯩꯔꯤ꯫ ꯋꯥꯡꯂꯦꯟꯗꯤ ꯌꯥꯎꯗꯦ, ꯏꯔꯦꯟꯁꯨ ꯃꯥꯒꯤ ꯀꯥꯗ ꯂꯩꯔꯤ꯫ ꯏꯔꯦꯟꯗꯤ ꯑꯉꯥꯡꯒ ꯑꯣꯏꯕꯒ ꯋꯥꯈꯜꯗꯣ ꯈꯟꯐꯝ ꯈꯪꯗꯕꯒ ꯃꯁꯥꯗꯣ ꯇꯨꯃꯤꯟ ꯇꯨꯃꯤꯟ ꯃꯇꯝ ꯄꯨꯝꯕꯒꯤ ꯎꯪꯂꯤꯕꯅꯤ꯫ ꯃꯤꯀꯨꯞ ꯈꯨꯗꯤꯡ ꯃꯃꯥꯕꯨ ꯅꯤꯡꯁꯤꯡꯂꯒ ꯇꯨꯃꯤꯟ ꯇꯨꯃꯤꯟ ꯀꯞꯆꯕ ꯃꯁꯤꯅ ꯃꯥꯒꯤ ꯃꯊꯧ ꯑꯣꯏꯔꯤ꯫ ꯀꯤꯆꯟꯗꯅ ꯀꯝꯗꯧꯔꯤ? ꯄꯤꯕꯥꯅ, "ꯃꯃꯥ, ꯑꯩꯈꯣꯏ ꯗꯗꯥꯅ ꯉꯁꯥꯏꯒꯤ ꯑꯉꯥꯡ ꯅꯨꯄꯤꯗꯨꯗ ꯆꯥꯛꯀ ꯏꯟꯕꯅꯤ, ꯑꯗꯨꯒ ꯀꯣꯟꯁꯨ ꯃꯥꯅ ꯐꯦꯡꯕꯅꯤ꯫ ꯌꯥꯏ, ꯍꯥꯏꯁꯤ ꯆꯨꯝꯕ꯭ꯔꯥ?" "ꯆꯨꯝꯃꯦ ꯃꯃꯥ꯫" "ꯅꯈꯣꯏ ꯅꯄꯥ ꯅꯆꯥ ꯑꯅꯤꯁꯦ ꯑꯁꯤꯒꯤ ꯑꯉꯥꯡꯁꯤꯅ ꯁꯨꯝꯈ꯭ꯔꯕ ꯀꯩꯅꯣꯝ ꯇꯧꯔꯦ꯫" ꯌꯥꯏꯈꯣꯝꯕꯅ, "ꯃꯃꯥ, ꯃꯃꯥꯒꯤ ꯊꯃꯣꯏꯗꯨꯕꯨ ꯃꯤꯅꯨꯡꯁꯤ ꯍꯥꯏꯕꯗꯣ ꯃꯆꯦꯠ ꯑꯃꯠꯇ ꯄꯛꯇ꯭ꯔꯕꯣ? ꯑꯩꯗꯤ ꯃꯥꯒꯤ ꯃꯇꯧꯁꯤ ꯌꯦꯡꯕ ꯉꯝꯗꯦ꯫" "ꯍꯥꯏ, ꯅꯪꯅ ꯉꯥꯡꯂꯤꯗꯨ ꯀꯩꯅꯣ? ꯍꯧꯖꯤꯛꯀꯤ ꯃꯇꯝꯗ ꯃꯤꯁꯦ ꯌꯥꯝ ꯊꯥꯖꯕ ꯌꯥꯕ ꯅꯠꯇꯦ꯫ ꯀꯅꯥꯅ ꯈꯪꯕꯅꯣ, ꯍꯌꯦꯡ ꯆꯥꯎꯔꯛꯂꯒ ꯍꯨꯏꯅꯥꯎ ꯆꯥꯎꯅꯕ ꯌꯣꯛꯂꯒ ꯃꯄꯨꯗ ꯑꯣꯟꯁꯤꯟꯗꯨꯅ ꯆꯤꯛꯏ ꯍꯥꯏꯗꯣ ꯇꯧꯔꯗꯤ ꯃꯥꯡꯖꯗꯣꯏꯁꯦ ꯀꯅꯥꯅꯣ? ꯅꯄꯥ ꯑꯄꯪꯖꯥꯎꯒꯤ ꯃꯆꯥꯅꯤꯅ ꯅꯪꯁꯨ ꯄꯨꯔꯥ ꯁꯟ ꯑꯣꯜꯂꯤꯅꯦ꯫" "ꯏꯃꯥ, ꯑꯁꯤꯡꯕ ꯃꯤ ꯍꯥꯏꯗꯣ ꯃꯕꯨꯛ ꯐꯠꯇꯕꯅꯦ ꯍꯥꯏꯅ ꯈꯟꯖꯩ꯫ ꯅꯆꯥꯅ ꯏꯄꯪ ꯄꯪꯅ ꯃꯤꯒꯤ ꯑꯩꯒꯤ ꯅꯥꯏꯗꯅ ꯆꯝꯅ ꯍꯤꯡꯕ ꯄꯨꯟꯁꯤ ꯑꯗꯨꯕꯨꯅ ꯑꯁꯤꯡꯕꯅꯦ ꯍꯥꯏꯅ ꯈꯟꯖꯩ꯫ ꯑꯄꯪꯕ ꯍꯥꯏꯕꯗꯤ ꯃꯕꯨꯛ ꯐꯕꯅꯦ꯫ ꯑꯁꯤꯡꯕ ꯍꯥꯏꯕꯁꯤꯅ ꯃꯁꯥꯁꯤ ꯃꯁꯥꯅ ꯐꯠꯇꯦ ꯍꯥꯏꯕꯗꯤ ꯈꯪꯂꯕ, ꯑꯗꯨꯒ ꯑꯐ ꯁꯥꯗꯨꯅ ꯃꯤꯉꯣꯟꯗ ꯄꯥꯎꯇꯥꯛ ꯄꯤꯕ ꯑꯗꯨꯕꯨ ꯀꯧꯏ ꯑꯁꯤꯡꯕ ꯁꯥꯕ, ꯈ꯭ꯋꯥꯏꯗꯒꯤ ꯐꯠꯇꯕ ꯄꯨꯝꯕꯒꯤ ꯐꯠꯇꯕ꯫" ꯐꯖꯕꯤ ꯃꯆꯥ ꯌꯥꯏꯈꯣꯝꯕꯒꯤ ꯄꯥꯎꯈꯨꯝ ꯇꯥꯕꯗ, "ꯑꯣ, ꯅꯪꯅ ꯍꯥꯏꯔꯤꯁꯤ ꯑꯩꯉꯣꯟꯗꯔꯥ?" ꯑꯗꯨ ꯍꯥꯏꯔꯒ ꯌꯥꯏꯈꯣꯝꯕꯗꯣ ꯑꯃꯨꯛꯀꯁꯨ ꯐꯨꯕꯤꯔꯦ꯫ "ꯏꯃꯥ, ꯅꯆꯥ ꯑꯩ ꯐꯥꯎꯕ ꯅꯤꯡꯊꯤꯖꯅ ꯋꯥꯔꯛ ꯋꯥꯇꯦꯝꯕ ꯉꯝꯗꯕꯤ ꯑꯉꯝꯕꯅꯦ ꯍꯥꯏꯗꯨꯅ ꯅꯆꯥꯕꯨ ꯆꯩꯕꯤꯔꯤ, ꯉꯥꯡꯕꯤꯔꯤ꯫ ꯏꯃꯥꯒꯤ ꯊꯃꯣꯏ ꯑꯗꯣ ꯃꯤ ꯑꯇꯣꯞꯄ ꯅꯨꯡꯁꯤꯕꯗꯤ ꯂꯥꯏꯊꯣꯛꯈ꯭ꯔꯗꯅ ꯅꯆꯥ ꯑꯩ ꯐꯥꯎꯕ ꯅꯨꯡꯁꯤꯔꯝꯒꯅꯤ ꯊꯥꯖꯗ꯭ꯔꯦ꯫ ꯌꯥꯏ!" ꯌꯥꯏꯈꯣꯝꯕꯗꯣ ꯄꯨꯛ ꯍꯧꯒꯠꯂꯒ ꯆꯠꯈ꯭ꯔꯦ꯫ "ꯃꯃꯥ, ꯑꯩꯈꯣꯏ ꯗꯗꯥꯁꯦ ꯀꯩꯅꯣꯝ ꯇꯧꯔꯕꯅꯤ꯫" "ꯅꯪꯗꯤ ꯅꯄꯥ ꯂꯧꯕ ꯌꯥꯔꯣꯏꯀꯣ, ꯅꯃꯥ ꯑꯩ ꯂꯧꯒꯗꯕꯅꯤ꯫" ꯑꯁꯨꯝꯅ ꯅꯨꯃꯤꯗꯥꯡꯒꯤ ꯃꯇꯝꯗꯣ ꯆꯥꯛ ꯇꯣꯛꯂꯗꯨꯅ ꯃꯍꯩ ꯃꯍꯩ ꯇꯨꯝꯕ ꯆꯪꯈ꯭ꯔꯦ꯫ ꯅꯥꯀꯜ ꯑꯃꯗꯅ ꯋꯥꯡꯂꯦꯟꯅ ꯄꯨꯂꯤꯁ ꯑꯣꯐꯤꯁꯥꯔ ꯑꯗꯨꯗ ꯑꯁꯨꯝꯅ ꯍꯥꯏꯔꯛꯏ, "ꯁꯥꯔ, ꯅꯨꯃꯤꯠꯇꯨꯒꯤ ꯊꯧꯗꯣꯛꯇꯣ ꯑꯩ ꯇꯁꯦꯡꯅ ꯅꯨꯡꯉꯥꯏꯇꯦ꯫ ꯅꯨꯄꯤ ꯑꯗꯣ ꯀꯅꯥꯅꯣ ꯀꯔꯤꯅꯣ ꯑꯩꯁꯨ ꯈꯪꯗꯦ꯫ ꯑꯗꯨꯕꯨ ꯃꯥꯒ ꯂꯣꯏꯅꯔꯛꯄꯤ ꯅꯨꯄꯤ ꯃꯆꯥꯗꯨꯗꯤ ꯑꯩꯅ ꯏꯆꯥ ꯁꯛꯅ ꯌꯣꯛꯆꯔꯦ꯫ ꯂꯨꯔꯤꯕꯗꯤ ꯑꯩꯒꯤ ꯂꯥꯏꯐꯇ ꯗꯥꯏꯔꯦꯛ ꯑꯦꯇꯦꯝ ꯇꯧꯔꯛꯈꯤꯕ ꯒꯥꯔꯤ ꯑꯗꯨꯕꯨ ꯊꯧꯔꯛꯈꯤꯕ ꯃꯤꯑꯣꯏ ꯑꯗꯣ ꯑꯃꯨꯛꯇ ꯐꯪꯅꯕ ꯊꯤꯕꯤꯌꯨ꯫ ꯑꯩ ꯁꯥꯔꯈꯣꯏꯒꯤ ꯑꯋꯥꯃꯜ ꯃꯇꯤꯛ ꯆꯥꯅ ꯇꯧꯖꯒꯦ꯫" "ꯁꯥꯔ, ꯀꯔꯤꯒꯤ ꯑꯋꯥꯃꯟꯅꯣ? ꯑꯩꯈꯣꯏꯁꯨ ꯊꯤꯕ ꯂꯦꯞꯄꯗꯤ ꯅꯠꯇꯦ꯫ ꯑꯗꯨꯕꯨ ꯀꯅꯥꯅꯣ ꯀꯔꯤꯅꯣ ꯁꯨꯈꯪ ꯈꯪꯗꯕ ꯃꯤꯁꯛ ꯑꯃ ꯊꯤꯕ ꯍꯥꯏꯕꯁꯤ ꯑꯔꯥꯏꯕ ꯑꯃꯗꯤ ꯅꯠꯇꯦ꯫ ꯑꯗꯨꯒ ꯋꯥꯐꯝ ꯑꯃꯇꯒ ꯍꯪꯖꯒꯦ꯫ ꯍꯦꯛꯇ ꯇꯥꯛꯄꯤꯌꯨ, ꯁꯥꯔ꯫ ꯑꯩꯈꯣꯏ ꯁꯥꯔꯒꯗꯤ ꯍꯥꯟꯅ ꯅꯨꯡꯉꯥꯏꯅꯗꯕ ꯃꯤꯒꯗꯤ ꯂꯩꯇꯦꯀꯣ? ꯑꯗꯨꯒꯨꯝꯕ ꯑꯃꯠꯇ ꯂꯩꯖꯗꯦ ꯑꯩꯒꯤ ꯁꯥꯏꯠꯇꯒꯤꯗꯤ꯫ ꯑꯣꯀꯦ꯫ ꯑꯗꯨꯗꯤ ꯑꯩ ꯑꯃꯨꯛ ꯌꯧꯖꯈ꯭ꯔꯒꯦ꯫ ꯁꯥꯔ ꯍꯣꯏ ꯂꯩꯕꯒꯤ ꯑꯩꯒꯤ ꯏꯇꯦꯡ ꯁꯣꯏꯗꯅ ꯄꯥꯡꯒꯅꯤ ꯍꯥꯏꯕꯒꯤ ꯑꯁꯥꯗ ꯆꯥꯎꯊꯣꯛꯅ ꯍꯤꯡꯖꯕꯅꯤ꯫ ꯑꯗꯨꯅ ꯁꯥꯔꯅ ꯃꯈꯥ ꯊꯥꯕ ꯄꯨꯂꯤꯁ ꯄꯥꯔꯁꯣꯅꯦꯜꯁꯤꯡꯗ ꯊꯕꯛ ꯑꯁꯦ ꯈꯔ ꯊꯨꯅ ꯊꯤꯖꯤꯟꯕꯤꯅꯕ ꯍꯥꯏꯕꯤꯌꯨ꯫ ꯐꯒꯅꯤ, ꯑꯩ ꯁꯣꯏꯗꯅ ꯍꯥꯏꯖꯒꯦ꯫ ꯑꯩ ꯑꯁ꯭ꯋꯥꯏ ꯐꯥꯎꯕ ꯊꯤꯟꯗꯣꯛꯆꯒꯦ꯫ ꯑꯁꯨꯝꯅ ꯋꯥꯡꯂꯦꯟꯁꯨ ꯃꯌꯨꯝꯂꯣꯝꯗ ꯑꯃꯨꯛ ꯂꯥꯛꯂꯤ꯫ ꯍꯦ ꯃꯇꯝ, ꯆꯠꯈꯤ ꯅꯪꯒꯤ ꯈꯣꯡꯆꯠꯇꯤ ꯂꯦꯞꯄ ꯂꯩꯇ ꯑꯁꯨꯝ ꯑꯁꯨꯝ꯫ ꯃꯇꯝ ꯅꯪꯒꯤ ꯌꯥꯋꯣꯟꯗ ꯇꯥꯎꯊꯔꯤ ꯃꯤꯑꯣꯏꯕ ꯑꯩꯈꯣꯏꯅ ꯀꯥꯎꯁꯤꯡ ꯑꯣꯏꯗꯨꯅ꯫ ꯈꯪꯍꯧꯗꯦ, ꯆꯍꯤ 10 ꯍꯧꯈ꯭ꯔꯦ꯫ ꯉꯔꯥꯡꯇ ꯑꯣꯏꯔꯕꯣꯏ ꯈꯜꯂꯤ꯫ ꯍꯧꯈꯤꯕ ꯃꯇꯝ ꯑꯗꯨꯗ ꯏꯔꯦꯟꯒꯤ ꯃꯥꯏꯊꯣꯡꯗꯤ ꯅꯣꯡꯃꯇ ꯃꯣꯃꯣꯟ ꯅꯣꯛꯈꯤꯗꯕꯅꯤ꯫ ꯉꯁꯤꯗꯤ ꯏꯔꯦꯟꯁꯨ ꯂꯩꯁꯥꯕꯤ ꯄꯨꯡꯀꯛ ꯐꯥꯔꯛꯂꯦ꯫ ꯑꯗꯨꯒ ꯄꯤꯕꯥꯒ ꯌꯥꯏꯈꯣꯝꯕꯒꯁꯨ ꯄꯥꯈꯪ ꯐꯥꯔꯛꯂꯦ꯫ ꯄꯤꯕꯥꯁꯨ ꯑꯉꯥꯡ ꯑꯣꯏꯔꯤꯉꯩꯗ ꯋꯥꯈꯜ ꯈꯟꯕ ꯉꯝꯗꯕꯒꯤ ꯑꯗꯨ ꯑꯐ ꯐꯠꯇ ꯈꯪꯗ꯭ꯔꯕꯁꯨ ꯍꯧꯖꯤꯛꯇꯤ ꯄꯥꯈꯪ ꯐꯥꯔꯛꯂꯕꯅꯤꯅ ꯍꯥꯟꯅꯒꯗꯤ ꯃꯥꯟꯅꯗ꯭ꯔꯦ꯫ ꯌꯥꯏꯈꯣꯝꯕꯗꯤ ꯏꯔꯦꯟꯕꯨ ꯑꯗꯨꯝ ꯅꯨꯡꯁꯤꯔꯒ ꯂꯥꯛꯈꯤ꯫ ꯍꯧꯖꯤꯛꯅ ꯑꯃꯨꯛꯀꯁꯨ ꯍꯦꯜꯂꯛꯏ ꯅꯨꯡꯁꯤꯕ꯫ ꯐꯖꯕꯤꯗꯤ ꯊꯣꯏꯅ ꯑꯍꯣꯡꯕ ꯂꯩꯇꯦ꯫ ꯏꯔꯦꯟꯕꯨ ꯐꯨꯕꯤꯕ ꯆꯩꯕꯤꯕꯅ ꯃꯥꯒꯤ ꯃꯊꯧ ꯑꯣꯏꯔꯤꯕꯅꯤ꯫ ꯋꯥꯡꯂꯦꯟꯗꯤ ꯏꯔꯦꯟꯕꯨ ꯃꯥꯅ ꯍꯦꯛ ꯄꯣꯛꯆꯕ ꯃꯆꯥ ꯅꯤꯉꯣꯟꯒꯨꯝ ꯂꯨꯅ ꯆꯥꯟꯅ ꯇꯧꯖꯩ꯫ ꯂꯥꯏꯔꯤꯛ ꯂꯥꯏꯁꯨ ꯇꯝꯍꯟꯗꯨꯅ ꯅꯨꯡꯁꯤꯅ ꯌꯣꯛꯆꯩ꯫ ꯌꯥꯏꯈꯣꯝꯕꯁꯨ ꯍꯧꯖꯤꯛꯇꯤ ꯆꯥꯎꯔꯛꯂꯕꯅꯤ꯫ ꯃꯄꯥꯒꯤ ꯁꯣꯔꯨꯝ ꯑꯃꯗꯤ ꯆꯞ ꯆꯥꯅ ꯌꯦꯡꯁꯤꯟꯗꯨꯅ ꯃꯄꯥꯒꯤ ꯃꯇꯦꯡ ꯄꯥꯡꯂꯕꯅꯤ꯫ ꯉꯁꯤꯁꯨ ꯌꯥꯏꯈꯣꯝꯕ ꯊꯕꯛ ꯆꯠꯅꯕ ꯂꯣꯏꯁꯤꯟꯕ ꯍꯧꯔꯛꯏ꯫ ꯃꯁꯥ ꯇꯅꯥꯟ ꯇꯅꯥꯜꯂꯤ꯫ ꯍꯦꯛ ꯌꯦꯡꯕꯗ ꯌꯥꯝ ꯁ꯭ꯃꯥꯔꯠ ꯑꯣꯏ꯫ ꯏꯔꯦꯟꯁꯨ ꯃꯈꯣꯏ ꯆꯠꯄ ꯅꯪꯅꯅꯕ ꯆꯥꯛꯇꯣ ꯊꯣꯡꯂꯤꯕꯅꯤ꯫ ꯌꯥꯏꯈꯣꯝꯕꯗꯣ ꯀꯤꯆꯟꯗ ꯆꯪꯂꯛꯏ꯫ "ꯗꯗꯥ, ꯆꯥꯛ ꯂꯣꯏꯔꯦ꯫" "ꯑꯩꯗꯤ ꯆꯥꯔꯣꯏꯀꯣ꯫" "ꯀꯩꯒꯤ? ꯗꯗꯥꯅ ꯆꯥꯛ ꯆꯥꯗꯅ ꯆꯠꯈ꯭ꯔꯗꯤ ꯍꯣꯔꯦꯟ ꯏꯃꯥꯅ ꯑꯩꯁꯦ ꯆꯩꯕꯗ ꯂꯩꯐꯝ ꯈꯪꯂꯔꯣꯏ꯫ ꯑꯗꯨꯒ ꯕꯕꯥꯒꯤꯁꯨ ꯗꯗꯥꯅ ꯆꯠꯄꯗ ꯈꯔ ꯄꯨꯕꯤꯈ꯭ꯔꯣ꯫" "ꯑꯗꯨꯁꯨ ꯉꯝꯃꯣꯏ꯫" "ꯗꯗꯥ!" "ꯑꯩ ꯇꯥꯗꯦ, ꯈꯨꯝꯃꯣꯏ꯫" ꯏꯔꯦꯟꯗꯣ ꯌꯥꯏꯈꯣꯝꯕꯒꯤ ꯃꯇꯧꯗꯨꯗ ꯅꯣꯛꯅꯤꯡꯕ ꯐꯥꯎꯔꯛꯇꯨꯅ ꯔꯥꯁꯤ ꯂꯩꯔꯕꯤ ꯃꯥꯏꯊꯣꯡꯗꯣ ꯅꯣꯛꯐꯦꯠ ꯇꯧꯔꯛꯏ꯫ "ꯑꯗꯨꯃꯥꯏꯅ ꯉꯁꯥꯏꯅ ꯅꯣꯛꯑꯗꯤ ꯐꯔꯣꯏꯗ꯭ꯔꯣ?" "ꯑꯦ, ꯑꯩꯅ ꯅꯣꯛꯄ ꯉꯥꯏꯔꯕ?" "ꯎꯝ, ꯉꯥꯏꯔꯤꯅꯤ꯫" "ꯑꯗꯨꯗꯤ ꯑꯃꯨꯛꯀ ꯅꯣꯛꯂꯛꯎꯔꯥ?" "ꯑꯩ ꯉꯥꯏꯔꯦ, ꯅꯣꯛꯂꯛꯑꯣ꯫" ꯏꯔꯦꯟꯗꯣ ꯍꯟꯗꯛꯇꯤ ꯍꯤꯡꯆꯥꯕꯤꯗꯧꯅ ꯍꯦꯛꯇ ꯈꯣꯟꯖꯦꯜꯗꯣ ꯃꯥꯒ ꯃꯥꯟꯗꯈꯩ ꯀꯟꯅ ꯅꯣꯛꯂꯛꯏ꯫ ꯌꯥꯏꯈꯣꯝꯕꯗꯣ ꯃꯈꯨꯠꯅ ꯃꯅꯥ ꯑꯅꯤꯗꯣ ꯁꯠ ꯃꯦꯟꯁꯤꯜꯂꯒ, "ꯌꯥꯔꯦ ꯇꯣꯛꯑꯣ꯫" ꯏꯔꯦꯟ ꯅꯣꯛꯂꯝꯕꯗꯣ ꯆꯞ ꯂꯦꯞꯂꯒ ꯃꯆꯤꯟꯗꯣ ꯍꯥꯏꯔꯞ ꯄꯩꯊꯣꯛꯂꯒ, "ꯃꯥꯅ ꯅꯣꯛꯑꯣꯅ ꯅꯣꯛꯑꯦ, ꯑꯗꯨꯒ ꯑꯩꯕꯨ ꯑꯗꯨꯃꯥꯏꯅ ꯅꯣꯛꯎ ꯍꯥꯏꯈꯤꯕ꯭ꯔꯣ? ꯍꯥꯏꯈꯤꯕꯗꯨꯕꯨ ꯑꯩꯅ ꯍꯥꯏꯔꯒ꯫" ꯋꯥꯗꯣ ꯃꯈꯥ ꯇꯥꯗꯕꯤꯗ ꯏꯔꯦꯟꯗ ꯑꯣꯏꯅ ꯌꯦꯡꯗꯨꯅ ꯂꯩꯊꯣꯛꯈ꯭ꯔꯦ꯫ "ꯗꯗꯥ, ꯀꯩꯗꯧꯔꯒꯦ?" "ꯀꯩꯁꯨ ꯇꯧꯗꯦ꯫" ꯏꯔꯦꯟꯁꯨ ꯆꯥꯛꯇꯣ ꯗꯥꯏꯅꯤꯡ ꯇꯦꯕꯜ ꯑꯗꯨꯗ ꯊꯝꯂꯒ, "ꯗꯗꯥ, ꯁꯦ, ꯆꯥꯔꯣꯕ꯫" "ꯑꯗꯣ ꯅꯪ ꯏꯃꯥꯅ ꯆꯩꯔꯁꯨ ꯁꯥꯎꯒꯅꯨꯀꯣ꯫" ꯏꯔꯦꯟꯗꯣ ꯌꯥꯏꯈꯣꯝꯕꯗ ꯌꯦꯡꯂꯒ, "ꯗꯗꯥ, ꯁꯥꯎꯗꯤꯌꯦ꯫ ꯑꯩꯒꯤꯗꯤ ꯏꯃꯥꯁꯤꯗꯒꯤ ꯍꯦꯟꯅ ꯏꯃꯥ ꯍꯥꯏꯅ ꯀꯧꯅꯕ ꯀꯅꯥꯕꯨ ꯂꯩꯔꯤꯒꯦ? ꯑꯩꯒꯤꯗꯤ ꯏꯃꯥꯅ ꯄꯨꯝꯅꯃꯛꯅꯤ꯫ ꯃꯆꯟ꯫" "ꯑꯗꯨ ꯗꯗꯥ, ꯗꯗꯥ ꯊꯦꯡꯉꯦ, ꯆꯥꯛ ꯆꯥꯅꯕ ꯇꯧꯔꯣꯕ꯫" ꯑꯁꯨꯝꯅ ꯌꯥꯏꯈꯣꯝꯕꯗꯣ ꯆꯥꯛ ꯈꯔ ꯆꯥꯔꯒ ꯊꯕꯛ ꯆꯠꯈ꯭ꯔꯦ꯫ ꯉꯥꯏꯍꯥꯛꯀꯤ ꯃꯇꯨꯡ ꯄꯤꯕꯥꯗꯣ ꯑꯃꯨꯛ ꯍꯜꯂꯛꯏ꯫ ꯏꯔꯦꯟꯁꯨ ꯄꯤꯕꯥꯗꯗꯤ ꯌꯥꯝ ꯀꯣꯏꯖꯩ, ꯌꯥꯏꯈꯣꯝꯕꯗ ꯀꯣꯏꯗ꯭ꯔꯁꯨ꯫ ꯄꯤꯕꯥ ꯂꯥꯛꯈꯤꯕ ꯎꯕꯗ ꯏꯔꯦꯟꯗꯣ ꯐꯤ ꯁꯨꯒꯦ ꯍꯥꯏꯅ ꯇꯧꯔꯝꯕꯗꯣ ꯃꯄꯥꯟꯗ ꯊꯅꯝꯂꯒ ꯏꯃꯨꯡꯗ ꯑꯃꯨꯛ ꯆꯪꯂꯛꯏ꯫ ꯑꯗꯨꯒ ꯀꯤꯆꯟ ꯇꯝꯅ ꯆꯪꯂꯛꯏ꯫ ꯄꯤꯕꯥꯁꯨ ꯆꯥꯛ ꯆꯥꯗꯧꯒꯤ ꯇꯧꯔꯤꯕꯅꯤ꯫ ꯏꯔꯦꯟ ꯌꯥꯝ ꯀꯣꯏꯅ ꯇꯞꯅ ꯆꯪꯁꯤꯜꯂꯒ ꯂꯦꯞꯂꯔꯦ꯫ "ꯑꯦ, ꯀꯩꯗꯧꯔꯦ?" "ꯗꯥꯇꯣꯟ, ꯑꯩ ꯐꯤ ꯁꯨꯒꯦ ꯇꯧꯕꯅꯦ꯫ ꯑꯗꯣ ꯆꯥꯛ ꯏꯟꯁꯥꯡ ꯑꯋꯥꯠ ꯑꯄꯥ ꯂꯩꯔꯁꯨ ꯑꯗꯨꯝ ꯍꯥꯏꯕꯤꯔꯛꯑꯣ ꯍꯥꯏꯒꯦ ꯆꯪꯂꯛꯄꯅꯤ꯫" "ꯌꯥꯔꯦ, ꯁꯨꯖꯔꯨꯔꯣ꯫" "ꯍꯣꯏ꯫" ꯑꯗꯨ ꯍꯥꯏꯔꯝꯂꯒ ꯏꯔꯦꯟꯗꯣ ꯑꯃꯨꯛ ꯊꯣꯔꯛꯏ꯫ ꯑꯗꯨꯒ ꯁꯣꯔꯗꯣ ꯁꯥꯡꯅ ꯍꯣꯟꯗꯣꯛꯂꯒ, "ꯀꯩꯒꯤꯅꯣ ꯑꯩꯅ ꯗꯥꯇꯣꯟꯗ ꯑꯁꯨꯛ ꯌꯥꯝ ꯀꯣꯏꯔꯤꯁꯤꯕꯣ?" ꯑꯗꯨ ꯈꯟꯅ ꯐꯤꯁꯤꯡꯗꯣ ꯁꯨꯅꯕ ꯇꯧꯈ꯭ꯔꯦ꯫ ꯐꯤꯗꯣ ꯁꯨꯕ ꯍꯦꯛ ꯂꯣꯏꯔꯛꯄꯒ ꯐꯖꯕꯤꯗꯣ ꯑꯃꯨꯛ ꯍꯜꯂꯛꯏ, ꯊꯕꯛ ꯆꯠꯊꯣꯛꯂꯨꯕꯒꯤ꯫ "ꯀꯔꯤꯅꯣ ꯇꯧꯔꯤꯁꯤꯅ?" ꯏꯔꯦꯟ ꯐꯖꯕꯒꯤ ꯈꯣꯟꯖꯦꯜ ꯇꯥꯕꯗ ꯃꯁꯥꯗꯣ ꯌꯥꯝ ꯄꯥꯈꯠꯅ ꯃꯥꯒꯤ ꯀꯥꯗꯒꯤ ꯊꯣꯔꯛꯏ꯫ "ꯏꯔꯦꯟ! ꯅꯪꯕꯨ ꯉꯥꯎꯔꯕꯣ? ꯊꯕꯛ ꯆꯠꯊꯣꯛꯂꯨꯕꯒꯤ ꯋꯥꯅ ꯍꯜꯂꯛꯄꯁꯤꯗ ꯏꯃꯨꯡꯁꯤꯕꯨ ꯑꯁꯨꯛ ꯌꯥꯝꯅ ꯆꯥꯏꯔꯝꯂꯤꯁꯤꯕꯣ? ꯅꯌꯨꯝꯗꯗꯤ ꯑꯁꯤꯒꯨꯝꯕ ꯑꯔꯨ ꯑꯍꯦꯟꯒꯤ ꯊꯕꯛꯁꯦ ꯇꯧꯔꯛꯇ꯭ꯔꯕꯅꯤꯅ ꯍꯩꯔꯝꯂꯣꯏ, ꯈꯪꯂꯝꯂꯣꯏꯌꯦ ꯅꯪꯗꯤ꯫" "ꯏꯃꯥ, "ꯑꯩ ꯐꯤ ꯁꯨꯕ ꯂꯣꯏꯗ ꯉꯥꯏꯔꯤ꯫ ꯑꯗꯨꯒ ꯏꯃꯨꯡꯁꯦ ꯋꯥꯏ ꯇꯩꯒꯦ ꯍꯥꯏꯗꯨꯅ ꯑꯩꯒꯤ ꯀꯥꯗꯒꯤ ꯍꯥꯟꯅ ꯍꯧꯔꯨꯕꯅꯤ꯫" "ꯑꯣ, ꯅꯪꯁꯨ ꯑꯅꯥꯟꯕ ꯃꯐꯝꯗꯗꯤ ꯂꯩꯅꯤꯡꯕ ꯑꯣꯏꯔꯦ꯫ ꯃꯤꯅ ꯍꯦꯛ ꯆꯪꯂꯛꯄꯗ ꯎꯒꯗꯕ ꯁꯨꯃꯥꯡ ꯃꯥꯡꯒꯣꯟꯁꯤꯗꯤ ꯍꯥꯟꯅ ꯂꯣꯏꯁꯤꯟꯗꯗꯅ꯫" ꯕꯤꯕꯥꯁꯨ ꯆꯥꯛ ꯆꯥꯕ ꯂꯣꯏꯔꯗꯨꯅ ꯊꯣꯔꯛꯄꯅꯤ꯫ ꯃꯃꯥꯅ ꯉꯥꯡꯂꯤꯕꯗꯣ ꯂꯣꯏꯅ ꯇꯥꯔꯤꯕꯅꯤ꯫ ꯁꯠ ꯊꯠꯂꯒ ꯍꯥꯏꯔꯛꯏ, "ꯃꯃꯥ, ꯀꯩꯅꯣ ꯅꯨꯃꯤꯠ ꯌꯨꯡꯂꯛꯄꯁꯤꯗ ꯀꯔꯤꯒꯤ ꯋꯥꯏ ꯇꯩꯗꯣꯏꯅꯣ? ꯏꯃꯨꯡꯁꯦ ꯀꯗꯥꯏꯋꯥꯏꯗ ꯃꯣꯠꯀꯦ? ꯀꯗꯥꯏꯋꯥꯏꯗ ꯆꯥꯏꯒꯦꯕ? ꯅꯣꯡꯃꯇꯁꯨ ꯏꯪꯅ ꯂꯩꯌꯨ, ꯀꯩꯅꯣ ꯈꯪꯗꯦ꯫" "ꯑꯣ, ꯅꯪ ꯑꯃꯁꯨ ꯑꯁꯤꯒꯤ ꯃꯤꯉꯝꯕꯤꯁꯤꯅ ꯁꯨꯝꯕ ꯌꯥꯎꯈ꯭ꯔꯕ ꯑꯣꯏꯔꯦ꯫" ꯕꯤꯕꯥꯅ ꯏꯔꯦꯟꯗ ꯌꯦꯡꯂꯒ, "ꯆꯪꯉꯣ, ꯅꯪꯒꯤ ꯅꯊꯧꯗꯣ ꯂꯣꯏꯁꯤꯜꯂꯨꯔꯣ꯫" ꯏꯔꯦꯟꯗꯣ ꯐꯖꯕꯤꯗ ꯑꯃꯨꯛ ꯌꯦꯡꯂꯛꯏ꯫ "ꯍꯦ, ꯀꯔꯤ ꯃꯤꯠꯌꯦꯡꯅꯣ?" "ꯑꯁ, ꯃꯃꯥ, ꯑꯣꯟꯊꯣꯛꯅ ꯅꯨꯡꯉꯥꯏꯈꯤꯗ꯭ꯔꯦꯗ꯫ ꯃꯤꯅ ꯇꯧꯕ ꯊꯕꯛꯇ ꯁꯨꯝ ꯌꯦꯡꯁꯤꯜꯂꯒ ꯂꯩꯔꯗꯤ ꯌꯥꯔꯔꯣꯏ꯫ ꯅꯣꯡ ꯐꯥꯗꯣꯛꯁꯨ ꯈꯔ ꯐꯅ ꯈꯜꯂꯨꯕ꯫" ꯏꯔꯦꯟꯗꯤ ꯄꯨꯡꯉꯛ ꯍꯦꯛ ꯉꯛꯏ ꯉꯁꯤ ꯕꯤꯕꯥꯒꯤ ꯃꯑꯣꯡ ꯃꯇꯧꯁꯤ꯫ ꯕꯤꯕꯥ ꯇꯞꯂꯞꯅ ꯑꯃꯨꯛꯀꯁꯨ ꯍꯥꯏꯔꯛꯏ, "ꯅꯪꯕꯨ ꯆꯪꯉꯣ ꯍꯥꯏꯕꯅꯤ꯫" ꯏꯔꯦꯟꯗꯣ ꯃꯥꯒꯤ ꯀꯥꯗ ꯑꯃꯨꯛ ꯆꯪꯈ꯭ꯔꯦ꯫ "ꯑꯇꯣꯝꯕ!" "ꯃꯃꯥ, ꯑꯩ ꯁꯤꯗ ꯂꯩꯔꯤꯁꯤ ꯎꯗ꯭ꯔꯕꯣ?" "ꯑꯩꯅ ꯀꯔꯤ ꯍꯥꯏꯒꯦ?" "ꯃꯃꯥ, ꯃꯃꯥꯅ ꯅꯆꯥꯕꯨ ꯄꯣꯛꯄꯤꯔꯝꯕꯒꯤꯗꯃꯛꯇꯗꯤ ꯅꯆꯥꯅ ꯃꯃꯥꯕꯨ ꯍꯥꯏꯅꯤꯡꯉꯥꯏ ꯂꯩꯇꯅ ꯅꯨꯡꯁꯤꯖꯩ꯫ ꯑꯗꯨꯕꯨ ꯃꯤꯑꯣꯏꯕ ꯑꯃ ꯑꯣꯏꯅ ꯄꯣꯛꯂꯒ ꯃꯤꯅꯨꯡꯁꯤ ꯂꯩꯇꯕ ꯃꯤꯁꯛ ꯑꯃꯒꯤ ꯃꯆꯥꯅꯤ ꯍꯥꯏꯅ ꯈꯜꯂꯨꯕꯗ ꯅꯆꯥ ꯌꯥꯝ ꯏꯀꯥꯏꯕꯗꯤ ꯐꯥꯎꯏ꯫ ꯑꯇꯣꯝꯕ!" "ꯃꯃꯥ, ꯄꯤꯛꯂꯤꯉꯩꯒꯤ ꯃꯇꯝꯗ ꯑꯐ ꯐꯠꯇ ꯈꯪꯍꯟꯗ꯭ꯔꯤꯉꯩ ꯏꯃꯥꯅ ꯍꯥꯏꯕ ꯏꯜꯂꯕꯁꯨ ꯉꯁꯤꯗꯤ ꯅꯆꯥ ꯆꯥꯎꯔꯛꯂꯦ꯫ ꯑꯗꯨꯅ ꯏꯁꯥꯅ ꯏꯁꯥꯒꯤ ꯋꯥꯈꯜ, ꯄꯨꯛꯅꯤꯡ ꯈꯟꯊꯕ ꯉꯝꯕꯒꯤ ꯊꯧꯅꯥꯗꯨ ꯂꯩꯖꯔꯦ꯫ ꯈꯔꯁꯨ ꯄꯦꯟꯊꯣꯛꯅ ꯍꯤꯡꯕ ꯇꯝꯁꯤ꯫" ꯑꯗꯨ ꯍꯥꯏꯔꯝꯂꯒ ꯃꯥꯁꯨ ꯏꯃꯨꯡꯗ ꯆꯪꯈ꯭ꯔꯦ꯫ ꯐꯖꯕꯤ ꯃꯊꯟꯇ ꯈꯣꯏꯗꯧ ꯁꯥꯎꯒꯠꯅ ꯂꯩꯍꯧꯔꯦ꯫ ꯏꯔꯦꯟꯁꯨ ꯊꯕꯛ ꯄꯨꯝꯅꯃꯛ ꯂꯣꯏꯁꯤꯟꯕ ꯂꯣꯏꯔꯒ ꯁꯨꯃꯥꯡ ꯃꯆꯤ ꯑꯃꯗ ꯂꯦꯞꯂꯒ ꯉꯁꯥꯏꯗꯒꯤ ꯄꯨꯟꯁꯤꯟꯗꯨꯅ ꯊꯝꯂꯤꯕ ꯁꯣꯇꯛ ꯇꯧꯕ ꯁꯝꯂꯥꯡꯗꯨ ꯊꯥꯗꯣꯛꯂꯒ ꯇꯞꯅ ꯇꯞꯅ ꯃꯥꯒꯤ ꯃꯈꯨꯠꯅ ꯅꯥꯟꯊꯔꯤ꯫ ꯑꯉꯥꯎꯕ ꯅꯨꯡꯁꯤꯠꯀꯤ ꯁꯥꯍꯨꯝꯅ ꯍꯨꯝꯕꯗ ꯃꯨꯁꯤꯠ ꯃꯨꯅ ꯃꯅꯥꯝ ꯇꯥꯅ ꯁꯥꯡꯂꯕ ꯁꯝꯂꯥꯡ ꯑꯗꯣ ꯃꯊꯣꯡ ꯃꯔꯝ ꯈꯪꯗ ꯃꯅꯤꯡ ꯇꯝꯅ ꯁꯥꯟꯅꯔꯤ꯫ ꯕꯤꯕꯥꯁꯨ ꯊꯣꯡꯅꯥꯎꯗꯒꯤ ꯁꯨꯝ ꯃꯄꯥꯟꯂꯣꯝꯗ ꯌꯦꯡꯂꯛꯄꯅꯤ, ꯑꯗꯨꯕꯨ ꯎꯔꯦ ꯃꯥꯁꯨ ꯏꯔꯦꯟꯅ ꯂꯦꯞꯇꯨꯅ ꯂꯩꯕꯗꯣ꯫ ꯀꯔꯤ ꯈꯜꯂꯛꯏꯅꯣ ꯈꯪꯗꯦ, ꯍꯥꯏꯐꯦꯠ ꯃꯤꯠꯌꯦꯡ ꯊꯝꯂꯛꯏ꯫ ꯏꯔꯦꯟꯗꯤ ꯀꯩꯁꯨ ꯈꯪꯖꯗꯦ꯫ ꯃꯁꯝꯗꯣ ꯑꯃꯨꯛ ꯇꯞꯅ ꯈꯣꯝꯒꯠꯂꯒ ꯋꯥꯡꯅ ꯄꯨꯟꯁꯤꯟꯈ꯭ꯔꯦ꯫ ꯑꯗꯨꯒ ꯃꯥꯒꯤ ꯀꯥꯔꯣꯝꯗ ꯆꯪꯈ꯭ꯔꯦ꯫ ꯄꯤꯕꯥꯁꯨ ꯏꯔꯦꯟ ꯆꯪꯈꯤꯕꯗꯣ ꯍꯥꯏꯔꯞ ꯌꯦꯡꯗꯨꯅ ꯂꯩꯍꯧꯏ꯫ ꯉꯥꯏꯍꯥꯛꯀꯤ ꯃꯇꯨꯡ ꯋꯥꯡꯂꯦꯟꯁꯨ ꯍꯜꯂꯛꯂꯦ꯫ ꯐꯖꯕꯤꯗꯣ ꯃꯄꯨꯔꯣꯏꯕ ꯍꯦꯛ ꯍꯜꯂꯛꯄꯒ ꯏꯁꯧ ꯍꯦꯛꯇ ꯂꯥꯡꯕ ꯍꯧꯔꯛꯏ꯫ "ꯃꯣꯏ ꯕꯕꯥ ꯍꯟꯕꯤꯔꯛꯑꯦ꯫" "ꯀꯩꯗꯧꯔꯦ ꯏꯁꯧ ꯁꯥꯎꯔꯤꯗꯨꯅ?" "ꯑꯩ ꯌꯨꯝꯁꯤꯗ ꯂꯩꯅꯤꯡꯗ꯭ꯔꯦ꯫" "ꯀꯔꯤꯅꯣ ꯅꯪꯅ ꯍꯥꯏꯗꯨꯕꯣ? ꯀꯅꯥꯅ ꯀꯩꯗꯧꯔꯒꯦ? ꯊꯕꯛꯅꯒ ꯋꯥꯕꯅꯦ꯫ ꯌꯨꯝꯁꯤꯗ ꯉꯥꯏꯍꯥꯛꯇꯪ ꯄꯣꯊꯥꯒꯦꯅ ꯂꯥꯛꯄꯅꯤ꯫ ꯄꯣꯊꯥꯐꯝꯒ ꯂꯩꯔꯣꯏꯗꯕꯅꯤ꯫" "ꯃꯣꯏ ꯕꯥꯗꯤ ꯌꯨꯝꯁꯤꯗ ꯂꯩꯇꯕꯅꯤꯅ ꯀꯩꯝꯇ ꯎꯔꯝꯂꯣꯏ, ꯈꯪꯂꯝꯂꯣꯏꯌꯦ꯫ ꯑꯩꯗꯤꯅꯦ, ꯃꯤꯠꯁꯦ ꯌꯥꯝ ꯅꯥꯔꯦ꯫" "ꯑꯗꯨꯕꯣꯕ, ꯀꯅꯥꯅ ꯀꯔꯤ ꯍꯥꯏꯔꯒꯦ ꯍꯥꯏꯕ?" "ꯃꯥꯒꯤ ꯏꯔꯦꯟ ꯍꯥꯏꯕꯤ ꯅꯨꯄꯤꯁꯦ ꯍꯦꯛ ꯂꯩꯔꯤꯕ ꯃꯈꯩ ꯑꯩ ꯁꯥꯟꯇꯤ ꯐꯪꯂꯔꯣꯏ꯫" ꯍꯟꯗꯛꯇꯤ ꯋꯥꯡꯂꯦꯟꯗꯣ ꯍꯥꯏꯔꯞ ꯅꯛꯂꯒ, "ꯏꯆꯥꯇꯣꯝꯕꯤꯅ ꯀꯔꯤ ꯍꯥꯏꯔꯤꯕ?" "ꯅꯣꯡꯉꯥꯟꯕꯗꯒꯤ ꯅꯨꯃꯤꯠ ꯇꯥꯕ ꯐꯥꯎꯕ ꯏꯃꯨꯡꯒꯤ ꯑꯆꯥꯏ ꯑꯔꯥꯛ ꯌꯦꯡꯁꯤꯟꯅꯤ ꯈꯪꯗꯉꯩ ꯃꯥꯒꯤ ꯀꯥꯗ ꯁꯨꯔꯨ ꯁꯨꯔꯨ ꯅꯩꯔꯒ ꯂꯩꯕꯁꯤꯕꯨ ꯀꯅꯥꯅ ꯍꯧꯅꯒꯦ? ꯃꯁꯤ ꯄꯨꯝꯅꯃꯛꯁꯦ ꯃꯣꯏ ꯕꯥꯅ ꯊꯣꯛꯍꯟꯕ ꯉꯥꯛꯇꯅꯤ꯫" "ꯑꯉꯛꯄꯅꯦ, ꯐꯖꯕꯤ ꯅꯪꯒꯤ ꯋꯥꯈꯜꯂꯣꯟꯁꯦ꯫ ꯅꯪꯒꯤ ꯑꯁꯤꯒꯨꯝꯕ ꯅꯇꯧꯁꯤꯅ ꯏꯁꯣꯔꯅ ꯑꯩꯁꯦ ꯏꯆꯥ ꯅꯤꯉꯣꯜ ꯏꯃꯤꯠꯁꯤꯗ ꯎꯍꯟꯗꯕ ꯁꯣꯏꯗꯅ ꯑꯣꯏꯒꯅꯤ꯫ ꯃꯤꯅꯨꯡꯁꯤ ꯂꯩꯕ ꯇꯝꯃꯨꯀꯣ꯫" "ꯇꯥꯔꯣꯏ, ꯅꯈꯣꯏ ꯀꯅꯥ ꯑꯃꯠꯇ ꯑꯩꯒꯤ ꯋꯥꯗꯤ ꯇꯥꯔꯣꯏꯕ꯫ ꯑꯩꯗꯤ ꯏꯃꯨꯡꯁꯤꯗ ꯃꯤꯇꯣꯞꯅꯦ, ꯃꯤꯇꯣꯞ꯫ ꯃꯤꯇꯣꯞ ꯑꯩꯕꯨꯗꯤ ꯂꯝꯖꯥ ꯁꯔꯥ ꯃꯆꯥꯁꯤꯅ ꯍꯦꯟꯅ ꯂꯨꯝꯅ ꯂꯧꯔꯕ ꯅꯠꯇ꯭ꯔꯣ?" ꯍꯟꯗꯛꯇꯤ ꯋꯥꯡꯂꯦꯟꯗꯣ ꯈꯪꯁꯥꯎ ꯁꯥꯎꯅꯤꯡꯉꯛꯇꯨꯅ, "ꯐꯖꯕꯤ!" "ꯑꯣ, ꯑꯩꯅ ꯂꯝꯖꯥ ꯁꯔꯥ ꯃꯆꯥ ꯍꯥꯏꯕꯒꯤꯔꯥ ꯑꯗꯨꯛ ꯁꯥꯎꯒꯠꯂꯛꯏꯗꯣ?" ꯍꯥꯏꯅꯔꯤꯕ, ꯁꯥꯟꯅꯔꯤꯕ ꯋꯥꯔꯤꯗꯣ ꯃꯥꯡꯒꯣꯟꯗꯅꯤ꯫ ꯑꯗꯨꯅ ꯏꯔꯦꯟꯁꯨ ꯂꯣꯏꯅ ꯇꯥꯔꯤ꯫ ꯑꯗꯨꯒ ꯄꯤꯕꯥꯁꯨ ꯂꯣꯏꯅ ꯇꯥꯔꯤꯕꯅꯤ꯫ ꯄꯤꯕꯥꯁꯨ ꯃꯥꯒꯤ ꯀꯥꯗꯒꯤ ꯊꯣꯔꯛꯑꯒ ꯁꯠ ꯍꯥꯏꯔꯛꯏ, "ꯃꯃꯥ, ꯏꯃꯨꯡꯁꯦ ꯃꯩ ꯆꯨꯕꯤꯔꯅꯨ, ꯀꯩꯗꯧꯔꯒꯦ?" ꯏꯔꯦꯟꯗꯤ ꯃꯥꯒꯤ ꯀꯥꯗ ꯎꯪꯗꯨꯅ ꯐꯝꯂꯤꯕꯅꯤ꯫ "ꯅꯪꯁꯨꯅꯤ, ꯍꯥꯟꯅꯒ ꯌꯥꯝ ꯃꯥꯟꯅꯗ꯭ꯔꯦꯀꯣ?" "ꯑꯇꯣꯝꯕ, ꯅꯆꯟꯅꯨꯄꯤꯗꯤ ꯀꯥꯏꯗ ꯆꯠꯈꯤꯒꯦ?" "ꯂꯩꯈꯤꯕꯅꯤ ꯕꯕꯥ꯫" "ꯐꯖꯕꯤ, ꯑꯉꯥꯡꯁꯤ ꯇꯥꯔꯒ ꯅꯨꯡꯉꯥꯏꯔꯣꯏ꯫ ꯇꯨꯃꯤꯟ ꯇꯨꯃꯤꯟ ꯂꯩꯅꯔꯁꯤꯀꯣ꯫" ꯐꯖꯕꯤꯗꯣ ꯁꯥꯎꯔꯞ ꯇꯧꯅ ꯁꯠ ꯍꯥꯏꯔꯛꯏ, "ꯍꯣꯏ ꯌꯥꯔꯦ, ꯑꯩꯗꯅꯦ ꯋꯥꯒ ꯑꯝꯇ ꯉꯥꯡꯖꯔꯔꯣꯏ꯫ ꯑꯩꯗꯤ ꯏꯃꯨꯡꯁꯤꯗ ꯃꯤꯇꯣꯞꯅꯦ, ꯃꯤꯇꯣꯞ꯫" ꯑꯗꯨ ꯍꯥꯏꯔꯝꯂꯒ ꯏꯃꯨꯡꯂꯣꯝꯗ ꯆꯪꯈ꯭ꯔꯦ꯫ ꯋꯥꯡꯂꯦꯟꯁꯨ ꯏꯔꯦꯟꯅ ꯂꯩꯔꯤꯕ ꯀꯥ ꯑꯗꯨꯗ ꯆꯪꯂꯛꯇꯨꯅ ꯀꯧꯔꯛꯏ, "ꯏꯆꯥꯇꯣꯝꯕꯤ꯫" ꯏꯔꯦꯟ ꯎꯪꯗꯨꯅ ꯐꯝꯂꯝꯕꯗꯒꯤ ꯋꯥꯡꯂꯦꯟꯅ ꯀꯧꯔꯛꯄꯗꯨꯗ ꯃꯥꯏꯊꯣꯡꯗꯣ ꯇꯞꯅ ꯅꯣꯡꯈꯠꯂꯒ, "ꯕꯕꯥ꯫" "ꯅꯃꯥꯁꯦ ꯉꯥꯎꯔꯕꯅꯤ, ꯅꯪ ꯁꯥꯎꯒꯅꯨꯀꯣ꯫" ꯏꯔꯦꯟ ꯅꯣꯛꯁꯤꯟꯅꯕ ꯃꯥꯏꯊꯣꯡꯒ ꯂꯣꯏꯅꯅ, "ꯁꯥꯎꯗꯤꯌꯦ ꯕꯕꯥ꯫" "ꯑꯗꯣ ꯕꯕꯥꯁꯨ ꯑꯃꯨꯛ ꯆꯠꯇꯧꯔꯦ, ꯅꯪ ꯐꯖꯅ ꯂꯩꯔꯝꯃꯨꯀꯣ꯫" "ꯍꯣꯏ ꯕꯕꯥ꯫" ꯋꯥꯡꯂꯦꯟ ꯊꯣꯛꯈ꯭ꯔꯦ꯫ ꯋꯥꯡꯂꯦꯟ ꯊꯣꯛꯈ꯭ꯔꯕ ꯃꯇꯨꯡ ꯏꯔꯦꯟ ꯃꯤꯠꯂꯨꯗꯒꯤ ꯄꯤꯔꯥꯡ ꯁꯤꯟꯊꯔꯛꯂꯦ꯫ ꯀꯅꯥꯅꯁꯨ ꯏꯟꯁꯤꯜꯂꯨꯕ ꯇꯧꯗꯅ ꯀꯔꯝꯅ ꯀꯔꯤꯒꯤ ꯏꯍꯧꯔꯛꯏꯕ ꯄꯤꯔꯥꯡꯅꯣ? ꯏꯔꯦꯟ ꯆꯤꯟꯕꯥꯟꯗꯨꯅ ꯇꯞꯅ ꯍꯥꯏꯖꯩ, "ꯕꯕꯥ, ꯅꯪꯁꯦ ꯑꯩꯒꯤꯗꯤ ꯃꯤꯠꯅ ꯎꯕ ꯏꯁꯣꯔꯅꯤ ꯍꯥꯏꯅ ꯈꯟꯖꯩ꯫ ꯀꯔꯤꯁꯨ ꯊꯣꯛꯅꯗꯕꯤ ꯑꯩꯕꯨ ꯅꯆꯥꯗ ꯅꯆꯥꯒꯨꯝꯅ ꯀꯌꯥꯗ ꯂꯨꯅ ꯇꯧꯕꯤꯔꯤꯕ꯫ ꯑꯩ ꯕꯕꯥꯒꯤ ꯂꯃꯟ ꯁꯤꯡꯕ ꯉꯝꯒꯅꯤ ꯊꯥꯖꯗꯦ꯫ ꯀꯔꯤꯒꯨꯝꯕ ꯉꯝꯗꯕ ꯊꯣꯛꯂꯗꯤ ꯅꯆꯥꯕꯨ ꯉꯥꯛꯄꯤꯌꯨꯀꯣ ꯕꯕꯥ꯫" ꯑꯁꯨꯝꯅ ꯅꯣꯡꯃ ꯅꯣꯡꯃ ꯁꯨꯝ ꯍꯧꯈꯤ꯫ ꯋꯥꯡꯂꯦꯟꯁꯨ ꯄꯨꯂꯤꯁ ꯁ꯭ꯇꯦꯁꯟꯗ ꯀꯌꯥꯔꯛꯅꯤ ꯂꯥꯛꯈꯤꯕ, ꯑꯗꯨꯕꯨ ꯀꯔꯤꯒꯨꯝꯕ ꯂꯪꯂꯥ ꯂꯪꯖꯤꯜ ꯑꯃꯠꯇ ꯐꯪꯈꯤꯗ꯭ꯔꯦ꯫ ꯅꯥꯀꯜ ꯑꯃꯔꯣꯝꯗꯅ ꯕꯥꯎꯙꯣꯟꯅ ꯃꯆꯥꯅꯨꯄꯥ ꯂꯣꯌꯥꯗ ꯑꯁꯨꯝꯅ ꯍꯥꯏꯔꯛꯏ, "ꯏꯕꯨꯡꯉꯣ, ꯅꯪ ꯍꯧꯖꯤꯛ ꯑꯉꯥꯡ ꯅꯠꯇ꯭ꯔꯕꯅꯤ꯫ ꯑꯩꯅ ꯇꯧꯔꯤꯕ ꯍꯣꯠꯅꯔꯤꯕ ꯃꯌꯥꯝꯁꯦ ꯅꯪꯒꯤꯅꯤ꯫ ꯑꯗꯨꯅ ꯏꯄꯥꯅ ꯍꯥꯏꯕ ꯏꯜꯂꯨꯅꯦ꯫" ꯂꯣꯌꯥꯅ, "ꯄꯥꯕꯨꯡ, ꯅꯆꯥ ꯑꯩꯒꯤ ꯑꯣꯏꯅꯗꯤ ꯀꯔꯤꯁꯨ ꯍꯣꯠꯅꯕꯤꯒꯅꯨ꯫ ꯑꯩ ꯁꯦꯔꯥꯟꯅꯕ ꯂꯝꯕꯤꯗ ꯁꯦꯟ ꯇꯥꯟꯕ ꯄꯥꯝꯗꯦ꯫ ꯑꯗꯨꯒꯤꯁꯨ ꯃꯊꯛꯇ ꯑꯩ ꯍꯧꯖꯤꯛ ꯏꯁꯥꯅ ꯏꯁꯥꯒꯤ ꯋꯥꯈꯜ ꯂꯦꯞꯄ ꯉꯝꯂꯦ꯫ ꯑꯗꯨꯒ ꯑꯃꯅ, ꯄꯥꯕꯨꯡꯅ ꯂꯣꯏꯅꯔꯤꯕ ꯃꯤꯑꯣꯏꯁꯤꯡ ꯑꯁꯦ ꯑꯩ ꯑꯃꯠꯇ ꯄꯥꯝꯗꯦ꯫ ꯀꯔꯤꯒꯤ ꯌꯨꯝꯁꯤꯗ ꯁꯦꯀ꯭ꯌꯨꯔꯤꯇꯤ ꯑꯃꯗꯤ ꯇꯣꯉꯥꯟ ꯇꯣꯉꯥꯟꯕ ꯄꯥꯕꯨꯡꯕꯨ ꯉꯥꯛ ꯁꯦꯟꯅꯕ ꯕꯣꯗꯤꯒꯥꯔꯗ ꯊꯝꯂꯨꯅꯤ? ꯑꯆꯨꯝꯕ ꯇꯧꯕ ꯃꯤꯗꯤ ꯊꯧꯅꯥ ꯂꯩꯅ ꯍꯤꯡꯗꯧꯅꯤ꯫" "ꯑꯣ, ꯅꯪꯒꯤꯁꯦ ꯏꯄꯥꯕꯨ ꯁꯤꯡꯅꯔꯤꯕꯅꯤꯅꯦ꯫ ꯄꯥꯕꯨꯡ, ꯑꯩꯅ ꯀꯔꯤ ꯑꯣꯏꯗꯨꯅ ꯄꯥꯕꯨꯡꯕꯨ ꯁꯤꯡꯅꯔꯨꯒꯅꯤ? ꯑꯩꯗꯤ ꯑꯆꯨꯝꯕꯒꯤꯗꯃꯛꯇ ꯂꯦꯞꯀꯅꯤ꯫" "ꯂꯣꯌꯥ!" "ꯄꯥꯕꯨꯡ, ꯑꯩ ꯊꯕꯛ ꯆꯠꯂꯦ꯫" ꯑꯗꯨ ꯍꯥꯏꯔꯝꯂꯒ ꯂꯣꯌꯥ ꯆꯠꯈ꯭ꯔꯦ꯫ "ꯑꯩꯅ ꯄꯣꯛꯄ ꯏꯆꯥꯅꯤ ꯍꯥꯏꯕꯗ ꯑꯣꯟꯊꯣꯛꯅ ꯆꯨꯅꯈꯤꯗꯦꯗ꯫ ꯐꯩ ꯐꯩ, ꯑꯩꯅ ꯑꯁꯨꯛ ꯋꯥꯅ ꯅꯈꯣꯏꯕꯨ ꯃꯍꯩ ꯃꯁꯤꯡ ꯇꯝꯍꯟꯗꯨꯅ ꯃꯤ ꯑꯃꯃꯝ ꯑꯣꯏꯅꯕ ꯍꯣꯠꯅꯔꯒ ꯍꯧꯖꯤꯛꯅ ꯑꯩꯒꯤ ꯃꯥꯌꯣꯛꯇ꯫" ꯇꯥꯟꯖꯥꯗꯨꯗ ꯚꯥꯎꯗꯣꯟꯒꯤ ꯃꯆꯥꯅꯨꯄꯥ ꯑꯇꯣꯝꯕ ꯀꯤꯡꯁꯟꯅ, "ꯄꯥꯕꯨꯡ, ꯅꯆꯥ ꯑꯩ ꯂꯩꯖꯔꯤꯁꯤꯗꯤ, ꯀꯔꯤꯒꯤ ꯄꯥꯕꯨꯡꯒꯤ ꯃꯥꯌꯣꯛꯇ ꯂꯩꯔꯨꯒꯅꯤ?" "ꯏꯆꯥꯕꯨꯗꯤ ꯏꯄꯥꯅ ꯌꯥꯏ꯫ ꯑꯗꯣ ꯅꯌꯥꯝꯕꯁꯤꯗꯤ ꯑꯩꯕꯨ ꯁꯤꯡꯅꯔꯤꯅꯦ꯫" ꯁꯣꯝꯗꯅ ꯀꯤꯆꯟꯗ ꯃꯈꯣꯏ ꯏꯀꯣꯏ ꯀꯣꯏꯅ ꯐꯝꯗꯨꯅ ꯂꯩꯔꯤ꯫ ꯌꯥꯏꯈꯣꯝꯕꯅ, "ꯏꯃꯥ, ꯀꯩꯀꯩ ꯃꯊꯦꯜ ꯊꯣꯡꯗꯣꯏꯅꯣ?" "ꯈꯥꯃꯦꯟ ꯑꯁꯤꯟꯕꯤꯒ ꯉꯥ ꯑꯌꯥꯏꯕꯒ ꯑꯃ ꯊꯣꯡꯂꯒꯦ, ꯑꯗꯨꯒ ꯑꯃꯅ ꯉꯥ ꯃꯀꯣꯛ ꯃꯔꯨ ꯀꯥꯡꯉꯧ ꯇꯧꯔꯒꯦ꯫" ꯄꯤꯕꯥꯅ, "ꯑꯗꯨꯗꯤ ꯑꯩꯅ ꯌꯥꯝ ꯄꯥꯝꯖꯕ ꯃꯊꯦꯜꯅꯤ꯫ ꯅꯥꯎ, ꯅꯪꯒꯤ ꯀꯣꯂꯦꯖꯀꯤ ꯑꯦꯛꯖꯥꯝꯗꯣ ꯂꯣꯏꯈ꯭ꯔꯗꯤ ꯉꯥꯏꯍꯥꯛ ꯁꯪꯕꯗ ꯕꯕꯥꯒꯤ ꯃꯟꯇ꯭ꯔꯤꯄꯨꯈ꯭ꯔꯤꯗ ꯂꯩꯕ ꯀꯥꯔ ꯁꯣꯔꯨꯝꯗꯣ ꯅꯪꯅ ꯈꯔ ꯌꯦꯡꯁꯤꯜꯂꯣ꯫ ꯗꯗꯥꯅ ꯁꯣꯝꯒꯤ ꯁꯅꯥꯒꯤꯁꯦ ꯁꯦꯟꯅꯔꯒꯦ꯫ ꯑꯗꯨꯒ ꯍꯟꯗꯛꯇ ꯅꯧꯅ ꯍꯥꯡꯂꯤꯕ ꯕꯦꯡꯛ ꯑꯁꯤꯒꯤ ꯃꯦꯅꯦꯖꯔ ꯑꯃꯁꯨ ꯗꯔꯀꯥꯔ ꯑꯣꯏ꯫ ꯀꯝꯗꯧꯅꯤ?" "ꯑꯁ, ꯑꯗꯨꯒꯤꯕꯨ ꯑꯗꯨ ꯌꯥꯝ ꯂꯥꯏꯕꯗꯨꯕꯨ꯫" "ꯀꯃꯥꯏꯅ?" ꯄꯤꯕꯥꯅ, "ꯑꯩꯈꯣꯏ," ꯍꯥꯏꯔꯒ ꯆꯞ ꯂꯦꯞꯈ꯭ꯔꯦ꯫ "ꯀꯅꯥ?" ꯏꯔꯦꯟꯁꯨ ꯀꯤꯆꯟꯗ ꯆꯪꯂꯛꯄꯗꯨꯗ ꯄꯤꯕꯥ ꯋꯥꯗꯣ ꯍꯥꯏꯕ ꯉꯝꯗ꯭ꯔꯦ꯫ "ꯑꯦ, ꯃꯆꯟ꯫" "ꯏꯃꯥ, ꯑꯩ ꯀꯔꯤ ꯇꯧꯔꯛꯎꯒꯦ?" ꯈꯨꯝꯅꯤꯡꯗꯅ ꯈꯨꯝꯂꯛꯏ꯫ "ꯌꯥꯔꯦ, ꯌꯥꯔꯦ, ꯀꯩꯁꯨ ꯇꯧꯕꯤꯌꯨ ꯍꯥꯏꯗꯦ꯫ ꯅꯪꯗꯤ ꯃꯍꯥꯔꯥꯅꯤꯅꯤꯅ ꯑꯗꯨꯝ ꯂꯩꯕꯤꯌꯨꯔꯣ ꯅꯪꯒꯤ ꯀꯥꯗ꯫ ꯍꯣꯔꯦꯟ ꯆꯥꯛ ꯂꯣꯏꯔꯒ ꯀꯧꯔꯛꯀꯦ꯫" ꯏꯔꯦꯟ ꯋꯥꯍꯩ ꯑꯃ ꯐꯥꯎꯕ ꯈꯨꯝꯕ ꯉꯝꯖꯗ ꯇꯨꯃꯤꯟꯅ ꯊꯣꯛꯈ꯭ꯔꯦ꯫ "ꯏꯃꯥ, ꯑꯩꯗꯤ ꯑꯣꯟꯊꯣꯛꯅ ꯍꯩꯅꯈꯤꯗ꯭ꯔꯦ꯫ ꯀꯔꯤ ꯋꯥꯉꯥꯡ ꯁꯉꯥꯡꯅꯣ? ꯆꯨꯝꯕꯨ ꯆꯨꯝꯗ꯭ꯔꯣ? ꯃꯥꯒꯤ ꯀꯥꯁꯤꯗꯒꯤ ꯁꯨꯛꯍꯦꯟ ꯍꯦꯟꯗꯣꯛꯇꯅ ꯁꯨꯔꯨ ꯁꯨꯔꯨ ꯅꯩꯁꯤꯜꯂꯒ ꯂꯩꯕꯁꯤꯕꯣ?" ꯄꯤꯕꯥꯁꯨ ꯀꯩꯝꯇ ꯍꯥꯏꯔꯗꯕꯤꯗ ꯊꯣꯛꯈ꯭ꯔꯦ꯫ ꯌꯥꯏꯈꯣꯝꯕꯁꯨ ꯑꯗꯨꯝ ꯃꯉꯥꯏ꯫ ꯏꯔꯦꯟꯗꯤ ꯃꯥꯒꯤ ꯀꯥꯗ ꯆꯪꯁꯤꯜꯂꯒ ꯇꯨꯃꯤꯟꯅ ꯐꯝꯗꯨꯅ ꯂꯩꯔꯤ꯫ ꯃꯃꯥꯅ ꯑꯔꯣꯏꯕ ꯃꯤꯀꯨꯞꯇ ꯄꯤꯔꯝꯕ ꯃꯟꯖꯨꯅꯔꯕ ꯂꯨꯄꯥ 100 ꯆꯞꯄꯤꯗꯨ ꯃꯥꯒꯤ ꯃꯣꯟ ꯃꯌꯥꯗꯒꯤ ꯂꯧꯊꯣꯛꯂꯒ ꯃꯤꯠꯀꯤ ꯄꯤꯅ ꯇꯞ ꯇꯞ ꯇꯥꯅ ꯌꯦꯡꯂꯒ, "ꯏꯃꯥ, ꯅꯆꯥꯕꯨ ꯊꯧꯅꯥ ꯄꯤꯕꯤꯌꯨ꯫ ꯑꯩ ꯍꯤꯡꯅꯤꯡꯕ ꯐꯥꯎꯗ꯭ꯔꯦ꯫ ꯑꯩ ꯌꯥꯝ ꯋꯥꯔꯦ꯫ ꯅꯆꯥꯕꯨ ꯀꯔꯝꯅ ꯍꯤꯡꯈꯣ ꯍꯥꯏꯕꯅꯣ?" ꯑꯁꯨꯝꯅ ꯉꯥꯏꯍꯥꯛꯀꯤ ꯃꯇꯨꯡ ꯆꯥꯛ ꯂꯣꯏꯔꯛꯇꯨꯅ ꯃꯄꯥꯟꯗꯒꯤ ꯀꯧꯔꯛꯏ, "ꯃꯆꯟ, ꯃꯆꯟ, ꯇꯥꯕ꯭ꯔꯣ ꯅꯪꯕꯣ?" ꯏꯔꯦꯟ ꯐꯨꯛ ꯍꯧꯒꯠꯂꯒ ꯃꯥꯒꯤ ꯀꯥꯒꯤ ꯊꯣꯡꯗꯣ ꯇꯞꯅ ꯍꯥꯡꯂꯒ, "ꯗꯗꯥ, ꯇꯥꯏꯌꯦ, ꯀꯩ ꯍꯥꯏꯒꯦ?" "ꯆꯥꯛ ꯆꯥꯔꯁꯤ ꯂꯥꯛꯑꯣ꯫" "ꯗꯗꯥ, ꯑꯩ ꯆꯥꯛ ꯆꯥꯅꯤꯡꯗꯤꯌꯦ꯫" "ꯅꯪ ꯉꯁꯥꯏ ꯏꯃꯥꯅ ꯉꯥꯡꯕꯒꯤ ꯁꯥꯎꯔꯤꯔꯣ?" "ꯑꯁ, ꯑꯗꯨꯒꯤꯕꯨ ꯀꯩꯒꯤ ꯁꯥꯎꯗꯣꯏꯅꯣ? ꯏꯃꯥꯗꯤ ꯑꯗꯨꯝ ꯉꯥꯡꯖꯔꯒ ꯂꯩꯔꯗꯨꯕꯨ꯫" "ꯑꯗꯨꯗꯤ ꯂꯥꯛꯑꯣ꯫" "ꯗꯗꯥ, ꯑꯩ ꯆꯥꯔꯔꯣꯏ ꯍꯥꯏꯕ꯫" "ꯑꯩꯅ ꯌꯥꯔꯣꯏ ꯍꯥꯏꯔꯒ ꯏꯔꯦꯟꯗꯣ ꯌꯥꯏꯈꯣꯝꯕꯕꯨ ꯌꯦꯡꯂꯒ, "ꯗꯗꯥ, ꯑꯩ ꯉꯁꯤꯗꯤ ꯆꯥꯛ ꯆꯥꯖꯔꯔꯣꯏꯒꯦ꯫ ꯗꯗꯥ ꯍꯣꯏ ꯆꯥꯕꯤꯔꯨꯔꯣ꯫" "ꯀꯩꯒꯤꯅꯣ?" "ꯑꯩ ꯆꯥꯛ ꯂꯥꯝꯗꯦ꯫" "ꯐꯔꯦ, ꯑꯩꯁꯨ ꯆꯥꯔꯒꯦꯀꯣ ꯑꯗꯨꯗꯤ꯫" ꯑꯗꯨ ꯍꯥꯏꯔꯝꯂꯒ ꯆꯠꯈ꯭ꯔꯦ꯫ "ꯗꯗꯥ, ꯗꯗꯥ, ꯑꯗꯨꯃꯥꯏꯅ ꯇꯧꯅꯨꯀꯣ꯫" ꯌꯥꯏꯈꯣꯝꯕ ꯏꯔꯦꯟꯅ ꯉꯥꯡꯂꯤꯗꯨ ꯇꯥꯗꯦ, ꯑꯗꯨꯝ ꯆꯠꯈ꯭ꯔꯦ꯫ ꯏꯔꯦꯟꯁꯨ ꯑꯃꯨꯛ ꯊꯣꯡꯗꯨ ꯂꯣꯟꯁꯤꯜꯂꯝꯂꯒ ꯃꯥꯒꯤ ꯐꯃꯨꯡꯗ ꯀꯥꯈꯠꯈ꯭ꯔꯦ꯫ ꯃꯤꯀꯨꯞ ꯐꯥꯗꯦ, ꯊꯣꯡꯗꯨ ꯑꯃꯨꯛ ꯀꯣꯛ ꯀꯣꯛ ꯊꯤꯜꯂꯛꯏ꯫ "ꯀꯅꯥꯅꯣ?" ꯑꯗꯨꯕꯨ ꯈꯨꯝꯂꯛꯇ꯭ꯔꯦ, ꯑꯃꯨꯛꯁꯨ ꯀꯣꯛ ꯀꯣꯛ ꯊꯤꯜꯂꯛꯏ꯫ ꯏꯔꯦꯟ ꯐꯃꯨꯡꯗꯒꯤ ꯑꯃꯨꯛ ꯇꯞꯅ ꯀꯨꯝꯊꯔꯛꯂꯒ ꯊꯣꯡꯗꯣ ꯇꯞꯅ ꯍꯥꯡꯉꯤ꯫ ꯊꯣꯡꯗꯨ ꯍꯦꯛ ꯍꯥꯡꯕꯒ ꯋꯥꯍꯪ ꯍꯥꯟꯅ ꯍꯪꯂꯛꯏ꯫ "ꯆꯥꯛ ꯆꯥꯔꯣꯏ ꯍꯥꯏꯁꯤ ꯀꯩꯅꯣ?" "ꯆꯥꯅꯤꯡꯗꯕꯒꯤꯅꯦ꯫" "ꯃꯔꯝꯗꯣ?" "ꯂꯥꯝꯗꯕꯒꯤ꯫" "ꯀꯔꯤꯒꯤ ꯂꯥꯝꯗ꯭ꯔꯤꯕ? ꯅꯪꯕꯨ ꯆꯥꯛ ꯆꯥꯗꯅ ꯍꯤꯡꯕ ꯖꯤꯕ꯭ꯔꯣ?" "ꯗꯥꯇꯣꯟ꯫" "ꯆꯠꯁꯦ꯫" ꯏꯔꯦꯟꯗꯨ ꯌꯥꯏꯈꯣꯝꯕꯗ ꯉꯝꯂꯁꯨ ꯄꯤꯕꯥꯗꯗꯤ ꯉꯝꯖꯗꯦ꯫ ꯑꯗꯨꯅ ꯄꯤꯕꯥꯒꯤ ꯃꯇꯨꯡ ꯏꯟꯗꯨꯅ ꯂꯥꯛꯂꯤ꯫ "ꯀꯔꯤ ꯊꯣꯛꯑꯦꯅ ꯇꯧꯖꯔꯤꯅꯣꯕ? ꯆꯥꯔꯁꯤ ꯍꯥꯏꯔꯗꯤ ꯀꯣꯛ ꯂꯥꯛꯄ ꯌꯥꯕꯗꯣ ꯀꯦꯗꯅ ꯑꯃꯨꯛ ꯂꯩꯔꯤꯅꯦꯕ꯫" ꯃꯈꯣꯏ ꯀꯤꯆꯟ ꯌꯧꯔꯛꯏ꯫ "ꯏꯃꯥ, ꯗꯗꯥꯗꯤ?" "ꯃꯥꯒꯤ ꯀꯥꯗ ꯂꯩꯈꯤꯕꯅꯤ꯫ ꯏꯃꯨꯡꯁꯦ ꯍꯦꯛ ꯃꯊꯛ ꯃꯈꯥ ꯑꯣꯜꯂꯦꯕ꯫ ꯌꯥꯔꯤꯕ ꯏꯃꯥ?" ꯑꯗꯨ ꯍꯥꯏꯔꯒ ꯃꯌꯥꯝꯕ ꯇꯥꯟꯅꯕ ꯀꯧꯔꯛꯏ꯫ "ꯗꯗꯥ, ꯗꯗꯥ ꯇꯥꯕ꯭ꯔꯣ? ꯊꯣꯛꯂꯛꯑꯣ, ꯑꯩꯈꯣꯏ ꯀꯦꯕꯤꯁꯨ ꯂꯥꯛꯑꯦ꯫" ꯏꯔꯦꯟꯗꯨ ꯉꯛꯂꯞꯅ ꯄꯤꯕꯥꯗ ꯌꯦꯡꯂꯛꯏ꯫ ꯌꯥꯏꯈꯣꯝꯕꯁꯨ ꯊꯣꯔꯛꯂꯤ꯫ ꯐꯖꯕꯤꯅ ꯆꯥꯛꯇꯣ ꯃꯊꯪ ꯃꯊꯪ ꯊꯝꯂꯕ ꯃꯇꯨꯡ ꯁꯠ ꯍꯥꯏꯔꯛꯏ, "ꯑꯩꯗꯤ ꯆꯥꯔꯔꯣꯏ, ꯅꯈꯣꯏ ꯆꯥꯃꯤꯟꯅꯔꯣ꯫ ꯑꯗꯨꯒꯅꯦ ꯏꯔꯦꯟ, ꯅꯪꯅ ꯆꯥꯏꯔꯤ ꯈꯣꯠꯂꯤꯕꯁꯤꯡꯁꯦ ꯂꯣꯏꯁꯤꯜꯂꯝꯒꯗꯕꯅꯤ꯫ ꯈꯤꯇꯪ ꯍꯦꯛ ꯁꯣꯏꯕꯗ ꯑꯩꯅ ꯀꯩꯗꯧꯏ ꯌꯦꯡꯉꯨ꯫" ꯑꯗꯨ ꯍꯥꯏꯔꯝꯂꯒ ꯊꯣꯛꯈ꯭ꯔꯦ꯫ ꯌꯥꯏꯈꯣꯝꯕꯅ, "ꯀꯩꯗꯧꯅꯔꯦ? ꯆꯥꯕ ꯍꯧꯅꯔꯣꯗꯅ꯫" ꯄꯤꯕꯥꯅ, "ꯍꯧꯔꯁꯦ꯫" ꯑꯁꯨꯝꯅ ꯉꯥꯏꯍꯥꯛꯀꯤ ꯃꯇꯨꯡ ꯆꯥꯛ ꯇꯣꯛꯂꯕ ꯃꯇꯨꯡ ꯏꯔꯦꯟꯗꯣ ꯊꯕꯛ ꯂꯣꯏꯁꯤꯟꯒꯦ ꯍꯥꯏꯅ ꯍꯦꯛ ꯇꯧꯔꯛꯄꯒ ꯄꯤꯕꯥꯅ ꯁꯠ ꯈꯥꯝꯂꯛꯏ꯫ "ꯉꯥꯏꯈꯣ꯫" ꯏꯔꯦꯟꯁꯨ ꯁꯠ ꯌꯦꯡꯂꯛꯏ꯫ ꯌꯥꯏꯈꯣꯝꯕꯅ, "ꯃꯆꯟ, ꯅꯪ ꯅꯈꯨꯠ ꯍꯥꯝꯗꯣꯛꯑꯣ, ꯑꯗꯨꯒ ꯐꯝꯂꯒ ꯂꯩꯔꯣ꯫ ꯉꯁꯤꯒꯤ ꯊꯕꯛꯁꯤꯗꯤ ꯅꯪ ꯗꯥꯇꯣꯟꯒ ꯑꯩꯒꯅ ꯇꯧꯔꯗꯣꯏꯅꯤ꯫" "ꯗꯗꯥ꯫" "ꯍꯧꯒꯠꯂꯣꯗꯤ ꯀꯣꯛ ꯍꯧꯒꯠꯄ ꯌꯥꯗ꯭ꯔꯣ?" "ꯗꯥꯇꯣꯟ꯫" "ꯍꯥꯏꯌꯣ꯫" "ꯅꯆꯟꯕꯨ ꯄꯥꯞ ꯂꯪꯁꯤꯟꯕꯤꯒꯅꯨ꯫ ꯑꯩ ꯑꯗꯨꯝ ꯂꯣꯏꯁꯤꯟꯖꯒꯦ꯫ ꯗꯗꯥ ꯍꯣꯏ ꯄꯣꯊꯥꯕꯤꯌꯨꯔꯣ꯫" "ꯍꯧꯔꯛꯑꯗꯧꯅꯤ꯫ ꯅꯪ ꯋꯥ ꯌꯥꯝ ꯉꯥꯡꯅꯤꯡꯕ꯭ꯔꯣ? ꯐꯝꯃꯨꯗꯤ ꯁꯤꯗ ꯀꯣꯛ ꯐꯝꯃꯨ꯫" ꯑꯗꯨ ꯍꯥꯏꯔꯒ ꯏꯔꯦꯟꯗꯣ ꯅꯥꯀꯜ ꯑꯃꯗ ꯐꯝꯍꯜꯂꯒ ꯊꯕꯛꯇꯣ ꯃꯊꯪ ꯃꯊꯪ ꯂꯣꯏꯁꯤꯟꯈ꯭ꯔꯦ, ꯃꯆꯤꯟ ꯃꯅꯥꯎ ꯑꯅꯤ ꯆꯪꯗꯅ꯫ ꯊꯕꯛ ꯍꯦꯛ ꯂꯣꯏꯕꯒ ꯌꯥꯏꯈꯣꯝꯕꯅ, "ꯃꯆꯟ, ꯇꯨꯝꯖꯧꯔꯣ꯫" ꯄꯤꯕꯥꯅ, "ꯆꯠꯂꯣ ꯇꯨꯝꯃꯨꯔꯣ꯫" ꯏꯔꯦꯟ ꯍꯣꯏ ꯃꯥꯒ ꯍꯥꯏꯗꯈꯩ ꯃꯈꯣꯡꯗꯣ ꯁꯠ ꯊꯥꯡꯒꯦ ꯍꯥꯏꯅ ꯇꯧꯔꯛꯄꯗ ꯆꯤꯌꯔ ꯃꯆꯤ ꯑꯃꯗ ꯊꯣꯛ ꯄꯜꯂꯒ ꯈꯪꯇꯨ ꯇꯨꯊꯔꯛꯏ꯫ ꯄꯤꯕꯥꯅ, "ꯑꯦ, ꯑꯦ, ꯑꯦ!" ꯑꯗꯨ ꯍꯥꯏꯔꯒ ꯏꯔꯦꯟꯕꯨ ꯃꯥꯒꯤ ꯃꯈꯨꯠ ꯑꯅꯤꯅ ꯁꯠ ꯉꯥꯛꯂꯛꯏ꯫ ꯌꯥꯏꯈꯣꯝꯕꯅ, "ꯇꯞꯅ ꯇꯧꯅꯦ ꯅꯪꯕꯣ꯫" "ꯍꯣꯏ ꯗꯗꯥ꯫" ꯄꯤꯕꯥꯅ, "ꯅꯃꯤꯠꯇꯣ ꯀꯥꯏꯗ ꯌꯦꯡꯒꯦ?" "ꯁꯣꯏꯈꯤꯕꯅꯤ ꯗꯥꯇꯣꯟ꯫" ꯑꯁꯣꯝꯅ ꯏꯔꯦꯟ ꯃꯥꯒꯤ ꯀꯥꯗ ꯆꯪꯈ꯭ꯔꯦ꯫ ꯅꯨꯃꯤꯠꯇꯨꯒꯤ ꯅꯣꯡꯉꯥꯜꯂꯒ ꯍꯥꯟꯅꯒꯤ ꯃꯇꯧꯒꯨꯝ ꯏꯃꯨꯡꯗꯨꯗ ꯂꯩꯔꯤꯕ ꯃꯤꯁꯤꯡꯗꯣ ꯃꯥꯒꯤ ꯃꯥꯒꯤ ꯃꯊꯧ ꯂꯣꯏꯅ ꯆꯠꯅꯈ꯭ꯔꯦ꯫ ꯂꯩꯍꯧꯔꯤꯕ ꯍꯥꯏꯕꯕꯨ ꯐꯖꯕꯤꯒ ꯏꯔꯦꯟꯒꯗ ꯉꯥꯏꯍꯧꯔꯦ꯫ ꯄꯨꯡꯖꯥ ꯈꯔ ꯍꯧꯈ꯭ꯔꯦ꯫ ꯅꯨꯡꯊꯤꯜꯒꯤ ꯄꯨꯡ 3ꯃꯨꯛ ꯇꯥꯔꯛꯂꯦ꯫ ꯐꯖꯕꯤꯗꯣ ꯃꯥꯒꯤ ꯀꯥꯗꯒꯤ ꯊꯣꯔꯛꯏ꯫ "ꯗꯗꯥ!" "ꯏꯍꯦ, ꯀꯞꯀꯅꯨ ꯍꯥꯏꯔꯒ ꯑꯉꯥꯎꯕꯤꯁꯤꯗꯤ꯫ ꯍꯧꯈꯤꯕꯅ ꯍꯧꯈꯤꯕ ꯑꯣꯏꯔꯁꯨ, ꯁꯤꯗꯒꯤꯗꯤ ꯗꯗꯥꯅ ꯅꯪꯕꯨ ꯃꯤꯀꯨꯞ ꯑꯃꯠꯇꯁꯨ ꯊꯥꯗꯣꯛꯂꯣꯏ꯫" "ꯑꯩ ꯆꯠꯈ꯭ꯔꯒꯦ꯫ ꯌꯨꯝꯁꯦ ꯊꯥꯗꯣꯛꯂꯒ ꯑꯩ ꯀꯅꯥꯒꯤ ꯃꯐꯝꯗꯁꯨ ꯌꯦꯠꯅꯤꯡꯗ꯭ꯔꯦ, ꯗꯗꯥ꯫" "ꯅꯪ ꯀꯥꯏꯗ ꯆꯠꯀꯦ ꯍꯥꯏꯕꯅꯣ?" "ꯑꯩꯒꯤ ꯏꯈꯣꯡꯁꯤꯅ ꯄꯨꯕ ꯂꯝꯕꯤ ꯑꯗꯨꯗ꯫ ꯑꯩꯅ ꯁꯨꯝ ꯌꯨꯝꯁꯤꯗ ꯂꯩꯔꯕꯗꯤ ꯏꯃꯨꯡꯁꯦ ꯀꯥꯡꯈꯣꯡ ꯆꯥꯏꯔꯅꯤ꯫ ꯑꯗꯨꯒꯤꯁꯨ ꯃꯊꯛꯇ ꯑꯩꯗꯤ ꯏꯃꯨꯡꯁꯤꯗ ꯂꯨꯄꯥ ꯆꯞꯄꯤ ꯑꯃ ꯄꯨꯊꯣꯛꯇꯨꯅ ꯃꯇꯦꯡ ꯄꯥꯡꯕꯁꯨ ꯉꯝꯗꯦ꯫ ꯗꯗꯥ ꯍꯣꯏꯗ ꯁꯨꯝ ꯌꯦꯠꯇꯨꯅ ꯂꯩꯔꯦ꯫" "ꯃꯆꯟ, ꯅꯪꯁꯦ ꯑꯣꯟꯊꯣꯛꯅ ꯄꯪꯈ꯭ꯔꯦꯗ꯫ ꯃꯐꯝꯁꯦ ꯅꯪꯒꯤ ꯌꯨꯝꯅꯤ꯫ ꯅꯪꯉꯣꯟꯗ ꯀꯅꯥꯅ ꯁꯦꯟ ꯄꯤꯌꯨ ꯍꯥꯏꯒꯦ? ꯑꯩꯁꯨ ꯂꯩꯔꯤ, ꯅꯪꯒꯤ ꯗꯥꯇꯣꯟꯁꯨ, ꯕꯕꯥꯁꯨ ꯂꯩꯔꯤꯁꯤꯗꯤ꯫" "ꯑꯗꯨ ꯗꯗꯥ, ꯐꯔꯦ꯫ ꯗꯗꯥ ꯐꯤꯔꯣꯟ ꯍꯣꯡꯕꯤꯌꯨꯔꯣ?" "ꯑꯗꯣ ꯅꯪ ꯋꯥꯈꯜ ꯅꯨꯡꯉꯥꯏꯇꯕ ꯈꯟꯒꯅꯨꯀꯣ꯫" ꯑꯁꯨꯝꯅ ꯌꯥꯏꯈꯣꯝꯕ ꯊꯣꯛꯈ꯭ꯔꯦ꯫ ꯏꯔꯦꯟ ꯌꯥꯏꯈꯣꯝꯕ ꯍꯦꯛ ꯊꯣꯛꯈꯤꯕꯒ ꯃꯈꯨꯠ ꯑꯅꯤꯗꯨꯅ ꯃꯆꯤꯟꯗꯨ ꯃꯦꯟꯁꯤꯜꯂꯒ ꯄꯦꯟꯅ ꯀꯞꯂꯛꯏ꯫ "ꯃꯥꯅꯦ, ꯑꯩꯗꯤ ꯍꯨꯔꯥꯟꯕꯤꯅꯤ꯫ ꯃꯤꯡꯊꯣꯜ ꯑꯁꯤꯃꯛꯁꯨ ꯑꯩꯒꯤ ꯄꯨꯟꯁꯤꯁꯤꯒ ꯀꯌꯥꯗ ꯆꯥꯟꯅꯔꯤꯕ꯫ ꯍꯨꯔꯥꯟꯕꯤ ꯑꯩꯅ ꯍꯨꯔꯥꯟꯗꯦ ꯍꯥꯏꯔꯤꯕ ꯀꯔꯤꯒꯤꯅꯣ? ꯃꯥꯅꯦ, ꯑꯩꯗꯤ ꯍꯨꯔꯥꯟꯕꯤꯅꯦ꯫ ꯍꯨꯔꯥꯟꯕꯤ, ꯑꯩꯗꯤ ꯍꯨꯔꯥꯟꯕꯤꯅꯦ꯫" ꯇꯁꯦꯡꯅ ꯃꯥꯅ ꯃꯔꯩ ꯄꯔꯦꯡꯗꯣ ꯂꯧꯕ ꯂꯩꯇꯦ꯫ ꯄꯦꯟꯖꯗꯕꯒꯤ, ꯇꯥꯏꯅꯐꯝ ꯈꯪꯗꯕꯒꯤ ꯃꯇꯣꯝꯇ ꯍꯥꯏꯖꯕꯅꯦ, ꯆꯩꯖꯕꯅꯦ, ꯍꯨꯔꯥꯟꯕꯤꯅꯤ ꯍꯥꯏꯅ꯫ ꯑꯗꯨꯝꯅ ꯀꯞꯂꯤꯉꯩꯗꯨꯗ ꯈꯣꯟꯖꯦꯜ ꯑꯃꯅ, "ꯀꯅꯥꯅ ꯅꯪꯕꯨ ꯍꯨꯔꯥꯟꯕꯤꯅꯤ ꯍꯥꯏꯅꯣ? ꯅꯠꯇꯦ, ꯅꯪꯗꯤ ꯍꯨꯔꯥꯟꯕꯤ ꯅꯠꯇꯦ꯫ ꯌꯨꯝꯁꯦ ꯅꯪꯒꯤ ꯅꯌꯨꯝꯅꯤ꯫ ꯌꯨꯝꯁꯤꯗꯒꯤ ꯅꯪꯅ ꯑꯄꯥꯝꯕ ꯄꯣꯠꯁꯛ ꯈꯨꯗꯤꯡꯃꯛ ꯂꯧꯕꯗ ꯀꯅꯥꯅꯁꯨ ꯅꯪꯕꯨ ꯍꯨꯔꯥꯟꯕꯤꯅꯤ ꯍꯥꯏꯔꯣꯏ꯫ ꯏꯃꯥꯗꯤ ꯑꯉꯥꯎꯕꯤꯅꯤ꯫ ꯑꯉꯥꯎꯕꯤꯅ ꯆꯣꯔꯣ ꯂꯣꯟꯕꯗ ꯉꯥꯎꯗꯕꯤ ꯅꯪꯅ ꯀꯔꯤꯒꯤ ꯀꯞꯂꯤꯕ? ꯅꯪꯁꯨ ꯉꯥꯎꯕ ꯍꯧꯔꯛꯑꯕꯣ? ꯀꯞꯀꯅꯨ꯫" "ꯗꯥꯇꯣꯟ꯫" "ꯀꯥꯏ ꯀꯥꯏꯗ ꯁꯣꯛꯀꯦ?" "ꯑꯩ ꯀꯩꯁꯨ ꯁꯣꯛꯇꯦ꯫" "ꯑꯗꯨꯗꯤ ꯉꯥꯏꯍꯥꯛꯇꯪ ꯄꯣꯊꯥꯔꯣ꯫" ꯏꯔꯦꯟꯗꯣ ꯍꯣꯏ ꯍꯥꯏꯕꯒꯨꯝ ꯃꯉꯛꯇꯣ ꯍꯥꯏꯔꯞ ꯅꯣꯝꯂꯛꯏ꯫ ꯄꯤꯕꯥꯁꯨ ꯊꯣꯛꯈ꯭ꯔꯦ꯫ ꯑꯁꯨꯝꯅ ꯉꯥꯏꯍꯥꯛꯀꯤ ꯃꯇꯨꯡ ꯅꯨꯃꯤꯠꯁꯨ ꯄꯨꯡꯇꯥ ꯇꯥꯈ꯭ꯔꯦ꯫ ꯋꯥꯡꯂꯦꯟꯁꯨ ꯍꯜꯂꯛꯂꯦ꯫ ꯆꯥꯛ ꯆꯥꯔꯝꯗꯥꯏꯒꯤ ꯃꯇꯝꯗꯣ ꯋꯥꯡꯂꯦꯟ ꯏꯔꯦꯟꯕꯨ ꯍꯪꯂꯛꯏ, "ꯐꯖꯕꯤ, ꯅꯆꯥꯅꯨꯄꯤꯗꯤ?" ꯌꯥꯏꯈꯣꯝꯕꯒ ꯄꯤꯕꯥꯒꯗꯣ ꯍꯥꯏꯐꯦꯠ ꯌꯦꯡꯅꯔꯛꯏ꯫ ꯋꯥꯡꯂꯦꯟ ꯑꯃꯨꯛꯀꯁꯨ ꯍꯪꯂꯛꯏ, "ꯑꯩꯅ ꯍꯪꯉꯤꯁꯦ ꯅꯪꯉꯣꯟꯗꯅꯤ꯫ ꯅꯆꯤꯟ ꯄꯥꯟꯗ꯭ꯔꯣ ꯅꯪꯕꯣ?" "ꯀꯗꯥꯏꯗꯒꯤ ꯏꯆꯥꯅꯨꯄꯤꯅꯣ? ꯑꯩꯕꯨ ꯏꯆꯥ ꯅꯤꯉꯣꯜ ꯄꯣꯛꯄ꯭ꯔꯣ?" "ꯐꯖꯕꯤ! ꯃꯔꯥꯜ ꯂꯩꯔꯕꯅꯤꯅ ꯏꯃꯥꯡꯗ ꯊꯣꯔꯛꯇꯨꯅ ꯂꯦꯞꯄ ꯉꯝꯂꯔꯣꯏ꯫ ꯑꯗꯨꯅ ꯊꯣꯛꯂꯛꯇꯕ ꯑꯣꯏꯔꯝꯒꯅꯤ꯫ ꯑꯩꯅ ꯏꯆꯝ ꯆꯝꯅ ꯅꯆꯥꯅꯨꯄꯤ ꯍꯪꯂꯒ ꯅꯪꯅ ꯈꯨꯝꯂꯛꯏꯕ ꯄꯥꯎꯈꯨꯝꯗꯨ ꯀꯩꯅꯣꯕ?" ꯌꯥꯏꯈꯣꯝꯕꯅ, "ꯕꯕꯥ, ꯃꯆꯟꯗꯣ ꯃꯁꯥ ꯉꯝꯗ꯭ꯔꯦ꯫" "ꯀꯔꯤ ꯑꯣꯏꯅ ꯉꯝꯗ꯭ꯔꯤꯕꯅꯣꯅꯦ?" ꯄꯤꯕꯥꯅ, "ꯕꯕꯥ, ꯏꯃꯥꯗ ꯍꯪꯉꯨ꯫" "ꯀꯩꯅꯣ, ꯑꯉꯥꯡ ꯃꯁꯥ ꯉꯝꯗꯦ ꯍꯥꯏꯁꯦ ꯆꯨꯝꯕ꯭ꯔꯣ?" "ꯈꯪꯗꯦ ꯑꯩ꯫" ꯄꯤꯕꯥꯅ, "ꯏꯃꯥ, ꯑꯁꯦꯡꯕ ꯍꯥꯏꯕ ꯀꯩꯗꯧꯒꯦ?" "ꯉꯥꯏꯈꯣ, ꯅꯈꯣꯏꯅ ꯑꯩꯉꯣꯟꯗꯒꯤ ꯄꯥꯝꯂꯤꯁꯤ ꯀꯩꯅꯣ?" ꯌꯥꯏꯈꯣꯝꯕꯗꯤ ꯃꯁꯥꯅ ꯃꯕꯨꯛ ꯃꯔꯥ ꯇꯞꯆꯩ, ꯑꯗꯨꯅ ꯇꯞꯅ, "ꯏꯃꯥ, ꯅꯆꯥ ꯑꯩꯈꯣꯏꯒꯤ ꯑꯄꯥꯝꯕ ꯍꯥꯏꯖꯧ ꯍꯥꯏꯔꯗꯤ ꯃꯤꯅꯨꯡꯁꯤ, ꯃꯤꯅꯨꯡꯁꯤꯗꯣ ꯄꯥꯝꯖꯩ꯫" "ꯌꯥꯏ꯫ ꯏꯃꯥꯅ ꯅꯈꯣꯏꯗ ꯀꯔꯝꯕ ꯃꯇꯝꯗ ꯃꯤꯅꯨꯡꯁꯤ ꯅꯠꯇꯅ ꯑꯇꯩ ꯀꯔꯤ ꯎꯠꯈꯤꯕꯒꯦ?" "ꯏꯃꯥ, ꯅꯥꯎꯒ ꯑꯩꯒꯗ ꯎꯠꯄꯤꯔꯤꯕ ꯃꯤꯅꯨꯡꯁꯤ ꯑꯗꯨꯗꯒꯤ ꯁꯔꯨꯛ ꯃꯔꯤ ꯊꯣꯛꯅ ꯈꯥꯏꯗꯣꯛꯂꯒ ꯁꯔꯨꯛ ꯑꯃꯇꯪ ꯑꯣꯏꯔꯕꯁꯨ ꯃꯆꯟꯕꯨ ꯅꯨꯡꯁꯤꯕꯗ ꯏꯃꯥꯗ ꯃꯥꯡꯖꯕ ꯀꯔꯤ ꯂꯩꯕꯒꯦ?" "ꯐꯖꯕꯤ, ꯅꯪ ꯋꯥꯈꯜ ꯌꯥꯝꯅ ꯊꯦꯟꯃꯜꯂꯤ꯫ ꯅꯣꯡꯃꯗꯤ ꯁꯣꯏꯗꯅ ꯅꯤꯡꯉꯝꯂꯛꯂꯣꯏꯀꯣ꯫" ꯑꯁꯨꯝꯅ ꯄꯤꯕꯥꯅ ꯉꯁꯥꯏ ꯊꯣꯛꯈꯤꯕ ꯋꯥꯔꯤꯗꯨ ꯂꯤꯗꯨꯅ ꯋꯥꯡꯂꯦꯟꯕꯨ ꯈꯪꯍꯜꯂꯝꯃꯤ꯫ ꯋꯥꯡꯂꯦꯟ ꯋꯥꯔꯤ ꯇꯥꯔꯕ ꯃꯇꯨꯡ, "ꯀꯔꯤ? ꯑꯗꯨꯛ ꯇꯨꯀꯠꯆꯕ! ꯅꯁꯥꯅ ꯅꯄꯣ ꯆꯦꯛꯁꯤꯟꯗ꯭ꯔꯒ ꯑꯉꯥꯡꯗꯨꯗ ꯐꯨꯕꯤꯔꯤꯕ?" ꯀꯤꯆꯟꯗ ꯉꯥꯡꯅꯔꯤꯕ, ꯍꯥꯏꯅꯔꯤꯕ ꯃꯌꯥꯝꯗꯨ ꯇꯥꯕꯗ ꯏꯔꯦꯟꯗꯣ ꯃꯥꯒꯤ ꯀꯥꯗꯒꯤ ꯊꯣꯔꯛꯂꯒ ꯀꯤꯆꯟ ꯇꯝꯅ ꯆꯪꯂꯛꯏ꯫ "ꯍꯣ, ꯑꯩꯗꯤꯅꯦ, ꯃꯥꯕꯨ ꯏꯃꯨꯡꯁꯤꯗ ꯂꯩꯍꯟꯕ ꯁꯨꯛꯄꯥꯝ ꯄꯥꯝꯗꯦ꯫ ꯃꯣꯏ ꯕꯕꯥꯕꯨ ꯉꯥꯎꯔꯕ꯭ꯔꯣ? ꯑꯩꯈꯣꯏꯒꯤ ꯏꯆꯥꯁꯦ ꯅꯨꯄꯥ ꯉꯥꯛꯇ ꯑꯅꯤꯅꯦꯁꯦ ꯀꯥꯎꯔ ꯃꯥꯜꯂꯦ꯫" ꯋꯥꯡꯂꯦꯟ ꯐꯝꯂꯝꯕꯗꯒꯤ ꯐꯨꯛ ꯍꯧꯒꯠꯂꯒ ꯐꯖꯕꯤꯒꯤ ꯃꯅꯥꯛꯇ ꯁꯠ ꯆꯪꯁꯤꯜꯂꯛꯇꯨꯅ ꯐꯨꯒꯦ ꯇꯧꯕꯅꯤ꯫ ꯑꯗꯨꯕꯨ ꯏꯔꯦꯟꯁꯨ ꯀꯤꯆꯟꯗ ꯌꯧꯁꯤꯜꯂꯛꯄꯒ ꯃꯄꯥ ꯆꯥꯅꯗꯨꯅ ꯈꯪꯍꯧꯗꯦ, ꯃꯥꯁꯨ ꯁꯠ ꯆꯦꯟꯁꯤꯜꯂꯛꯇꯨꯅ ꯐꯖꯕꯤꯒꯤ ꯃꯥꯡꯗ ꯁꯠ ꯂꯦꯞꯁꯤꯜꯂꯒ ꯃꯈꯨꯠ ꯑꯅꯤꯗꯨ ꯂꯣꯟꯅꯔꯒ, "ꯕꯕꯥ, ꯏꯃꯥ ꯂꯥꯟꯗꯦ, ꯏꯃꯥꯕꯨ ꯐꯨꯕꯤꯒꯅꯨ꯫" ꯋꯥꯍꯩ ꯑꯗꯨ ꯍꯥꯏꯕ ꯂꯣꯏꯔꯛꯄꯗ ꯄꯤꯔꯥꯡꯗꯤ ꯍꯩꯊꯔꯛꯂꯤ꯫ "ꯏꯆꯥꯇꯣꯝꯕꯤ, ꯆꯠꯊꯣꯛꯍꯦ ꯑꯁ꯭ꯋꯥꯏꯗ꯫ ꯃꯁꯤꯒꯤ ꯅꯨꯄꯤꯁꯤ, ꯃꯁꯤꯗ ꯍꯥꯠꯂꯒꯦꯗ ꯑꯩ꯫" "ꯕꯕꯥ, ꯑꯗꯨꯝꯅ ꯇꯧꯕꯤꯒꯅꯨ꯫" ꯄꯤꯕꯥꯅ, "ꯀꯩꯒꯤ ꯈꯥꯝꯃꯤꯅꯣ? ꯈꯥꯝꯅꯨ꯫ ꯑꯩꯅ ꯀꯦꯅ ꯃꯧꯅ ꯅꯪꯁꯦ ꯁꯨꯝ ꯊꯝꯕꯁꯤꯗ ꯌꯥꯝꯅ ꯋꯥꯡꯉꯤꯅꯦ꯫" ꯐꯖꯕꯤꯗꯣ ꯁꯥꯎꯔꯞ ꯇꯧꯅ ꯊꯣꯛꯈ꯭ꯔꯦ꯫ ꯑꯁꯨꯝꯅ ꯏꯔꯦꯟꯕꯨ ꯆꯥꯛ ꯈꯔ ꯄꯤꯖꯔꯒ ꯑꯃꯨꯛ ꯃꯥꯒꯤ ꯀꯥꯗ ꯆꯪꯍꯟꯈ꯭ꯔꯦ꯫ ꯋꯥꯡꯂꯦꯟ ꯇꯁꯦꯡꯅ ꯅꯨꯡꯉꯥꯏꯇ꯭ꯔꯦ ꯏꯔꯦꯟꯒꯤ ꯈꯜꯂꯨꯕꯗ꯫ ꯑꯁꯨꯝꯅ ꯍꯧꯈ꯭ꯔꯦ ꯅꯨꯃꯤꯠꯇꯨꯃꯁꯨ꯫ ꯅꯥꯀꯜ ꯑꯃꯗꯅ ꯂꯣꯌꯥꯁꯨ ꯃꯄꯥꯒ ꯃꯅꯥꯎꯅꯨꯄꯥꯒ ꯑꯅꯤꯅ ꯇꯧꯔꯤꯕ ꯊꯕꯛ ꯑꯁꯤ ꯄꯥꯝꯗꯕꯅ ꯂꯣꯏꯔꯦ꯫ ꯃꯗꯨꯗ ꯌꯥꯅꯤꯡꯗꯦ ꯍꯥꯏꯔꯨꯔꯒꯅ ꯍꯦꯛꯇ ꯁꯥꯎꯕ, ꯃꯥꯁꯨ ꯃꯀꯣꯛ ꯁꯥꯔꯦ꯫ ꯕꯥꯎꯗꯣꯟꯅ ꯁꯣꯝꯗꯅ ꯉꯁꯤꯗꯤ ꯄꯤꯕꯥꯗꯣ ꯊꯕꯛꯀ ꯆꯠꯇꯦ꯫ ꯋꯥꯈꯜ ꯑꯃꯗꯅꯤ ꯂꯩꯔꯤꯕꯗꯣ꯫ ꯍꯥꯟꯅꯗꯤ ꯃꯥꯅ ꯏꯔꯦꯟꯕꯨ ꯀꯌꯥ ꯍꯩꯅꯈꯤꯗꯕꯅꯤ꯫ ꯑꯗꯨꯒ ꯉꯁꯤꯅ ꯀꯔꯤꯒꯤ ꯏꯔꯦꯟꯒꯤ ꯈꯜꯂꯛꯏꯕ? ꯃꯁꯥꯗꯣ ꯂꯩꯇꯥꯗ꯭ꯔꯤꯕ꯫ ꯃꯁꯤꯅꯤ ꯄꯨꯟꯁꯤ꯫ ꯃꯁꯤꯅꯤ ꯑꯍꯣꯡꯕ ꯅꯥꯏꯕ ꯃꯤꯑꯣꯏꯕꯒꯤ ꯋꯥꯈꯜ꯫ ꯏꯔꯦꯟꯗꯨ ꯆꯥꯛ ꯂꯣꯏꯔꯗꯨꯅ ꯆꯥꯛꯄꯥꯎ ꯄꯤꯕ ꯂꯥꯛꯏ꯫ ꯄꯤꯕꯥꯒꯤ ꯀꯥꯒꯤ ꯊꯣꯡꯖꯤꯟꯗ ꯂꯦꯞꯂꯒ, "ꯗꯥꯇꯣꯟ, ꯗꯥꯇꯣꯟ ꯇꯥꯕ꯭ꯔꯣ? ꯆꯥꯛ ꯂꯣꯏꯔꯦ, ꯆꯥꯔꯁꯤ ꯂꯥꯛꯑꯣ꯫" "ꯎꯝ, ꯂꯥꯛꯑꯒꯦ꯫" ꯏꯔꯦꯟꯁꯨ ꯀꯤꯆꯟꯗ ꯑꯃꯨꯛ ꯆꯪꯂꯛꯏ꯫ ꯄꯤꯕꯥꯁꯨ ꯑꯗꯨꯝ ꯇꯨꯡ ꯊꯥ ꯃꯥꯡ ꯊꯥ ꯆꯪꯉꯛꯏ꯫ "ꯗꯥ ꯍꯣꯏꯗꯤ ꯆꯥꯈ꯭ꯔꯕꯣ?" "ꯗꯗꯥꯗꯤ ꯆꯥꯛ ꯆꯥꯗꯕꯤꯗ ꯉꯁꯥꯏꯅ ꯆꯠꯈ꯭ꯔꯦ꯫" "ꯏꯃꯥꯗꯤ?" "ꯏꯃꯥꯁꯨ ꯀꯥꯏꯗꯅꯣ ꯈꯪꯗꯦ, ꯆꯠꯈꯤꯕꯅꯦ꯫" "ꯕꯕꯥꯗꯤ?" "ꯀꯩꯅꯣ ꯗꯥꯇꯣꯟꯅ ꯏꯃꯨꯡꯒꯤ ꯃꯤ ꯂꯣꯏꯅ ꯍꯪꯉꯤꯁꯦ?" "ꯁꯨꯝ ꯍꯪꯕꯅꯦ, ꯍꯪꯕ ꯌꯥꯗ꯭ꯔꯣ?" "ꯌꯥꯏꯗ, ꯑꯗꯨꯗ꯫" "ꯑꯗꯨꯗ ꯀꯩꯗꯧꯔꯕ?" "ꯗꯥꯇꯣꯟ, ꯀꯩꯝꯇ ꯇꯧꯗꯦ ꯍꯥꯏꯕ꯫" "ꯆꯥꯛ ꯀꯗꯥꯏ?" "ꯗꯥꯇꯣꯟ, ꯆꯥꯛꯇꯤ ꯇꯦꯕꯜꯗ ꯂꯩꯔꯤꯗꯨꯗꯤ꯫ ꯗꯥꯇꯣꯟꯅ ꯐꯝꯂꯤꯗꯣ ꯆꯥꯛ ꯎꯗ꯭ꯔꯕꯣ?" "ꯍꯣꯏꯅꯦ, ꯑꯩꯁꯦ ꯀꯣꯛ ꯆꯥꯛꯑꯦꯗ꯫" ꯏꯔꯦꯟ ꯄꯤꯕꯥꯒꯤ ꯃꯇꯧꯗꯨꯗ ꯅꯣꯛꯃꯤ ꯅꯣꯛꯃꯤ ꯇꯧꯔꯒ, "ꯗꯥꯇꯣꯟ, ꯅꯪ ꯉꯁꯤ ꯂꯥꯏꯒ ꯑꯣꯛꯅꯔꯕꯣ?" ꯄꯤꯕꯥ ꯃꯈꯨꯠꯇꯣ ꯍꯥꯝꯂꯒ ꯆꯥꯛꯇꯣ ꯈꯔ ꯀꯣꯠꯊꯔꯒ ꯏꯟꯖꯥꯡꯗꯣ ꯍꯩꯖꯤꯜꯂꯒ ꯑꯃꯨꯛꯇꯪ ꯁꯠ ꯍꯨꯛꯂꯛꯂꯒ, "ꯂꯥꯏꯔ ꯃꯤꯔ ꯑꯃꯗꯤ ꯑꯣꯛꯅꯔꯦ꯫" ꯏꯔꯦꯟꯗꯤ ꯑꯁꯦꯡꯕꯒꯤ ꯑꯣꯏꯔꯕꯣꯏ ꯈꯟꯗꯨꯅ, "ꯑꯦ, ꯑꯗꯨꯗꯤ ꯗꯥꯇꯣꯟ, ꯈꯣꯏꯖꯨ ꯂꯩꯈꯝ ꯑꯣꯛꯊꯣꯛꯁꯦ, ꯑꯩ ꯂꯧꯔꯨꯒꯦ꯫" "ꯑꯁ, ꯀꯥꯏꯗꯒꯤ ꯈꯣꯏꯖꯨ ꯂꯩꯈꯝꯅꯣ? ꯆꯥꯛ ꯑꯝꯇ ꯆꯥꯒꯦ, ꯇꯨꯃꯤꯟ ꯂꯩꯌꯨ꯫" ꯏꯔꯦꯟꯗꯣ ꯍꯥꯏꯐꯦꯠꯇꯪ ꯌꯦꯡꯂꯒ ꯇꯨꯃꯤꯟꯅ ꯂꯦꯞꯇꯨꯅ ꯂꯩꯈ꯭ꯔꯦ꯫ "ꯅꯪꯗꯤ ꯆꯥꯔꯕꯣ?" "ꯆꯥꯗ꯭ꯔꯤꯌꯦ꯫" "ꯀꯩꯗꯧꯔꯤꯕ?" "ꯑꯩ ꯍꯣꯔꯦꯟ ꯏꯃꯥꯒ ꯆꯥꯃꯤꯟꯅꯔꯒꯦ꯫" "ꯆꯥꯅꯤ꯫ ꯌꯥꯝ ꯆꯥꯅꯦꯕ꯫ ꯁꯣꯏꯗꯅ ꯆꯥꯅꯦꯕ꯫ ꯍꯤꯡꯆꯥꯕꯤꯗꯣ ꯂꯥꯛꯑꯗꯤ ꯆꯔꯥ ꯍꯦꯟꯈꯤꯕꯁꯨ ꯌꯥꯏ꯫ ꯑꯗꯨꯅ ꯅꯪ ꯂꯥꯛꯑꯣ, ꯑꯩꯒ ꯄꯨꯟꯅ ꯆꯥꯃꯤꯟꯅꯔꯁꯦ꯫" "ꯗꯥꯇꯣꯟ, ꯏꯃꯥꯗ ꯑꯗꯨꯃꯥꯏꯅ ꯍꯥꯏꯅꯨꯕ꯫" "ꯅꯪꯁꯨ ꯑꯉꯛꯄ ꯃꯤꯅꯤ꯫ ꯅꯣꯡꯉꯥꯟꯕꯗꯒꯤ ꯅꯨꯃꯤꯠ ꯇꯥꯕ ꯐꯥꯎꯕ ꯅꯪꯕꯨ ꯑꯗꯨꯝ ꯆꯩꯕ ꯃꯤꯗꯨꯕꯨ ꯑꯗꯨꯝ ꯅꯨꯡꯁꯤꯔꯒ ꯂꯩ꯫ ꯑꯩ ꯑꯣꯏꯔꯗꯤ ꯅꯍꯥꯟꯅ ꯆꯥꯛꯇ ꯍꯨ ꯍꯥꯞꯆꯤꯜꯂꯒ ꯍꯥꯠꯇꯣꯛꯈ꯭ꯔꯗꯧꯅꯤ꯫" ꯏꯔꯦꯟꯗꯤ ꯄꯤꯕꯥꯒꯤ ꯐꯥꯒꯤꯅꯤ ꯍꯥꯏꯗꯨꯅ ꯉꯥꯡꯂꯤꯕ ꯋꯥꯗꯨ ꯇꯥꯔꯒ, "ꯑꯗꯨꯃꯥꯏꯅ ꯍꯥꯏꯒꯅꯨ ꯍꯥꯏꯕ꯫" "ꯑꯩ ꯁꯨꯝ ꯐꯥꯒꯤ ꯇꯧꯕꯅꯤ꯫ ꯏꯃꯥꯁꯦ ꯑꯍꯟ ꯑꯣꯏꯁꯤꯜꯂꯛꯄꯒꯤ ꯇꯧꯔꯤꯔꯥ ꯈꯪꯗ꯭ꯔꯦ, ꯃꯥꯅ ꯅꯪꯕꯨ ꯑꯁꯨꯛ ꯊꯤꯅ ꯇꯧꯔꯤꯁꯦ꯫ ꯑꯗꯣ ꯂꯥꯛꯑꯣ, ꯆꯥꯛ ꯆꯥꯔꯁꯦꯕ꯫ ꯑꯩꯗꯤ ꯇꯣꯛꯇꯣꯔꯕꯅꯤ꯫ ꯂꯥꯛꯑꯣ꯫" "ꯌꯥꯔꯅꯤꯌꯦ ꯗꯥꯇꯣꯟ, ꯗꯥꯇꯣꯟ ꯍꯥꯟꯅ ꯆꯥꯔꯣꯕ꯫" ꯄꯤꯕꯥꯗꯣ ꯀꯨꯛ ꯍꯧꯒꯠꯂꯒ ꯏꯔꯦꯟꯒꯤ ꯈꯨꯗꯥꯡꯗꯣ ꯇꯥꯞ ꯄꯥꯏꯔꯒ ꯆꯤꯡꯂꯒ ꯃꯥꯒꯤ ꯃꯅꯥꯛꯇ ꯂꯩꯔꯤꯕ ꯆꯤꯌꯔ ꯑꯃꯗ ꯐꯝꯍꯜꯂꯤ꯫ ꯑꯗꯨꯒ ꯆꯥꯛꯇꯣ ꯇꯣꯉꯥꯟꯅ ꯈꯔ ꯀꯣꯠꯊꯔꯒ ꯏꯟꯖꯥꯡꯗꯣ ꯍꯩꯖꯤꯜꯂꯒ ꯏꯔꯦꯟꯒꯤ ꯆꯤꯟꯕꯥꯟ ꯇꯝꯅ ꯏꯟꯕꯤꯔꯛꯏ꯫ ꯏꯔꯦꯟꯗꯣ ꯕꯤꯕꯥꯅ ꯉꯁꯤ ꯑꯍꯥꯟꯕ ꯑꯣꯏꯅ ꯃꯉꯣꯟꯗ ꯆꯥꯛ ꯏꯟꯕꯤꯔꯛꯄ ꯑꯗꯨꯗ ꯃꯤꯠꯂꯨ ꯑꯅꯤꯗ ꯄꯤꯔꯥꯡ ꯏꯍꯧꯔꯛꯂꯦ꯫ ꯑꯗꯨꯒ ꯃꯌꯥꯗꯣ ꯇꯞꯅ ꯀꯥꯊꯣꯛꯂꯒ ꯆꯥꯛꯇꯨ ꯏꯜꯍꯜꯂꯤ꯫ "ꯑꯦ, ꯀꯩꯒꯤ ꯄꯤꯅꯣ? ꯀꯞꯀꯅꯨꯀꯣ꯫ ꯑꯩꯅ ꯅꯪꯉꯣꯟꯗ ꯆꯥꯛ ꯏꯜꯂꯤꯁꯦ ꯅꯪ ꯀꯞꯅꯕ꯭ꯔꯣ?" "ꯗꯥꯇꯣꯟ, ꯀꯩꯒꯤꯅꯣ? ꯕꯕꯥ, ꯗꯗꯥ ꯑꯃꯗꯤ ꯇꯥꯇꯣꯟ, ꯅꯈꯣꯏ ꯃꯌꯥꯝꯅ ꯑꯩꯕꯨ ꯑꯁꯨꯛ ꯌꯥꯝꯅ ꯅꯨꯡꯁꯤꯕꯤꯔꯤꯕ?" "ꯅꯪꯒꯤ ꯅꯇꯧꯁꯤꯅ ꯅꯨꯡꯁꯤꯍꯟꯕꯅꯤ꯫" "ꯑꯗꯣ ꯇꯥꯇꯣꯟ, ꯏꯃꯥꯅꯗꯤ ꯑꯩꯕꯨ ꯅꯨꯡꯁꯤꯕ ꯉꯝꯗ꯭ꯔꯤꯁꯦ ꯀꯩꯒꯤꯅꯣ?" "ꯃꯤꯑꯣꯏꯕ ꯃꯔꯛꯇꯁꯨ ꯄꯨꯛꯆꯦꯜ ꯄꯤꯛꯄ ꯃꯤ ꯌꯥꯝ ꯂꯩ꯫ ꯑꯗꯨꯅ ꯄꯨꯛꯆꯦꯜ ꯄꯤꯛꯄ ꯃꯤꯁꯤꯡꯗꯨꯒꯤ ꯃꯔꯛꯇ ꯏꯃꯥꯁꯨ ꯑꯃꯅꯤ꯫ ꯑꯗꯨꯅ ꯅꯪꯕꯨ ꯅꯨꯡꯁꯤꯕ ꯉꯝꯗꯕꯅꯤ꯫ ꯐꯔꯦꯁꯦ, ꯆꯥꯛꯇꯣ ꯆꯥꯁꯤꯜꯂꯣ꯫ ꯁꯨꯝ ꯋꯥꯍꯪ ꯍꯪꯂꯒ ꯂꯩꯔꯅꯨ꯫ ꯑꯗꯣ ꯅꯪ ꯐꯣꯟ ꯄꯥꯏꯅꯤꯡꯕ꯭ꯔꯥ?" "ꯄꯥꯏꯅꯤꯡꯗꯦꯗ꯫" "ꯄꯥꯏꯅꯤꯡꯗ꯭ꯔꯁꯨ ꯑꯃ ꯄꯥꯏꯔꯣ꯫ ꯑꯩꯒ ꯍꯧꯖꯤꯛ ꯆꯠꯂꯒ ꯂꯩꯔꯨꯔꯁꯤ꯫" "ꯗꯥꯇꯣꯟ, ꯑꯩ ꯆꯠꯊꯣꯛꯄ ꯅꯨꯡꯉꯥꯏꯔꯣꯏ꯫" "ꯑꯉꯥꯡꯅ ꯃꯔꯩ ꯇꯧꯒꯅꯨ꯫ ꯆꯠꯂꯣ꯫ ꯆꯥꯛꯇꯣ ꯀꯣꯟꯅ ꯆꯥꯔꯣ, ꯂꯣꯏꯁꯤꯜꯂꯨꯔꯣ꯫" "ꯑꯩ ꯉꯝꯃꯣꯏꯌꯦ, ꯗꯥꯇꯣꯟ꯫" "ꯑꯩ ꯁꯥꯎꯔꯛꯑꯒꯦ꯫" ꯏꯔꯦꯟꯗꯣ ꯋꯥꯒ ꯃꯈꯥ ꯇꯥꯈꯤꯗ꯭ꯔꯦ꯫ ꯑꯁꯨꯝꯅ ꯕꯤꯕꯥꯅ ꯅꯝꯗꯅ ꯏꯔꯦꯟꯕꯨ ꯄꯨꯗꯨꯅ ꯆꯠꯂꯤ꯫ ꯏꯔꯦꯟ ꯀꯩꯝꯇꯒ ꯀꯦꯖꯗꯦ, ꯌꯥꯝ ꯆꯝꯃꯤ꯫ ꯃꯁꯛꯁꯨ ꯊꯣꯏꯅ ꯔꯥꯁꯤ ꯂꯩꯕꯅꯤ, ꯏꯆꯝ ꯆꯝꯖꯩ꯫ ꯉꯥꯏꯍꯥꯛꯀꯤ ꯃꯇꯨꯡ ꯐꯖꯕꯤꯁꯨ ꯍꯜꯂꯛꯏ꯫ ꯑꯗꯨꯕꯨ ꯃꯥꯅ ꯍꯜꯂꯛꯄ ꯃꯇꯝꯗꯗꯤ ꯉꯁꯥꯏ ꯕꯤꯕꯥꯅ ꯆꯥꯔꯝꯕꯒꯤ ꯆꯥꯏꯔꯤꯕꯁꯤꯡꯗꯨ ꯎꯕꯗ ꯈꯣꯏꯗꯧ ꯌꯥꯝ ꯁꯥꯎꯒꯠꯅ, "ꯌꯦꯡꯉꯨꯅꯦ, ꯀꯌꯥꯗꯅꯣꯕ ꯃꯥꯒꯤꯁꯦ ꯑꯩꯕꯨ ꯎꯁꯤꯠꯇ꯭ꯔꯤꯕꯅꯤ꯫" ꯑꯗꯨ ꯍꯥꯏꯔꯒ ꯏꯔꯦꯟꯒꯤ ꯃꯅꯥꯛꯇ ꯂꯥꯛꯄꯅꯤ, ꯑꯗꯨꯕꯨ ꯏꯔꯦꯟꯗꯤ ꯂꯩꯔꯝꯗ꯭ꯔꯦ꯫ "ꯀꯥꯏꯗ ꯑꯃꯨꯛ ꯆꯠꯈ꯭ꯔꯖꯥꯠꯅꯣ? ꯈꯪꯉꯤꯗꯅ ꯅꯪ, ꯅꯨꯡꯉꯥꯏꯅꯤꯕ꯫" ꯑꯁꯣꯝꯗꯅ ꯄꯤꯕꯥꯗꯣ ꯏꯔꯦꯟ ꯁꯦꯟꯅꯕꯗ ꯑꯋꯥꯕ ꯑꯣꯏꯔꯦ꯫ ꯏꯔꯦꯟꯗꯤ ꯃꯥꯅ ꯋꯥꯡꯂꯦꯟꯒꯤ ꯌꯨꯝꯗ ꯍꯦꯛ ꯂꯩꯔꯛꯈꯤꯕ ꯅꯨꯃꯤꯠ ꯑꯗꯨꯗꯒꯤ ꯉꯁꯤꯁꯤꯅ ꯏꯍꯥꯟ ꯍꯥꯟꯕꯅꯤ ꯑꯁꯨꯝꯅ ꯃꯤꯔꯛ ꯊꯣꯛꯂꯛꯈꯤꯕꯁꯨ꯫ ꯑꯗꯨꯅ ꯁꯨꯝ ꯆꯠꯂꯝꯕꯗꯒꯤ ꯀꯩꯒꯨꯝꯕ ꯑꯝꯇ ꯎꯕ ꯌꯥꯗꯦ꯫ ꯃꯈꯨꯠꯇꯣ ꯊꯤꯟ ꯊꯤꯟꯗꯨꯅ ꯄꯪꯍꯪꯗ ꯍꯪꯉꯤ, "ꯑꯁꯤꯅ ꯀꯔꯤꯅꯣ ꯗꯥꯇꯣꯟ? ꯑꯁꯤꯅ ꯀꯔꯤꯅꯣ?" ꯍꯥꯏꯗꯨꯅ꯫ ꯄꯤꯕꯥꯁꯨ ꯑꯗꯨꯝ ꯈꯨꯝꯂꯤꯕꯅꯤ꯫ ꯑꯗꯨꯕꯨ ꯑꯁꯨꯝ ꯍꯪꯕ ꯍꯦꯟꯖꯤꯜꯂꯛꯄꯗꯨꯗ ꯄꯤꯕꯥꯅ, "ꯑꯝꯇ ꯇꯨꯃꯤꯟ ꯂꯩꯌꯨꯕ, ꯍꯣꯔꯦꯟ ꯐꯖꯅ ꯍꯥꯏꯒꯦ꯫" "ꯗꯥꯇꯣꯟ, ꯈꯪꯗꯕꯒꯤ ꯍꯪꯕꯅꯤ꯫" "ꯑꯗꯣ ꯑꯩꯁꯨ ꯍꯣꯔꯦꯟ ꯍꯥꯏꯒꯦ ꯍꯥꯏꯔꯤꯁꯤꯗꯤ꯫" "ꯍꯣꯔꯦꯟꯗꯤ ꯂꯣꯏꯅ ꯀꯥꯎꯈ꯭ꯔꯅꯤ꯫" "ꯀꯥꯎꯔꯣꯏꯀꯣ, ꯑꯩꯗꯤ ꯅꯪꯒꯤ ꯅꯀꯣꯛ ꯁꯟꯊꯤ ꯍꯥꯟꯕꯗꯣ ꯅꯠꯇꯦ꯫ ꯁꯥꯎꯕꯒ ꯂꯥꯏꯔꯤ꯫ ꯅꯈꯨꯠꯇꯣ ꯁꯤꯗ ꯀꯣꯠꯂꯣ꯫ ꯗꯥꯇꯣꯟ, ꯃꯤꯅ ꯅꯣꯛꯅꯔꯣꯏꯗ꯭ꯔꯣ? ꯀꯩꯒꯤꯅꯣ ꯑꯩꯅ ꯗꯥꯇꯣꯟ? ꯑꯄꯪꯕꯤ, ꯀꯅꯥꯅ ꯅꯣꯛꯅꯗꯣꯏꯅꯣ? ꯀꯣꯠꯂꯣ ꯍꯥꯏꯕꯅꯦ꯫ ꯍꯣꯏ, ꯈꯨꯠ ꯑꯣꯏꯅ ꯁꯝꯕꯤꯌꯣ꯫ ꯄꯤꯕꯥꯅ ꯑꯣꯏꯅ ꯏꯔꯦꯟꯒꯤ ꯃꯈꯨꯠꯇꯣ ꯇꯥꯞ ꯁꯝꯂꯒ, "ꯁꯦ, ꯁꯤꯗ ꯁꯨꯃꯥꯏꯅ ꯀꯣꯟꯕ ꯀꯩꯗꯧꯒꯦ? ꯑꯉꯥꯡꯅ꯫" ꯑꯁꯨꯝꯅ ꯐꯣꯟ ꯌꯣꯟꯐꯝ ꯗꯨꯀꯥꯟꯗꯣ ꯌꯧꯔꯒ ꯄꯤꯕꯥ ꯐꯣꯟꯁꯤꯡ ꯑꯗꯨꯒꯤ ꯃꯔꯛꯇꯒꯤ ꯏꯔꯦꯟꯅ ꯑꯄꯥꯝꯕꯗꯣ ꯈꯟꯅꯕ ꯍꯥꯏꯔꯤ꯫ "ꯗꯥꯇꯣꯟ, ꯁꯤꯁꯦ ꯐꯖꯩ꯫ ꯑꯣꯄꯣꯁꯦ ꯑꯣꯏꯅ ꯂꯧꯔꯁꯤꯔꯣ ꯑꯗꯨꯗꯤ?" ꯑꯅꯤꯗꯣ ꯐꯣꯟ ꯂꯩꯔꯨꯔꯒ ꯑꯃꯨꯛ ꯊꯣꯔꯛꯄꯅꯤ꯫ ꯑꯗꯨꯕꯨ ꯀꯗꯣꯝꯗꯒꯤꯅꯣ ꯈꯪꯍꯧꯗꯦ, ꯄꯤꯕꯥ ꯇꯝꯅ ꯅꯣꯡꯃꯩ ꯁꯠ ꯀꯥꯞꯁꯤꯜꯂꯛꯏ꯫ "ꯀꯩꯗꯧꯅꯕ ꯐꯣꯟ? ꯀꯩꯒꯤꯅꯣ ꯏꯃꯥ, ꯑꯗꯨ ꯀꯨꯞꯅ ꯍꯪꯉꯤꯗꯤ?" "ꯑꯩꯅ ꯍꯪꯉꯤꯁꯤ ꯅꯪꯉꯣꯟꯗꯔꯣ? ꯆꯞ ꯃꯥꯟꯅꯩꯌꯦ꯫ ꯑꯇꯣꯝꯕ!" ꯄꯤꯕꯥ ꯏꯔꯦꯟꯗ ꯌꯦꯡꯂꯒ, "ꯆꯪꯉꯣ ꯅꯪ꯫" ꯏꯔꯦꯟꯗꯣ ꯇꯧꯐꯝ ꯈꯪꯗ꯭ꯔꯦ꯫ ꯐꯖꯕꯤꯅ, "ꯆꯪꯈꯤꯕ ꯌꯥꯔꯣꯏ꯫" "ꯆꯪꯉꯣ ꯍꯥꯏꯁꯤ ꯅꯪꯉꯣꯟꯗꯅꯤ꯫" ꯍꯟꯗꯛꯇꯤ ꯏꯔꯦꯟꯗꯣ ꯀꯤꯅ, "ꯏꯃꯥ, ꯑꯩ ꯃꯇꯨꯡ ꯆꯠꯆꯔꯔꯣꯏꯒꯦ꯫" "ꯅꯊꯤꯕꯣꯡ ꯆꯥꯔꯝꯕꯒꯤ ꯀꯣꯟ ꯐꯥꯎꯕ ꯐꯦꯡꯂꯝꯗꯅ ꯏꯃꯨꯡꯁꯤꯗ ꯅꯪꯅ ꯀꯨꯁꯤ ꯍꯦꯛꯇ ꯇꯧꯔꯤꯁꯤ ꯀꯩꯒꯤꯅꯣ ꯍꯥ? ꯀꯩꯒꯤꯅꯣꯕ?" "ꯏꯃꯥ, ꯑꯩ꯫" ꯋꯥꯗꯨ ꯃꯈꯥ ꯇꯥꯔꯛꯇ꯭ꯔꯤꯉꯩꯗ ꯄꯤꯕꯥꯅ ꯁꯠ ꯊꯠꯂꯒ, "ꯑꯩꯅ ꯍꯜꯂꯛꯑꯒ ꯂꯣꯏꯁꯤꯜꯂꯣꯅ ꯃꯥꯕꯨ ꯄꯨꯔꯒ ꯆꯠꯄꯅꯦ꯫ ꯑꯇꯣꯝꯕ, ꯅꯪ ꯇꯨꯃꯤꯟ ꯂꯩꯌꯨ꯫" ꯄꯤꯕꯥꯗꯨ ꯏꯔꯦꯟꯒꯤ ꯈꯨꯗꯥꯡꯗꯣ ꯇꯥꯞ ꯄꯥꯏꯔꯒ ꯍꯥꯏꯔꯞ ꯆꯤꯡꯂꯒ ꯏꯃꯨꯡꯗ ꯆꯪꯃꯤꯟꯅꯈ꯭ꯔꯦ꯫ ꯐꯖꯕꯤꯗꯣ ꯃꯆꯥꯅꯨꯄꯥꯒꯤ ꯍꯣꯡꯂꯛꯏꯕ ꯃꯑꯣꯡꯁꯤꯅ ꯃꯥꯒꯤ ꯃꯐꯝꯗꯗꯤ ꯑꯁꯥꯎꯕꯒꯤ ꯍꯦꯟꯅ ꯃꯊꯧ ꯍꯥꯞꯂꯔꯦ꯫ ꯐꯖꯕꯤꯅ ꯏꯔꯦꯟꯕꯨ ꯍꯦꯛ ꯌꯨꯝꯁꯤꯗ ꯂꯥꯛꯈꯤꯕ ꯅꯨꯃꯤꯠ ꯑꯗꯨꯗꯒꯤ ꯏꯔꯦꯟꯕꯨ ꯁꯨꯡꯂꯩ ꯂꯩꯍꯟꯅꯤꯡꯈꯤꯗꯕꯒꯤ ꯃꯔꯝꯁꯤ ꯑꯇꯩꯒꯤ ꯅꯠꯇꯦ꯫ ꯏꯔꯦꯟꯅ ꯅꯨꯄꯤ, ꯑꯗꯨꯒ ꯃꯥꯒꯤ ꯃꯆꯥꯅꯨꯄꯥ ꯉꯥꯛꯇ ꯑꯅꯤ ꯑꯣꯏꯕꯅꯤꯅ ꯇꯧꯍꯟꯅꯤꯡꯗꯕ ꯊꯕꯛ ꯇꯧꯔꯛꯄꯁꯨ ꯌꯥꯏ ꯈꯟꯕꯒꯤꯅꯤ꯫ ꯄꯣꯛꯃꯤꯟꯅꯕ ꯃꯆꯤꯟ ꯃꯅꯥꯎ ꯅꯠꯇꯕꯅꯤꯅ ꯁꯣꯏꯗꯅ ꯋꯥꯈꯜ ꯑꯣꯜꯂꯛꯀꯅꯤ ꯈꯪꯕꯒꯤꯅꯤ꯫ ꯑꯗꯨꯕꯨ ꯀꯔꯝ ꯊꯣꯛꯂꯒꯕ ꯍꯥꯏꯕ ꯉꯝꯗꯦ꯫ ꯉꯥꯏꯍꯥꯛꯀꯤ ꯃꯇꯨꯡ ꯅꯨꯃꯤꯠꯁꯨ ꯇꯥꯈ꯭ꯔꯦ꯫ ꯅꯨꯃꯤꯗꯥꯡꯒꯤ ꯃꯇꯝꯗꯣ ꯃꯤ ꯂꯣꯏꯅ ꯇꯨꯝꯅꯈ꯭ꯔꯦ꯫ ꯃꯆꯤꯟ ꯃꯅꯥꯎ ꯑꯅꯤꯗꯨꯗꯤ ꯇꯨꯝꯗ꯭ꯔꯤ꯫ ꯄꯤꯕꯥꯅ ꯃꯌꯥꯝꯗ ꯉꯁꯥꯏ ꯊꯣꯛꯈꯤꯕ ꯊꯧꯗꯣꯛ ꯑꯗꯨꯒꯤ ꯃꯔꯝꯗ ꯋꯥꯔꯤꯗꯨ ꯂꯤꯔꯝꯃꯤ꯫ ꯌꯥꯏꯈꯣꯝꯕꯅ, "ꯑꯩꯈꯣꯏ ꯌꯥꯝ ꯆꯦꯛꯁꯤꯟꯅ ꯂꯩꯒꯗꯕꯅꯤ꯫ ꯑꯗꯨꯒ ꯃꯆꯟꯁꯦ ꯃꯄꯥꯟ ꯊꯣꯛꯄꯗ ꯄꯨꯊꯣꯛꯀꯅꯨ꯫" "ꯍꯣꯏ ꯗꯗꯥ꯫" ꯑꯁꯨꯝꯅ ꯃꯈꯣꯏꯁꯨ ꯉꯥꯏꯍꯥꯛꯀꯤ ꯃꯇꯨꯡ ꯂꯣꯏꯅ ꯇꯨꯝꯅꯈ꯭ꯔꯦ꯫ ꯂꯣꯏꯈ꯭ꯔꯦ ꯑꯍꯤꯡꯒꯤ ꯑꯃꯝꯕꯁꯨ꯫ ꯑꯌꯨꯛ ꯑꯉꯟꯕ ꯃꯇꯝꯗꯣ ꯏꯔꯦꯟ ꯉꯟꯇꯥ ꯍꯧꯒꯠꯂꯒ ꯊꯕꯛ ꯄꯨꯝꯅꯃꯛ ꯂꯣꯏꯁꯤꯟꯕ ꯂꯣꯏꯔꯛꯂꯦ꯫ ꯄꯤꯕꯥꯁꯨ ꯍꯧꯒꯠꯂꯛꯇꯨꯅ ꯃꯥꯡꯒꯣꯟꯗ ꯊꯣꯔꯛꯏ꯫ "ꯇꯥꯇꯣꯟ!" "ꯀꯩꯅꯣ? ꯅꯪꯗꯤ ꯑꯁꯨꯛ ꯉꯟꯅ ꯍꯧꯒꯠꯂꯒ ꯊꯕꯛꯀ ꯂꯣꯏꯔꯝꯃꯦꯅ?" "ꯗꯗꯥꯒ ꯕꯕꯥꯒ ꯊꯕꯛ ꯆꯠꯄ ꯅꯪꯅꯕ ꯆꯥꯛ ꯊꯣꯡꯗꯣꯏꯕ꯫" "ꯑꯣ, ꯑꯩꯒꯤꯗꯤ ꯆꯥꯛ ꯍꯥꯞꯄꯣꯏꯗꯕ?" "ꯍꯥꯞꯇꯣꯏꯅꯤ ꯀꯩꯅꯣ꯫" "ꯌꯥꯔꯦ, ꯑꯩ ꯆꯥꯔꯣꯏ꯫" "ꯇꯥꯇꯣꯟ, ꯅꯪ ꯌꯥꯝ ꯁꯥꯎꯒꯠꯂꯤꯀꯣ?" "ꯅꯪꯅ ꯅꯠꯇ꯭ꯔꯣ?" ꯏꯔꯦꯟꯗꯣ ꯑꯃꯨꯛꯁꯨ ꯅꯣꯛꯐꯦꯠ ꯇꯧꯔꯒ, "ꯑꯗꯨꯏꯗꯤ ꯁꯥꯎꯅꯤꯡ ꯁꯥꯎꯖꯧꯅ꯫" "ꯀꯩꯕ?" ꯏꯔꯦꯟꯗꯣ ꯄꯤꯕꯥ ꯁꯥꯎꯔꯛꯀꯗ꯭ꯔꯥ ꯑꯃꯨꯛꯁꯨ ꯄꯥꯈꯠꯇꯨꯅ, "ꯀꯩꯝ ꯍꯥꯏꯗꯦ꯫" "ꯀꯩꯒꯤꯅꯣ ꯅꯪꯅ ꯑꯩꯁꯦ ꯑꯁꯨꯛ ꯌꯥꯝ ꯎꯁꯤꯠꯇ꯭ꯔꯤꯁꯦ?" "ꯎꯁꯤꯠꯂꯤꯀꯣ꯫" "ꯅꯪꯅ ꯑꯩꯁꯦ ꯑꯁꯨꯛ ꯌꯥꯝ ꯀꯤꯗ꯭ꯔꯤꯁꯦ ꯀꯩꯒꯤꯅꯣ?" "ꯗꯥꯇꯣꯟ, ꯅꯪꯁꯦ ꯍꯥꯟꯅꯗꯤ ꯌꯥꯝ ꯀꯤꯔꯝꯕꯅꯦ, ꯑꯗꯣ ꯍꯧꯖꯤꯛꯇꯤ ꯁꯨꯡꯀꯤ ꯀꯤꯕꯤꯗ꯭ꯔꯦ꯫" ꯄꯤꯕꯥꯗꯣ ꯁꯥꯎꯔꯞ ꯇꯧꯅ ꯄꯤꯁꯨꯝ ꯑꯅꯤꯗꯨ ꯁꯨꯛꯆꯤꯜꯂꯒ, "ꯀꯔꯤ ꯍꯥꯏꯕ ꯍꯧꯖꯤꯛꯀꯤꯗꯣ?" "ꯑꯁ, ꯇꯥꯍꯧꯗ꯭ꯔꯕ ꯈꯪꯗꯦ꯫ ꯍꯣ, ꯑꯗꯨꯕꯨꯔꯣ, ꯑꯩꯅ ꯗꯥꯇꯣꯟꯁꯦ ꯁꯨꯡꯀꯤ ꯀꯤꯗꯦ ꯍꯥꯏꯕ꯫" "ꯅꯪꯗꯣ ꯍꯥꯠꯂꯒꯦꯗ꯫" ꯏꯔꯦꯟꯁꯨ ꯏꯃꯨꯡ ꯂꯣꯝꯗ ꯍꯦꯛꯇ ꯆꯦꯟꯁꯤꯜꯂꯤ, ꯑꯗꯨꯒ ꯇꯨꯝꯂꯤꯕ ꯌꯥꯏꯈꯣꯝꯕꯒꯤ ꯃꯅꯥꯛꯇ ꯁꯠ ꯆꯪꯁꯤꯜꯂꯒ, "ꯗꯗꯥ, ꯐꯨꯗꯧꯔꯦ, ꯍꯧꯒꯠꯂꯣ!" ꯌꯥꯏꯈꯣꯝꯕꯁꯨ ꯃꯤꯀꯞ ꯊꯣꯔꯛꯑꯒ ꯍꯥꯏꯐꯦꯠ ꯌꯦꯡꯂꯛꯄꯗ ꯏꯔꯦꯟꯗꯣ ꯃꯥꯒꯤ ꯈꯨꯌꯥꯗ ꯐꯩꯖꯨꯞꯅ ꯈꯨꯝꯖꯤꯜꯂꯒ ꯃꯁꯥꯗꯣ ꯄꯤꯁꯛ ꯄꯤꯛꯅ ꯇꯥꯁꯤꯜꯂꯒ ꯂꯩꯕꯗꯨ ꯎꯔꯦ꯫ "ꯗꯗꯥ, ꯇꯥꯇꯣꯟꯅ ꯑꯩ ꯍꯪꯉꯛꯑꯗꯤ ꯑꯩ ꯁꯤꯗ ꯂꯩꯇꯦ ꯍꯥꯏꯈꯣꯀꯣ꯫" ꯄꯤꯕꯥꯁꯨ ꯉꯥ ꯉꯥꯡꯗꯨꯅ ꯆꯪꯂꯛꯏ꯫ "ꯗꯗꯥ, ꯀꯦꯕꯤꯗꯤ?" "ꯅꯪꯅ ꯇꯥꯟꯅꯔꯛꯄꯒꯤꯔꯥ?" "ꯃꯥ ꯉꯁꯤ ꯅꯨꯡꯉꯥꯏꯅꯤ꯫" "ꯀꯩꯗꯧꯔꯝꯃꯤꯅꯣꯕ?" "ꯑꯩꯁꯦ ꯀꯤꯗꯦ, ꯑꯗꯨꯒꯤ ꯀꯤꯍꯟꯒꯦ ꯇꯧꯕ꯫" "ꯈꯪꯗꯦꯀꯣ, ꯀꯥꯏꯗ ꯂꯩꯕꯅꯣ? ꯁꯤꯗ ꯀꯅꯥꯝꯇ ꯆꯪꯉꯛꯇꯦ꯫" ꯑꯗꯨ ꯍꯥꯏꯔꯝꯂꯒ ꯊꯣꯛꯈ꯭ꯔꯦ꯫ "ꯀꯟꯈꯠꯈ꯭ꯔ ꯄꯣꯠꯅꯤ꯫ ꯀꯥꯏꯗ ꯂꯣꯠꯂꯤꯅꯣꯕ ꯃꯥꯅ?" ꯑꯗꯨ ꯍꯥꯏꯔꯒ ꯄꯤꯕꯥꯗꯣ ꯃꯌꯥꯝꯕꯒꯤ ꯐꯃꯨꯡꯗꯨꯗ ꯁꯠ ꯍꯤꯞꯊꯔꯛꯏ꯫ ꯄꯤꯕꯥꯒꯤꯗꯣ ꯊꯑꯣꯏꯅ ꯍꯤꯞꯂꯤꯕꯅꯤ, ꯏꯔꯦꯟꯅ ꯂꯣꯠꯂꯤꯅꯦꯅ ꯇꯧꯔꯤꯗꯣ ꯎꯔꯛꯄꯗꯒꯤ꯫ ꯏꯔꯦꯟꯗꯤ ꯃꯤꯍꯨꯟ ꯁꯨꯗ꯭ꯔꯦ꯫ ꯄꯤꯕꯥꯗꯣ ꯍꯟꯗꯛꯇꯤ ꯏꯔꯦꯟꯅ ꯍꯤꯞꯂꯤꯕ ꯃꯐꯝꯗꯨꯗ ꯑꯣꯏꯅ ꯌꯥꯋꯟꯕ ꯁꯥꯔꯒ ꯍꯦꯛꯇ ꯍꯤꯞꯆꯤꯜꯂꯤ꯫ ꯏꯔꯦꯟꯗꯣ ꯋꯥꯕꯅ ꯂꯣꯏꯔꯦ꯫ ꯐꯩꯖꯨꯞ ꯃꯊꯛꯇ ꯄꯤꯕꯥꯅ ꯍꯤꯞꯂꯒ ꯃꯥꯅ ꯐꯩꯖꯨꯞ ꯃꯅꯨꯡꯗꯨꯗ ꯍꯨꯃꯥꯡ ꯀꯥꯡꯂꯤ, ꯋꯥꯕꯅ ꯂꯣꯏꯔꯦ꯫ ꯁꯣꯔꯒꯗꯨ ꯐꯨꯡꯒꯠꯂꯤ꯫ ꯄꯤꯕꯥ ꯅꯣꯛꯐꯦꯠꯁꯨ ꯇꯧꯏ, ꯑꯗꯨꯒ ꯃꯊꯟꯇ ꯍꯥꯏꯖꯩ, "ꯈꯪꯅꯦꯕ ꯅꯪ, ꯀꯌꯥꯝ ꯀꯨꯏꯅ ꯂꯩꯒꯦ ꯌꯦꯡꯒꯦꯕ꯫" ꯍꯟꯗꯛꯇꯤ ꯏꯔꯦꯟꯗꯣ ꯁꯣꯔ ꯍꯣꯟꯕ ꯉꯝꯂꯛꯇ꯭ꯔꯗꯨꯅ ꯈꯪꯂꯥꯎ ꯂꯥꯎꯔꯒ ꯍꯥꯏꯔꯛꯏ, "ꯗꯥꯇꯣꯟ, ꯑꯩ ꯁꯤꯔꯦ, ꯑꯝꯇ ꯍꯧꯒꯠꯂꯣꯕ!" ꯄꯤꯕꯥꯗꯣ ꯇꯥꯁꯤꯟꯅꯗꯦ꯫ ꯏꯔꯦꯟꯅ ꯃꯈꯨꯠꯇꯨꯅ ꯍꯥꯏꯐꯦꯠ ꯐꯩꯖꯨꯞꯇꯣ ꯍꯥꯏꯗꯣꯛꯂꯒ, "ꯗꯥꯇꯣꯟ, ꯑꯩ ꯁꯤꯔꯦ ꯍꯥꯏꯕ!" ꯄꯤꯕꯥꯗꯣ ꯈꯪꯁꯤꯟꯅꯗꯕ ꯁꯥꯔꯒ, "ꯑꯦ, ꯀꯩꯅꯣ ꯇꯧꯔꯛꯏꯁꯤꯅ?" ꯑꯗꯨ ꯍꯥꯏꯔꯒ ꯍꯧꯒꯠꯂꯤ꯫ ꯏꯔꯦꯟꯗꯣ ꯐꯨꯛ ꯍꯧꯒꯠꯂꯒ ꯐꯩꯖꯨꯞꯇꯣ ꯁꯠ ꯍꯥꯏꯗꯣꯛꯂꯒ ꯁꯣꯔꯒꯗꯨ ꯐꯤꯐꯥ ꯐꯤꯐꯥ ꯃꯦꯟ ꯃꯥꯟ ꯑꯃ ꯇꯥꯗ꯭ꯔꯦ꯫ ꯍꯨꯃꯥꯡꯅꯁꯨ ꯂꯣꯏꯔꯦ ꯃꯁꯥꯗꯣ꯫ "ꯃꯁꯛꯁꯤꯒ ꯇꯧꯔꯤꯁꯤ ꯌꯦꯡꯉꯨꯕ꯫" "ꯗꯥꯇꯣꯟ, ꯅꯪꯕꯨ ꯉꯥꯎꯕ꯭ꯔꯣ?" "ꯅꯪꯗꯤ ꯉꯥꯎꯗ꯭ꯔꯣ?" "ꯉꯥꯎꯗꯦꯆꯣ꯫" "ꯀꯃꯥꯏꯅ?" "ꯁꯨꯃꯥꯏꯅ꯫" ꯄꯤꯕꯥ ꯅꯣꯛꯂꯛꯏ, ꯑꯗꯨꯒ, "ꯁꯨꯃꯥꯏꯅ ꯍꯥꯏꯗꯤ?" "ꯁꯨꯃꯥꯏꯅ ꯍꯥꯏꯗꯤ ꯁꯨꯃꯥꯏꯅ꯫" ꯑꯗꯨ ꯍꯥꯏꯔꯒ ꯃꯥꯒꯤ ꯁꯣꯔꯗꯣ ꯆꯥꯎꯅ ꯆꯥꯎꯅ ꯍꯣꯜꯂꯒ, "ꯁꯤ ꯂꯦꯞꯈ꯭ꯔꯗꯤ ꯑꯩ ꯁꯤꯗꯣꯏꯅꯦ꯫ ꯁꯣꯔ ꯐꯨꯜꯂꯒ ꯃꯤ ꯁꯤ ꯍꯥꯏꯕ ꯈꯪꯉꯤꯕ ꯑꯩꯕꯨ ꯀꯃꯥꯏꯅ ꯉꯥꯎꯗꯣꯏꯅꯣ? ꯂꯩꯖꯍꯧꯔꯣ꯫" ꯄꯤꯕꯥ ꯅꯣꯛꯂꯛꯏ, ꯑꯗꯨꯒ, "ꯁꯨꯃꯥꯏꯅ ꯍꯥꯏꯗꯤ?" "ꯁꯨꯃꯥꯏꯅ ꯍꯥꯏꯗꯤ?" ꯑꯗꯨ ꯍꯥꯏꯔꯒ ꯃꯥꯒꯤ ꯁꯣꯔꯗꯣ ꯆꯥꯎꯅ ꯆꯥꯎꯅ ꯍꯣꯜꯂꯒ, "ꯁꯤ ꯂꯦꯞꯈ꯭ꯔꯗꯤ ꯑꯩ ꯁꯤꯗꯣꯏꯅꯦ꯫ ꯁꯣꯔ ꯐꯨꯜꯂꯒ ꯃꯤ ꯁꯤ ꯍꯥꯏꯕ ꯈꯪꯉꯤꯕ ꯑꯩꯕꯨ ꯀꯃꯥꯏꯅ ꯉꯥꯎꯗꯣꯏꯅꯣ? ꯂꯩꯖꯍꯧꯔꯣ꯫" ꯑꯗꯨ ꯍꯥꯏꯔꯒ ꯄꯤꯕꯥꯗꯣ ꯑꯃꯨꯛ ꯁꯠ ꯐꯃꯨꯡꯗꯨꯗ ꯏꯟꯊꯣꯔꯛꯏ꯫ ꯄꯤꯕꯥ ꯏꯔꯦꯟꯒꯤ ꯈꯨꯗꯥꯡꯗꯣ ꯇꯥꯞ ꯐꯥꯔꯒ, "ꯉꯥꯏꯍꯥꯛꯇꯪ ꯇꯨꯝꯈꯤꯁꯤ ꯉꯥꯏꯈꯣꯕ, ꯍꯧꯖꯤꯛꯀꯤꯗꯣ ꯌꯥꯝ ꯅꯨꯡꯉꯥꯏ꯫" ꯏꯔꯦꯟ ꯃꯃꯤꯠꯇꯣ ꯂꯥꯎꯊꯣꯛꯂꯒ, "ꯑꯦ꯫" ꯄꯤꯕꯥ ꯑꯃꯨꯛꯀꯁꯨ ꯅꯣꯛꯂꯒ, "ꯐꯥꯒꯤ ꯇꯧꯕꯅꯤ, ꯆꯠꯂꯣ, ꯆꯥꯛ ꯊꯣꯡꯖꯧꯔꯣ꯫" "ꯍꯣꯏ꯫" ꯑꯗꯨ ꯍꯥꯏꯔꯝꯂꯒ ꯏꯔꯦꯟ ꯊꯣꯛꯈ꯭ꯔꯦ꯫ ꯄꯤꯕꯥꯗꯤ ꯅꯣꯛꯂꯒ ꯂꯩꯍꯧꯔꯦ꯫ ꯏꯔꯦꯟ ꯆꯥꯛ ꯊꯣꯡꯅ ꯊꯣꯡꯅ ꯍꯧꯖꯤꯛ ꯄꯤꯕꯥꯒꯤ ꯃꯑꯣꯡ ꯃꯇꯧꯗꯣ ꯅꯤꯡꯁꯤꯡꯂꯒ ꯃꯊꯟꯇ ꯅꯣꯛꯂꯛꯏ꯫ ꯌꯥꯏꯈꯣꯝꯕꯁꯨ ꯋꯥꯁꯔꯨꯝꯗ ꯆꯪꯂꯨꯔꯒ ꯀꯤꯆꯟꯗ ꯆꯪꯂꯛꯄꯅꯤ꯫ ꯑꯗꯨꯕꯨ ꯏꯔꯦꯟꯅ ꯃꯇꯣꯝꯇ ꯅꯣꯛꯂꯒ ꯂꯩꯔꯝꯕꯗꯨꯗ ꯃꯊꯟꯇ ꯈꯜꯂꯤ, "ꯀꯩꯅꯣ ꯃꯥꯅ ꯇꯧꯔꯤꯁꯤꯅ?" ꯏꯔꯦꯟꯗꯣ ꯃꯥꯏꯊꯣꯡꯗꯣ ꯑꯗꯨꯝ ꯃꯃꯣꯟ ꯇꯧꯔꯒ ꯂꯩꯔꯤ꯫ ꯌꯥꯏꯈꯣꯝꯕꯅ ꯁꯠ ꯍꯥꯏꯔꯛꯏ, "ꯉꯥꯎꯔꯕ ꯇꯧꯔꯤꯗꯨꯅ?" ꯏꯔꯦꯟꯅ ꯅꯣꯛꯂꯝꯕ ꯃꯥꯏꯊꯣꯡꯗꯣ ꯈꯪꯍꯟ ꯍꯟꯖꯤꯜꯂꯒ, "ꯗꯗꯥ꯫" "ꯃꯆꯜ, ꯅꯪꯕꯨ ꯀꯩꯗꯧꯔꯒꯦꯕ? ꯅꯇꯣꯝꯇ ꯅꯣꯛꯏꯗꯣ?" "ꯗꯗꯥ, ꯀꯩꯝ ꯇꯧꯗꯦꯕ꯫ ꯑꯗꯨꯕꯨꯔꯥ, ꯍꯧꯖꯤꯛ ꯗꯥꯇꯣꯟꯅ ꯑꯩ ꯐꯨꯒꯦꯅ ꯇꯥꯟꯅꯔꯛꯄꯗꯣ, ꯑꯗꯨ ꯅꯤꯡꯁꯤꯡꯂꯒ ꯁꯨꯝ ꯅꯣꯛꯅꯤꯡꯕ ꯐꯥꯎꯔꯛꯄ꯫" "ꯅꯪꯁꯨꯕ, ꯑꯩꯗꯤ ꯄꯥꯈꯠꯂꯨꯔꯦ꯫" "ꯑꯗꯣ ꯗꯗꯥ, ꯉꯔꯥꯡ ꯗꯥꯇꯣꯟꯅ ꯑꯩꯒꯤ ꯐꯣꯟ ꯑꯃ ꯂꯩꯕꯤꯌꯦ꯫" "ꯉꯔꯥꯡ ꯅꯪ ꯗꯥꯇꯣꯟꯅ ꯍꯥꯏꯌꯦ꯫" "ꯗꯥꯇꯣꯟꯁꯦ ꯃꯆꯤꯟ ꯌꯥꯝ ꯌꯥꯎꯏꯅ, ꯃꯤꯅ ꯍꯥꯏꯒꯦ ꯇꯧꯔꯒ ꯃꯥꯅ ꯍꯥꯟꯅ ꯍꯥꯏꯔꯝꯃꯤꯅꯦ꯫" "ꯅꯪꯒꯤ ꯗꯥꯇꯣꯟ ꯇꯥꯔꯗꯤ ꯅꯪ ꯑꯃꯨꯛꯁꯨ ꯐꯨꯕꯤꯖꯅꯤ꯫" ꯏꯔꯦꯟꯁꯨ ꯅꯣꯛꯂꯛꯏ, ꯑꯗꯨꯒ, "ꯗꯗꯥ, ꯗꯥꯇꯣꯟꯗꯤ ꯑꯩꯅ ꯉꯝꯕꯅꯤ꯫ ꯃꯥꯁꯦ ꯍꯥꯟꯅꯗꯤ ꯌꯥꯝ ꯀꯤꯔꯝꯕꯅꯦꯕ, ꯑꯗꯣ ꯍꯧꯖꯤꯛꯇꯤ ꯐꯥꯒꯤ ꯌꯥꯝ ꯇꯥꯏꯗ꯫" "ꯀꯔꯤ ꯍꯥꯏꯕ?" ꯏꯔꯦꯟꯗꯣ ꯈꯪꯍꯧꯗꯦ, ꯌꯥꯏꯈꯣꯝꯕꯒꯤ ꯃꯅꯥꯛꯇ ꯁꯠ ꯆꯪꯁꯤꯜꯂꯒ, "ꯗꯗꯥ, ꯗꯗꯥ, ꯑꯩꯅ ꯍꯧꯖꯤꯛ ꯍꯥꯏꯈꯤꯕꯗꯣ, ꯗꯥꯇꯣꯟꯁꯦ ꯑꯩꯅ ꯀꯤꯕꯅ ꯀꯤꯕꯅ ꯍꯥꯏꯕꯅꯤꯀꯣ꯫" ꯌꯥꯏꯈꯣꯝꯕꯗꯣ ꯅꯣꯛꯄꯗ ꯂꯣꯏꯔꯦ꯫ "ꯃꯥꯅꯤ, ꯃꯥꯅꯤ꯫ ꯁꯂꯥ, ꯅꯪꯅ ꯑꯩꯁꯦ ꯑꯁꯨꯛ ꯎꯁꯤꯠꯇ꯭ꯔꯤꯁꯦ ꯀꯩꯒꯤꯅꯣꯕ?" ꯏꯔꯦꯟꯗꯣ ꯌꯥꯏꯈꯣꯝꯕꯒꯤ ꯃꯇꯨꯡꯗ ꯍꯥꯏꯔꯞ ꯂꯣꯠꯂꯒ ꯃꯥꯏꯊꯣꯡꯗꯣ ꯆꯦꯞꯊꯔꯛꯑꯒ ꯄꯤꯕꯥꯗ ꯇꯞ ꯇꯥꯕ ꯃꯈꯩ ꯁꯨꯒꯠꯂꯛꯏ꯫ ꯑꯗꯨꯒ ꯃꯔꯩꯒꯗꯣ ꯇꯤꯡꯊꯣꯛꯇꯅ ꯂꯣꯏꯔꯦ ꯂꯛꯅꯔꯤꯕ꯫ ꯄꯤꯕꯥ ꯌꯥꯝ ꯁꯥꯎꯅꯤꯡꯉꯝꯕꯅꯤ, ꯑꯗꯨꯕꯨ ꯃꯥꯁꯨ ꯈꯪꯍꯧꯗꯦ, ꯅꯣꯛꯊꯣꯔꯛꯏ꯫ "ꯀꯩꯅꯣ ꯃꯥꯅ ꯇꯧꯔꯤꯁꯤꯕꯣ?" ꯏꯔꯦꯟꯗꯣ ꯁꯠꯊꯣꯔꯛꯑꯒ ꯂꯥꯟꯖꯗꯕꯤꯒ ꯁꯥꯔꯒ ꯑꯃꯨꯛ ꯍꯥꯏꯔꯛꯏ, "ꯑꯁ, ꯀꯥꯏ ꯀꯥꯏꯗꯅꯣ ꯑꯝꯇ ꯊꯣꯛꯅꯈ꯭ꯔꯣꯕ꯫ ꯆꯥꯛꯁꯦ ꯋꯥꯏ ꯁꯪꯅ ꯑꯝꯇ ꯊꯣꯡꯍꯧꯒꯦꯕ꯫" "ꯍꯣꯏ, ꯍꯣꯏ, ꯊꯣꯡꯍꯧꯔꯣ, ꯊꯣꯡꯍꯧꯔꯣ꯫ ꯑꯩꯗꯤ ꯂꯩꯈꯤꯅꯤ꯫" "ꯑꯗꯨꯗꯤ ꯗꯥꯇꯣꯟ, ꯆꯥꯛꯁꯦ ꯗꯥꯇꯣꯟ ꯑꯣꯏꯅ ꯊꯣꯡꯍꯧꯔꯒꯦꯔꯥ?" "ꯑꯩꯗꯤ ꯀꯩꯒꯤ?" "ꯆꯥꯛ ꯌꯥꯝ ꯊꯣꯡꯅꯤꯡꯕ ꯃꯥꯟꯕ꯫" "ꯁꯠ ꯁꯠ ꯂꯣꯏꯁꯤꯜꯂꯨꯀꯣ, ꯑꯩ ꯊꯕꯛ ꯆꯠꯇꯣꯏꯅꯤ꯫" "ꯍꯣꯏꯕ꯫" ꯑꯁꯨꯝꯅ ꯉꯥꯏꯍꯥꯛꯀꯤ ꯃꯇꯨꯡ ꯆꯥꯛꯁꯨ ꯂꯣꯏꯔꯗꯨꯅ ꯃꯍꯩ ꯃꯍꯩ ꯆꯥꯛ ꯆꯥꯅꯈ꯭ꯔꯦ꯫ ꯏꯔꯦꯟꯁꯨ ꯃꯆꯤꯟ ꯃꯅꯥꯎ ꯑꯅꯤꯒ ꯄꯨꯟꯅ ꯆꯥꯃꯤꯟꯅꯍꯧꯔꯕꯅꯤ꯫ ꯐꯖꯕꯤꯗꯣ ꯑꯌꯨꯛꯇ ꯀꯩꯊꯦꯜꯗ ꯆꯠꯇꯨꯅ ꯏꯃꯨꯡꯒꯤ ꯑꯋꯥꯠ ꯑꯄꯥ ꯂꯩꯔꯨꯕꯒ ꯀꯩꯒ ꯇꯧꯕꯗ ꯐꯅ ꯌꯥꯝ ꯊꯦꯡꯈ꯭ꯔꯦ꯫ ꯌꯨꯝ ꯌꯧꯔꯛꯄꯗ ꯅꯨꯡꯁꯥꯅꯒ ꯁꯥꯕꯅꯦ꯫ ꯄꯣꯠ ꯆꯩ ꯌꯥꯎꯕ ꯈꯥꯎꯗꯨ ꯄꯥꯏꯔꯒ ꯁꯣꯔꯒꯗꯣ ꯆꯥꯎꯅ ꯆꯥꯎꯅ ꯍꯣꯜꯂꯒ ꯏꯃꯨꯡꯂꯣꯝꯗ ꯆꯪꯂꯛꯄꯅꯤ꯫ ꯑꯗꯨꯕꯨ ꯏꯔꯦꯟꯅ ꯐꯣꯟꯗ ꯅꯣꯛ ꯅꯣꯛꯇꯨꯅ ꯋꯥꯔꯤ ꯁꯥꯟꯅꯔꯒ ꯂꯩꯔꯝꯕꯗꯨ ꯎꯕꯗ ꯈꯣꯏꯗꯧ ꯁꯥꯎꯒꯠꯄꯗ ꯂꯣꯏꯔꯦ꯫ ꯃꯥꯅ ꯄꯥꯏꯔꯤꯕ ꯈꯥꯎꯗꯣ ꯁꯥꯎꯔꯞ ꯇꯧꯔꯒ ꯂꯩꯃꯥꯏꯗ ꯄꯣꯞ ꯍꯦꯛꯇ ꯊꯥꯗꯩ꯫ ꯏꯔꯦꯟꯗꯤ ꯐꯖꯕꯤ ꯍꯜꯂꯛꯑꯦ ꯍꯥꯏꯕ ꯈꯪꯖꯕꯁꯨ ꯅꯠꯇꯦ꯫ ꯑꯗꯨꯕꯨ ꯇꯨꯡꯂꯣꯝꯗꯒꯤ ꯑꯌꯥꯛꯄ ꯈꯣꯟꯖꯦꯜꯗ, "ꯍꯦ, "ꯀꯅꯥꯒꯅꯣ ꯅꯪꯅ ꯋꯥꯔꯤ ꯁꯥꯟꯅꯔꯤꯗꯣ?" ꯏꯔꯦꯟ ꯈꯪꯕꯣꯏ ꯂꯥꯛꯄꯣꯏ ꯁꯠ ꯌꯦꯡꯊꯣꯔꯛꯄꯗ ꯃꯈꯨꯠꯇꯒꯤ ꯐꯣꯟꯗꯣ ꯂꯩꯃꯥꯏꯗ ꯑꯣꯏꯅ ꯇꯥꯈ꯭ꯔꯦ꯫ "ꯑꯩꯅ ꯁꯣꯝꯗ ꯅꯨꯡꯁꯥ ꯃꯔꯛꯁꯤꯗ ꯏꯃꯨꯡꯒꯤ ꯑꯋꯥꯠ ꯑꯄꯥ ꯂꯩꯔꯨꯔꯒ ꯍꯜꯂꯛꯏ, ꯃꯤꯅꯥꯏꯗꯧꯅ ꯋꯥꯕꯒ ꯈꯪꯗꯉꯩ꯫ ꯑꯗꯨꯒ ꯅꯪꯅ ꯃꯍꯥꯔꯥꯅꯤ ꯁꯥꯗꯅ ꯅꯨꯡꯉꯥꯏꯅ ꯅꯌꯥꯒ ꯍꯤꯒꯠꯇꯅ ꯋꯥꯔꯤꯒ ꯁꯥꯗꯨꯅ ꯂꯩꯔꯝꯃꯤꯅꯤꯅꯦ꯫ ꯍꯥꯏꯌꯨ, ꯀꯅꯥꯅꯣ ꯅꯪꯅ ꯋꯥꯔꯤ ꯁꯥꯔꯤꯗꯣ?" ꯏꯔꯦꯟꯗꯤ ꯐꯖꯕꯤꯒꯤ ꯏꯁꯧꯗꯨꯗ ꯄꯥꯈꯠꯄꯅ ꯀꯩꯝꯇ ꯍꯦꯛ ꯈꯨꯝꯕꯒ ꯉꯝꯗ꯭ꯔꯦ꯫ "ꯑꯩꯅ ꯍꯪꯉꯤꯁꯦ ꯀꯅꯥꯗꯅꯣ?" ꯐꯣꯟꯗ ꯋꯥꯔꯤ ꯁꯥꯟꯅꯔꯝꯂꯤꯕ ꯃꯤꯗꯨꯁꯨ "ꯇꯥꯕ꯭ꯔꯣ, ꯇꯥꯕ꯭ꯔꯣ" ꯍꯥꯏꯗꯨꯅ ꯑꯗꯨꯝ ꯂꯩꯔꯦ꯫ ꯂꯥꯏꯟꯗꯨꯁꯨ ꯇꯠꯇꯕꯅꯤꯅ ꯐꯖꯕꯤꯅ ꯉꯥꯡꯂꯤꯕ ꯃꯌꯥꯝꯗꯣ ꯂꯣꯏꯅ ꯅꯠꯇ꯭ꯔꯕꯁꯨ ꯈꯔ ꯃꯈꯩꯗꯤ ꯇꯥꯔꯤꯕꯅꯤ꯫ "ꯏꯃꯥ, ꯑꯩ ꯗꯥꯇꯣꯟꯒ꯫" ꯉꯁꯤꯗꯤ ꯋꯥꯡꯂꯦꯟꯒꯤ ꯏꯃꯨꯡꯗꯣ ꯃꯤ ꯀꯅꯥꯁꯨ ꯊꯕꯛ ꯆꯠꯊꯣꯛꯇ꯭ꯔꯤꯕ ꯃꯇꯝꯅꯤ꯫ ꯈꯔ ꯊꯦꯡꯅ ꯆꯠꯁꯦ ꯍꯥꯏꯗꯨꯅ ꯃꯈꯣꯏꯅ ꯀꯣꯟꯅ ꯆꯠꯂꯁꯨ ꯀꯔꯤꯁꯨ ꯑꯀꯥꯏꯕ ꯂꯩꯇꯦ꯫ ꯃꯈꯣꯏꯒꯤ ꯃꯍꯨꯠ ꯁꯤꯟꯕꯤꯅꯕ ꯃꯤ ꯃꯔꯥꯡ ꯀꯥꯏꯅ ꯂꯩ꯫ ꯏꯔꯦꯟꯗꯣ ꯃꯇꯝ ꯄꯨꯝꯕꯒꯤ ꯑꯣꯏꯅ ꯃꯁꯥꯗꯣ ꯑꯗꯨꯝ ꯂꯩꯇꯥꯐꯝ ꯈꯪꯗꯕꯅꯤ꯫ ꯑꯗꯨꯕꯨ ꯉꯁꯤꯗꯤ ꯌꯥꯏꯈꯣꯝꯕ ꯑꯃꯗꯤ ꯄꯤꯕ, ꯑꯗꯨꯒ ꯋꯥꯡꯂꯦꯟꯅ ꯃꯥꯒꯤꯗꯃꯛꯇ ꯂꯦꯞꯄꯤꯔꯕꯗ ꯐꯅ ꯋꯥꯈꯜ ꯅꯨꯡꯉꯥꯏꯇ꯭ꯔꯕꯁꯨ ꯄꯦꯟꯊꯣꯛꯅ ꯂꯩꯕ ꯉꯝꯖꯔꯦ꯫ ꯑꯃꯨꯛꯇ ꯎꯖꯒꯦ ꯐꯪꯗꯕ ꯏꯔꯦꯟꯒꯤ ꯃꯃꯣꯟ ꯃꯤꯅꯣꯛꯁꯨ ꯍꯟꯗꯛꯇꯤ ꯌꯥꯝ ꯇꯣꯏꯅ ꯃꯥꯏꯊꯣꯡ ꯃꯀꯥ ꯂꯥꯝꯅ ꯄꯦꯟꯅ ꯅꯣꯛꯆꯔꯕꯅꯤ꯫ ꯄꯤꯕꯥꯅ ꯈꯔ ꯂꯛꯅ, ꯌꯥꯏꯈꯣꯝꯕꯅ ꯈꯔ ꯂꯛꯅ ꯇꯧꯕꯗ ꯏꯔꯦꯟꯒꯤ ꯃꯤꯅꯣꯛ ꯎꯕꯗ ꯃꯄꯥ ꯏꯕꯨꯡꯉꯣ ꯋꯥꯡꯂꯦꯟꯒꯤ ꯊꯃꯣꯏꯗꯤ ꯍꯦꯟꯅ ꯄꯦꯟꯖꯕꯅꯤ꯫ ꯐꯖꯕꯤꯅ ꯊꯤꯅ ꯉꯥꯡꯂꯁꯨ ꯆꯩꯔꯁꯨ ꯑꯅꯧꯕ ꯑꯃ ꯑꯃꯨꯛ ꯅꯠꯇꯦ꯫ ꯑꯗꯨꯅ ꯏꯔꯦꯟꯁꯨ ꯍꯧꯖꯤꯛꯇꯤ ꯍꯩꯅꯔꯦ꯫ ꯑꯌꯨꯛꯇꯣ ꯌꯥꯝ ꯉꯟꯕꯁꯨ ꯅꯠꯇꯦ, ꯊꯦꯡꯕꯁꯨ ꯅꯠꯇꯦ꯫ ꯆꯥꯛꯇꯤ ꯂꯣꯏꯔꯦ, ꯑꯗꯨꯕꯨ ꯆꯥꯗ꯭ꯔꯤꯕ ꯃꯇꯝꯅꯤ꯫ ꯄꯤꯕꯥꯒ ꯌꯥꯏꯈꯣꯝꯕꯒ ꯑꯅꯤꯗꯣ ꯁꯨꯃꯥꯡꯗ ꯒꯥꯔꯤ ꯆꯥꯝꯗꯨꯅ ꯂꯩꯔꯤꯕꯅꯤ꯫ ꯑꯗꯨꯒ ꯃꯄꯥ ꯏꯕꯨꯡꯉꯣ ꯋꯥꯡꯂꯦꯟꯅ ꯃꯥꯡꯒꯣꯜꯗ ꯐꯝꯂꯒ ꯐꯖꯕꯤꯒ ꯋꯥꯔꯤ ꯁꯥꯟꯅꯔꯤ꯫ ꯑꯗꯨꯒ ꯏꯔꯦꯟꯅ ꯌꯨꯝꯒꯤ ꯕꯦꯜꯀꯣꯅꯤ ꯃꯊꯛꯇꯨꯗ ꯒꯝꯂꯥꯗ ꯍꯧꯔꯤꯕ ꯂꯩꯁꯤꯡꯗꯣ ꯏꯁꯤꯡ ꯆꯥꯏꯔꯤ꯫ ꯄꯤꯕꯥꯗꯣ ꯏꯔꯦꯟ ꯃꯊꯛꯇ ꯂꯩꯈꯤ ꯈꯪꯕꯗꯒꯤ ꯃꯥꯒꯤ ꯃꯤꯠꯇꯣ ꯃꯊꯛꯇ ꯌꯦꯡꯅ ꯌꯦꯡꯅ ꯒꯥꯔꯤꯗꯣ ꯁꯨꯝ ꯆꯥꯝꯊꯣꯛꯂꯤꯕꯅꯤ꯫ ꯏꯔꯦꯟꯁꯨ ꯍꯥꯏꯐꯦꯠ ꯌꯦꯡꯂꯛꯄꯅꯤ꯫ ꯑꯗꯨꯕꯨ ꯄꯤꯕꯥꯅ ꯃꯉꯣꯟꯗ ꯌꯦꯡꯂꯝꯕꯗꯨꯗ ꯀꯩꯗꯧꯔꯒꯦ ꯍꯥꯏꯅ ꯃꯉꯛꯇꯣ ꯍꯥꯏꯐꯦꯠ ꯏꯜꯂꯒ ꯍꯪꯂꯛꯏ꯫ ꯄꯤꯕꯥꯁꯨ ꯀꯩꯝꯇ ꯇꯧꯗꯦ ꯍꯥꯏꯕꯗꯧꯅ ꯃꯉꯛꯇꯣ ꯁꯠ ꯁꯠ ꯍꯥꯏꯔꯛꯏ꯫ ꯑꯗꯨꯕꯨ ꯃꯥꯒꯤ ꯃꯈꯨꯠꯇꯨꯗꯤ ꯊꯕꯛ ꯇꯧꯕ ꯂꯦꯞꯄ ꯅꯠꯇꯦ꯫ ꯏꯔꯦꯟꯗ ꯌꯦꯡꯂꯤꯉꯩꯗ ꯃꯥꯒꯤ ꯃꯈꯨꯠꯇꯨꯅ ꯊꯦꯡꯂꯤꯗꯣ ꯀꯥꯏꯗꯅꯣ ꯐꯥꯎꯕ ꯈꯪꯖꯗ꯭ꯔꯦ꯫ ꯑꯗꯨꯕꯨ ꯃꯌꯥꯝꯕ ꯌꯥꯏꯈꯣꯝꯕꯒꯤ ꯃꯈꯨꯠꯇꯨꯗ ꯏꯁꯤꯡꯗ ꯐꯤꯗꯨꯅ ꯂꯨꯞꯂꯒ ꯍꯦꯛꯇ ꯒꯤꯔꯤ ꯒꯤꯔꯤ ꯇꯛꯂꯛꯏ꯫ ꯑꯦ! ꯕꯤꯕꯥꯗꯤ ꯍꯧꯖꯤꯛꯁꯨ ꯃꯤꯐꯝ ꯍꯣꯡꯗ꯭ꯔꯤ꯫ ꯏꯔꯦꯟꯁꯨ ꯏꯁꯤꯡꯗꯣ ꯑꯃꯨꯛ ꯂꯧꯔꯒ ꯃꯈꯥꯗ ꯑꯃꯨꯛ ꯌꯦꯡꯂꯛꯄꯗꯗꯤ ꯕꯤꯕꯥꯅ ꯌꯥꯏꯈꯣꯝꯕꯒꯤ ꯃꯈꯨꯠꯇ ꯒ꯭ꯔꯤ ꯒ꯭ꯔꯤ ꯇꯛꯄꯗꯨ ꯎꯔꯗꯨꯅ ꯏꯔꯦꯟꯗ ꯅꯣꯛꯂꯒ ꯈꯨꯗꯣꯝꯕꯤꯗꯨ ꯊꯤꯜꯂꯛꯏ꯫ ꯌꯥꯏꯈꯣꯝꯕꯗꯣ ꯕꯤꯕꯥꯒꯤ ꯂꯦꯡꯖꯨꯝꯗ ꯁꯦꯠ ꯊꯥꯔꯒ, "ꯅꯥꯎ, ꯉꯥꯎꯔꯕ ꯇꯧꯔꯤꯁꯤꯕꯣ?" ꯕꯤꯕꯥ ꯈꯪꯕꯣꯏ ꯀꯩꯕꯣꯏ ꯁꯠ ꯆꯠꯊꯣꯛꯂꯒ, "ꯗꯗꯥ, ꯀꯩꯗꯧꯔꯒꯦ?" "ꯑꯣ, ꯀꯔꯤꯅꯣ? ꯒꯥꯔꯤ ꯆꯥꯝꯃꯤꯔꯣ? ꯑꯩ ꯆꯥꯝꯃꯤꯔꯣꯕ?" ꯏꯔꯦꯟꯗꯤ ꯅꯣꯛꯄꯗ ꯂꯣꯏꯔꯦ꯫ ꯕꯤꯕꯥ ꯈꯪꯍꯧꯗꯅ ꯁꯠ ꯍꯥꯏꯔꯛꯏ, "ꯃꯥꯅꯅꯦ꯫" "ꯑꯦ, ꯃꯥ ꯍꯥꯏꯗꯤ ꯀꯅꯥꯅꯣ?" ꯕꯤꯕꯥ ꯑꯃꯨꯛꯁꯨ, "ꯑꯁ, ꯀꯅꯥꯝ ꯅꯠꯇꯦꯕ, ꯗꯗꯥꯅ ꯍꯥꯏꯕ꯫" "ꯀꯔꯤꯅꯣ? ꯑꯌꯨꯛꯁꯤꯗ ꯂꯥꯏꯒ ꯑꯣꯛꯅꯔꯕ꯭ꯔꯣ?" ꯕꯤꯕꯥꯁꯨ ꯇꯧꯐꯝ ꯈꯪꯗ ꯁꯠ ꯍꯥꯏꯔꯛꯏ, "ꯑꯧ, ꯑꯣꯛꯅꯔꯦ꯫" ꯏꯔꯦꯟꯗꯤ ꯕꯤꯕꯥꯒꯤ ꯃꯇꯧꯗꯨ ꯎꯔꯒ ꯑꯗꯨꯃꯛ ꯅꯣꯛꯂꯤꯕꯅꯤ꯫ "ꯀꯔꯤꯅꯣꯗ ꯅꯥꯎ? ꯍꯧꯖꯤꯛꯄꯨ ꯀꯥꯏꯗꯒꯤ ꯂꯥꯏꯅꯣꯕ? ꯌꯥꯝ ꯉꯟꯃꯟꯗ꯭ꯔꯣ?" "ꯗꯗꯥ, ꯑꯩ ꯏꯃꯨꯡꯗ ꯑꯝꯇ ꯆꯪꯈꯤꯒꯦ꯫" ꯌꯥꯏꯈꯣꯝꯕꯗꯣ ꯅꯣꯛꯃꯤ ꯅꯣꯛꯃꯤ ꯇꯧꯗꯨꯅ ꯂꯩꯍꯧꯔꯦ꯫ ꯕꯤꯕꯥꯗꯣ ꯏꯃꯨꯡꯂꯣꯝꯗ ꯍꯥꯊꯨ ꯍꯥꯊꯨ ꯆꯪꯂꯛꯏ꯫ ꯑꯗꯨꯒ ꯏꯔꯦꯟꯒꯤ ꯃꯅꯥꯛꯇ ꯑꯣꯏꯅ ꯂꯥꯛꯏ꯫ ꯑꯗꯨꯕꯨ ꯏꯔꯦꯟꯗꯤ ꯂꯩꯔꯝꯗ꯭ꯔꯦ꯫ "ꯀꯥꯏꯗ ꯑꯃꯨꯛ ꯆꯠꯈ꯭ꯔꯖꯥꯠꯅꯣ? ꯂꯥꯏꯒ ꯆꯞ ꯍꯦꯛ ꯃꯥꯟꯅꯩꯌꯦ꯫" ꯑꯗꯨ ꯍꯥꯏꯔꯒ ꯑꯃꯨꯛ ꯃꯈꯥꯗ ꯀꯨꯝꯂꯛꯏ꯫ ꯏꯔꯦꯟꯗꯣ ꯏꯁꯩꯒ ꯉꯪꯂꯒ ꯏꯃꯨꯡꯗ ꯊꯥꯔꯤꯕ ꯁꯣꯐꯥꯁꯤꯡꯗꯣ ꯇꯩꯊꯣꯛꯇꯨꯅ ꯂꯩꯕꯗꯨ ꯎꯔꯗꯨꯅ, "ꯏꯁ, ꯌꯦꯡꯉꯨꯅꯦ, ꯏꯁꯩꯒ ꯉꯪꯗꯅ ꯈꯪꯅꯦꯕ ꯅꯪ꯫" ꯑꯁꯨꯝꯅ ꯕꯤꯕꯥꯗꯣ ꯌꯥꯝ ꯇꯞꯅ ꯈꯣꯡꯊꯥꯡꯗꯣ ꯊꯥꯡꯂꯒ ꯏꯔꯦꯟꯒꯤ ꯃꯅꯥꯛꯇ ꯂꯥꯛꯏ꯫ ꯑꯗꯨꯒ ꯈꯪꯍꯧꯗꯅ ꯙꯪ! ꯏꯔꯦꯟꯁꯨ ꯆꯥꯟꯅꯅ ꯍꯦꯛꯇ ꯈꯪꯉꯤ꯫ "ꯍꯣꯏ ꯃꯥ, ꯃꯤꯅꯥꯏ ꯃꯆꯥ ꯀꯅꯥꯅꯣ?" "ꯑꯦ, ꯑꯩꯁꯦ ꯃꯤꯅꯥꯏ ꯃꯆꯥ ꯑꯣꯏꯔꯦ꯫" "ꯑꯦ, ꯇꯥꯇꯣꯟ, ꯅꯪꯕꯨ ꯉꯥꯎꯔꯕꯣ? ꯑꯩ ꯈꯪꯉꯤ ꯈꯪꯕ꯭ꯔꯥ?" "ꯈꯪꯅꯕ ꯂꯛꯅꯔꯗꯤ ꯈꯪꯕ ꯇꯥꯕ, ꯁꯣꯅꯣꯁꯤꯗꯤ꯫ ꯒꯥꯔꯤ ꯆꯥꯝꯒꯦ ꯍꯥꯏꯗ꯭ꯔꯒ ꯀꯥꯏꯗ ꯌꯦꯡꯂꯒ ꯆꯥꯝꯃꯤꯅꯣ ꯈꯪꯗꯦ꯫ ꯗꯗꯥꯒꯤ ꯃꯈꯨꯠꯇ ꯑꯣꯏꯅ ꯆꯥꯝꯃꯤꯅꯦ꯫" "ꯅꯊꯧ ꯅꯠꯇꯦ꯫" "ꯑꯗꯨ ꯗꯥꯇꯣꯟ, ꯀꯣꯏꯕ ꯆꯠꯂꯨꯁꯤꯔꯥ?" "ꯀꯩꯒꯤ?" "ꯑꯩꯁꯨ ꯅꯣꯡ ꯐꯥꯗꯣꯛ ꯆꯠꯄ ꯌꯥꯏ ꯀꯩꯅꯣ꯫" "ꯆꯠꯂꯨ ꯀꯩꯅꯣ ꯑꯗꯨꯗꯤ꯫" "ꯌꯥꯗꯒ ꯇꯣꯛꯆꯧ, ꯗꯗꯥꯒ ꯑꯣꯏꯅ ꯆꯠꯀꯦ꯫" "ꯅꯃꯥꯏ ꯇꯦꯛꯀꯅꯤ ꯅꯪ꯫" "ꯀꯩꯅꯣ ꯗꯥꯇꯣꯟ, ꯃꯥꯏꯕꯨ ꯇꯦꯛꯀꯅꯤ ꯍꯥꯏꯁꯤꯕꯣ? ꯃꯥꯏꯁꯦ ꯊꯨꯗꯦꯛꯄ ꯌꯥꯕ꯭ꯔꯣ? ꯌꯥꯔꯗꯤ ꯑꯃꯨꯛꯇ ꯊꯨꯗꯦꯛꯄꯤꯌꯨꯕ꯫" "ꯀꯩꯅꯣ ꯅꯪꯅ ꯅꯆꯤꯟ ꯑꯁꯨꯛ ꯌꯥꯝꯅ ꯀꯜꯂꯤꯁꯦ?" "ꯗꯥꯇꯣꯟ, ꯀꯩꯒꯤꯅꯣ ꯅꯪꯅ ꯏꯁꯧ ꯑꯁꯨꯛ ꯌꯥꯝ ꯂꯥꯡꯉꯤꯁꯦ?" ꯃꯆꯤꯟꯁꯦ ꯁꯨꯝ ꯈꯨꯝꯃꯦꯕ꯫ ꯏꯔꯦꯟꯗꯣ ꯅꯣꯛꯃꯤ ꯅꯣꯛꯃꯤ ꯇꯧꯔꯒ ꯄꯤꯕꯥꯅ ꯉꯥꯡꯂꯤꯕ ꯋꯥꯍꯩꯗꯨꯃꯛ ꯃꯇꯧ ꯇꯝꯂꯛꯏ꯫ ꯃꯆꯤꯟꯁꯦ ꯁꯨꯝ ꯈꯨꯝꯃꯦꯕ꯫ ꯄꯤꯕꯥꯗꯣ ꯅꯣꯛꯂꯛꯏ, ꯑꯗꯨꯒ, "ꯑꯉꯥꯡꯅ ꯏꯔꯥꯡ ꯌꯥꯝ ꯇꯧꯅꯨꯀꯣ, ꯃꯤ ꯂꯩꯁꯥꯕꯤ ꯐꯥꯔꯁꯤꯕꯨ꯫ ꯑꯗꯣ ꯗꯥꯇꯣꯟ, ꯗꯗꯥ ꯅꯕꯥꯅꯤꯒꯤ ꯅꯃꯥꯟꯅꯕ ꯑꯍꯥꯡꯕ ꯂꯩꯕ꯭ꯔꯣ? ꯑꯝꯇ ꯀꯣꯏꯒꯦꯕ꯫" "ꯏ, ꯈꯪꯗꯦꯗ, ꯑꯩꯁꯦ ꯂꯩꯁꯥꯕꯤ ꯐꯥꯔꯛꯄꯒꯤꯔ ꯀꯔꯤꯅꯣ, ꯅꯨꯄꯥ ꯌꯥꯝ ꯀꯣꯏꯅꯤꯡꯉꯦ꯫" ꯑꯗꯨ ꯍꯥꯏꯕ ꯂꯣꯏꯔꯒ ꯏꯔꯦꯟꯗꯣ ꯃꯆꯤꯟ ꯈꯨꯝꯂꯒ ꯅꯣꯛꯂꯛꯏ꯫ "ꯀꯩꯕ?" "ꯀꯩꯝ ꯅꯠꯇꯦ꯫" "ꯅꯨꯄꯥ ꯌꯥꯝ ꯀꯣꯏꯅꯤꯡꯕ꯭ꯔꯥ ꯅꯪ?" "ꯀꯣꯏꯅꯤꯡꯉꯤꯉꯣ꯫" "ꯃꯤꯁꯦ ꯀꯌꯥꯗ ꯎꯁꯤꯠꯇ꯭ꯔꯤꯅꯣ ꯌꯦꯡꯉꯣꯕ꯫ ꯅꯪꯗ ꯍꯥꯠꯂꯒ ꯂꯣꯏꯔꯦ꯫" ꯄꯤꯕꯥꯁꯨ ꯏꯔꯦꯟꯗ ꯂꯛꯅꯗꯨꯅ ꯐꯨꯒꯦ ꯍꯥꯏꯅ ꯁꯠ ꯆꯪꯁꯤꯜꯂꯛꯏ꯫ ꯑꯗꯨꯒ ꯏꯔꯦꯟꯁꯨ ꯄꯤꯕꯥꯅ ꯐꯨꯗꯧꯔꯦ ꯍꯥꯏꯅ ꯁꯣꯐꯥꯗꯨꯒꯤ ꯅꯥꯀꯟꯗꯨꯗ ꯃꯁꯥꯗꯣ ꯊꯩ ꯊꯩꯗꯨꯅ ꯍꯦꯛꯇ ꯆꯦꯜꯂꯤ꯫ "ꯉꯥꯏꯈꯣ ꯅꯪ꯫" "ꯀꯩꯅꯣ ꯗꯥꯇꯣꯟ, ꯉꯥꯎꯕ꯭ꯔꯣ? ꯐꯨꯒꯦꯅ ꯇꯥꯟꯅꯔꯗꯤ ꯆꯦꯟꯕ ꯇꯥꯕ꯫" ꯑꯁꯨꯝꯅ ꯑꯅꯤꯗꯣ ꯀꯣꯏꯆꯦꯟ ꯆꯦꯜꯂꯤꯉꯩꯗꯨꯗ ꯌꯥꯏꯈꯣꯝꯕꯗꯣ ꯒꯥꯔꯤ ꯆꯥꯝꯕ ꯂꯣꯏꯔꯗꯨꯅ ꯏꯃꯨꯡꯗ ꯆꯪꯂꯛꯄꯅꯤ꯫ ꯑꯗꯨꯕꯨ ꯑꯅꯤꯗꯣ ꯀꯣꯏꯇꯥꯟ ꯇꯥꯟꯅꯕꯗꯧꯅ ꯂꯩꯔꯝꯕꯗꯨ ꯎꯕꯗ, "ꯀꯩꯅꯣ ꯅꯕꯥꯅꯤ ꯇꯧꯔꯤꯗꯨꯕꯣ?" ꯏꯔꯦꯟꯗꯨ ꯌꯥꯏꯈꯣꯝꯕꯒꯤ ꯃꯅꯥꯛꯇ ꯁꯠ ꯆꯦꯟꯁꯤꯜꯂꯒ, "ꯗꯗꯥ, ꯑꯁꯤ ꯍꯤꯡꯆꯥꯕꯁꯤꯅ ꯐꯨꯒꯦ ꯇꯧꯔꯤꯕ꯫" "ꯑꯩꯕꯨ ꯍꯤꯡꯆꯥꯕ?" ꯏꯔꯦꯟꯁꯨ ꯍꯟꯗꯦ, ꯑꯗꯨꯃꯛ ꯍꯥꯏꯔꯛꯏ꯫ "ꯗꯗꯥ, ꯑꯁꯤꯒꯤ ꯀꯣꯆꯥꯕꯁꯤꯅ ꯍꯥꯠꯀꯦ ꯇꯧꯔꯤꯕ꯫" ꯌꯥꯏꯈꯣꯝꯕꯗꯤ ꯅꯣꯛꯄꯗ ꯂꯣꯏꯔꯦ꯫ "ꯗꯗꯥ, ꯑꯝꯇ ꯍꯟꯗꯣꯛ꯫ ꯑꯁꯤꯒꯤ ꯑꯉꯥꯡ ꯆꯤꯡꯒꯟꯕꯤꯁꯦ ꯐꯨꯗ ꯌꯥꯔꯣꯏꯗꯧꯔꯤ꯫" ꯏꯔꯦꯟꯗꯤ ꯌꯥꯏꯈꯣꯝꯕꯒꯤ ꯃꯇꯨꯡꯗ ꯂꯦꯞꯂꯒ ꯂꯦꯡꯖꯝꯗꯨꯗ ꯃꯈꯨꯠ ꯑꯅꯤꯗꯨꯅ ꯄꯥꯏꯔꯒ ꯍꯥꯏꯔꯞ ꯆꯦꯞꯊꯔꯒ ꯌꯦꯡꯂꯛꯏ꯫ ꯑꯗꯨꯒ ꯃꯃꯤꯠꯇꯣ ꯍꯥꯏꯔꯞ ꯎꯏꯁꯤꯜꯂꯒ, "ꯇꯨꯠ!" "ꯑꯦ, ꯎꯁꯤꯠꯇꯤ!" ꯁꯣꯝꯗ ꯏꯔꯦꯟꯅ ꯇꯧꯔꯤꯗꯨꯗꯤ ꯌꯥꯏꯈꯣꯝꯕꯅ ꯎꯗꯕꯅꯤꯅ ꯄꯤꯕꯥꯗ ꯑꯣꯏꯅ ꯍꯥꯏꯔꯛꯏ, "ꯌꯥꯔꯦꯕ꯫" ꯏꯔꯦꯟꯗ ꯅꯣꯛꯂꯒ, "ꯗꯗꯥ, ꯑꯁꯤꯒꯤ ꯃꯤꯁꯦ ꯁꯣꯅꯣ ꯆꯨꯕꯅꯤ꯫" ꯄꯤꯕꯥꯗꯣ ꯄ꯭ꯔꯣꯛ ꯄ꯭ꯔꯣꯛ ꯍꯦꯛ ꯆꯥꯛꯄ ꯍꯥꯏꯗꯣ ꯑꯣꯏꯔꯦ꯫ "ꯐꯩ ꯐꯩ, ꯈꯪꯅꯤ ꯅꯪ ꯍꯣꯔꯦꯟ꯫" "ꯃꯆꯟ, ꯅꯪꯕꯨ ꯅꯪꯒꯤ ꯗꯥꯇꯣꯟꯗ ꯀꯔꯤ ꯍꯥꯏꯔꯨꯔꯒꯦ?" "ꯍꯣ, ꯑꯗꯨꯕꯨꯔꯣ?" ꯏꯔꯦꯟꯗꯣ ꯁꯠ ꯊꯠꯂꯒ, "ꯗꯥꯇꯣꯟ, ꯍꯦꯛ ꯍꯥꯏꯗꯣꯛꯄꯗ ꯑꯩꯗꯤ ꯍꯥꯏꯔꯦꯀꯣ꯫ ꯗꯥꯇꯣꯟ, ꯅꯕꯨꯛ ꯐꯠꯇ ꯇꯧꯖꯅꯨ꯫" "ꯀꯔꯤꯅꯣ ꯃꯆꯟ?" "ꯗꯗꯥ, ꯑꯁꯤ ꯑꯉꯥꯡꯁꯦ ꯅꯨꯄꯥ ꯀꯣꯏꯅꯤꯡꯉꯦ ꯍꯥꯏꯕꯅꯤ꯫ ꯑꯗꯨꯁꯨ ꯗꯗꯥꯒ ꯑꯩꯒ ꯏꯕꯥꯅꯤꯒꯤ ꯏꯃꯥꯟꯅꯕ ꯑꯍꯥꯡꯕ ꯂꯩꯕ꯭ꯔꯥ?" "ꯃꯆꯟ, ꯅꯪꯕꯨ ꯅꯨꯄꯥ ꯀꯣꯏꯔꯒꯦ ꯍꯥꯏꯔꯣ?" ꯏꯔꯦꯟꯗꯣ ꯌꯥꯝ ꯃꯇꯧ ꯃꯥꯟꯗꯅ, "ꯗꯗꯥ, ꯑꯃ ꯁꯨꯝ ꯀꯣꯏꯔꯁꯤꯔꯅ ꯇꯧꯕꯅꯤ꯫ ꯑꯗꯣ ꯅꯣꯏꯅ ꯌꯥꯗ꯭ꯔꯗꯤ ꯀꯣꯏꯔꯣꯏꯗ꯫" ꯌꯥꯏꯈꯣꯝꯕ ꯏꯔꯦꯟꯒꯤ ꯃꯇꯧꯗꯨꯗ, "ꯃꯆꯟ, ꯅꯪꯒꯤ ꯋꯥꯔꯤꯁꯦ ꯅꯨꯡꯉꯥꯏꯔꯤ꯫ ꯃꯃꯥꯏ ꯈꯨꯀꯟꯁꯦ꯫ ꯇꯣ, ꯗꯥꯇꯣꯟ, ꯗꯗꯥꯗꯤ ꯁꯥꯎꯗꯦ꯫ ꯅꯪꯗꯤ ꯁꯥꯎꯋꯦ꯫ ꯑꯩꯅ ꯅꯨꯄꯥ ꯀꯣꯏꯒꯦ ꯍꯥꯏꯕꯒꯤ ꯁꯥꯎꯔꯤꯗꯤ ꯀꯩꯒꯤꯅꯣ?" "ꯍꯣꯏ, ꯍꯣꯏ, ꯃꯆꯟꯒꯤ ꯅꯨꯄꯥ ꯑꯐꯕ ꯑꯃ ꯈꯜꯂꯒꯅꯦ ꯀꯣꯏꯍꯟꯗꯣꯏꯅꯤ꯫ ꯆꯥꯛ ꯊꯤꯅꯕ ꯇꯧꯔꯁꯨ꯫ ꯗꯗꯥ ꯍꯣꯏ ꯊꯕꯛ ꯆꯠꯇꯣꯏꯅꯤ꯫" "ꯍꯣꯏ, ꯊꯤꯔꯨꯔꯒꯦ꯫" "ꯑꯉꯥꯡꯅ ꯂꯝ ꯍꯦꯟꯒꯅꯨ꯫" ꯏꯔꯦꯟ ꯅꯣꯛꯂꯒ ꯃꯆꯤꯟꯗꯣ ꯇꯨꯝꯊꯣꯛꯂꯒ ꯍꯨꯝ ꯍꯥꯏꯅ ꯄꯩꯔꯝꯂꯒ ꯀꯤꯆꯟꯂꯣꯝꯗ ꯆꯪꯈ꯭ꯔꯦ꯫ ꯃꯆꯤꯟ ꯃꯅꯥꯎ ꯑꯅꯤꯗꯨꯁꯨ ꯃꯔꯤ ꯃꯔꯤ ꯏꯟꯅꯈ꯭ꯔꯦ꯫ ꯑꯁꯨꯝꯅ ꯉꯥꯏꯍꯥꯛꯀꯤ ꯃꯇꯨꯡ ꯊꯕꯛ ꯆꯠꯂꯝꯗꯥꯏꯒꯤ ꯃꯄꯥ ꯃꯆꯥ ꯑꯍꯨꯝꯗꯣ ꯂꯣꯏꯁꯤꯟꯕ ꯂꯣꯏꯔꯦ꯫ ꯏꯔꯦꯟꯁꯨ ꯃꯈꯣꯏ ꯆꯠꯂꯝꯗꯥꯏꯗꯨꯗ ꯃꯥꯡꯒꯣꯟꯗ ꯊꯣꯔꯛꯇꯨꯅ ꯁꯨꯝ ꯂꯩꯔꯤꯕꯅꯤ꯫ ꯃꯈꯣꯏ ꯃꯄꯥ ꯃꯆꯥ ꯑꯍꯨꯝꯗꯣ ꯊꯣꯔꯛꯂꯦ꯫ ꯋꯥꯡꯂꯦꯟꯅ, "ꯏꯆꯥꯇꯣꯝꯕꯤ, ꯕꯕꯥ ꯆꯠꯂꯨꯈꯤꯒꯦꯀꯣ꯫" "ꯍꯣꯏ ꯕꯕꯥ꯫" "ꯃꯆꯟ, ꯗꯗꯥ ꯍꯣꯏꯁꯨ ꯆꯠꯂꯨꯈꯤꯒꯦꯀꯣ꯫" ꯄꯤꯕꯥꯅ, "ꯑꯉꯥꯡ ꯌꯥꯝ ꯉꯥꯎꯁꯤꯟꯅꯒꯅꯨꯀꯣ꯫" "ꯍꯣꯏ ꯕꯥ꯫" "ꯑꯗꯣ ꯃꯆꯟ, ꯍꯣꯔꯦꯟ ꯀꯔꯤ ꯂꯩꯔꯛꯎꯒꯦ?" "ꯗꯗꯥ, ꯑꯩ ꯍꯧꯖꯤꯛꯀꯤ ꯑꯣꯏꯅꯗꯤ ꯀꯩꯝꯇ ꯄꯥꯝꯗꯦ꯫ ꯅꯣꯡꯃ ꯗꯗꯥ ꯍꯣꯏꯅ ꯁꯪꯕ ꯅꯨꯃꯤꯠꯇ ꯀꯣꯏꯕ ꯑꯣꯏꯅ ꯄꯨꯕꯤꯌꯣ꯫ ꯑꯗꯨꯒ ꯑꯄꯥꯝꯕꯗꯣ ꯍꯥꯏꯒꯦ, ꯑꯗꯨꯗ ꯂꯩꯕꯤꯌꯣꯕ꯫" "ꯍꯣꯏꯅꯦ, ꯆꯨꯝꯃꯤ꯫ ꯏꯆꯥꯇꯣꯝꯕꯤꯅ ꯍꯥꯏꯕ꯫ ꯀꯣꯏꯔꯨꯆꯣ, ꯀꯣꯏꯔꯨꯆꯣ꯫ ꯃꯁꯛꯁꯤꯒ ꯐꯨꯅꯤꯡꯕꯅꯕ꯫" "ꯕꯕꯥ, ꯗꯥꯇꯣꯟꯁꯦ ꯁꯣꯅꯣ ꯆꯨꯕꯅꯤ, ꯄꯪꯁꯥꯎꯗ ꯁꯥꯎꯕꯅꯤ꯫" ꯋꯥꯡꯂꯦꯟ, ꯌꯥꯏꯈꯣꯝꯕ ꯑꯅꯤꯗꯣ ꯅꯣꯛꯂꯒ, "ꯐꯔꯦ, ꯐꯔꯦ꯫ ꯑꯗꯣ ꯐꯖꯅ ꯂꯩꯔꯝꯃꯨꯀꯣ꯫" ꯑꯁꯨꯝꯅ ꯑꯍꯨꯝꯗꯣ ꯒꯥꯔꯤ ꯑꯃꯗ ꯄꯨꯟꯅ ꯇꯣꯡꯃꯤꯟꯅꯔꯒ ꯄꯤꯕꯥꯅ ꯒꯥꯔꯤꯗꯣ ꯊꯧꯔꯒ ꯆꯠꯈ꯭ꯔꯦ꯫ ꯏꯔꯦꯟꯁꯨ ꯏꯃꯨꯡ ꯂꯣꯝꯗ ꯆꯪꯈ꯭ꯔꯦ꯫ ꯐꯖꯕꯤꯁꯨ ꯃꯈꯣꯏ ꯀꯝꯄꯅꯤ ꯑꯗꯨꯗ ꯌꯥꯎꯔꯤꯕ ꯁ꯭ꯇꯥꯐꯁꯤꯡ ꯑꯗꯨꯒꯤ ꯃꯟꯊꯂꯤꯒꯤ ꯁꯦꯂꯔꯤ ꯄꯤꯅꯕꯒꯤꯗꯃꯛ ꯃꯥꯁꯨ ꯕꯦꯡꯛꯇ ꯑꯃꯨꯛ ꯆꯠꯈ꯭ꯔꯦ꯫ ꯏꯔꯦꯟ ꯃꯊꯟꯇ ꯉꯥꯏꯍꯧꯔꯦ꯫ ꯅꯥꯀꯜ ꯑꯃꯔꯣꯝꯗꯅ ꯂꯣꯌꯥꯁꯨ ꯄ꯭ꯔꯥꯏꯚꯦꯠ ꯕꯦꯡꯛ ꯍꯥꯡꯗꯨꯅ ꯃꯥꯒꯤ ꯄꯨꯟꯁꯤ ꯑꯗꯣ ꯃꯤꯈꯥ ꯄꯣꯟꯗꯅ ꯃꯁꯥꯒꯤ ꯕꯨꯙꯤꯅ ꯒ꯭ꯌꯥꯟꯅ ꯂꯧꯁꯤꯡꯅ ꯃꯤ ꯑꯃ ꯑꯣꯏꯅꯕ ꯍꯣꯠꯅꯔꯤ꯫ ꯑꯗꯨꯒ ꯀꯤꯡꯁꯟꯅ ꯅꯣꯡꯉꯥꯟꯕꯗꯒꯤ ꯅꯨꯃꯤꯠ ꯇꯥꯕ ꯐꯥꯎꯕ ꯃꯄꯥꯗꯒꯤ ꯄꯩꯁꯥ ꯂꯧꯔꯒ ꯆꯥꯍꯩꯗꯕ ꯆꯤꯟꯖꯥꯛ ꯃꯌꯥꯝ ꯆꯥꯁꯤꯜꯂꯒ ꯇꯧꯍꯟꯅꯤꯡꯗꯕ ꯊꯕꯛ ꯉꯥꯛꯇꯅꯤ ꯇꯧꯔꯛꯂꯤꯕ꯫ ꯄꯥꯎꯗꯣꯟ ꯑꯉꯛꯄꯅꯤ꯫ ꯃꯥ ꯃꯉꯥꯏꯔꯦ ꯃꯆꯥꯕꯨ ꯅꯤꯁꯥ ꯄꯤꯖꯕ ꯇꯝꯕꯤꯈꯤꯕꯁꯦ꯫ ꯑꯔꯣꯟ ꯑꯊꯨꯞꯀꯤ ꯀꯔꯕꯥꯔ ꯇꯧꯕꯗ ꯃꯤꯅ ꯈꯪꯈꯤꯅꯤ ꯎꯈꯤꯅꯤ ꯍꯥꯏꯗꯨꯅ ꯄꯨꯔꯛꯈꯤꯕ ꯄꯣꯠ ꯑꯗꯨꯒꯤ ꯃꯍꯥꯎꯗꯨ ꯃꯆꯥꯅꯨꯄꯥꯗ ꯑꯣꯏꯅ ꯇꯦꯁ ꯇꯧꯍꯟꯈꯤ꯫ ꯃꯗꯨꯗꯒꯤ ꯉꯁꯤꯗꯤ ꯀꯤꯡꯁꯟ ꯅꯤꯁꯥꯒꯤ ꯏꯄꯥꯛꯇ ꯏꯔꯥꯛꯅꯕ ꯃꯤꯁꯛ ꯍꯥꯏꯗꯨ ꯑꯣꯏꯔꯦ꯫ ꯑꯗꯨꯕꯨ ꯄꯥꯎꯗꯣꯟꯒꯤ ꯅꯥꯄꯟꯗꯤ ꯍꯧꯖꯤꯛꯁꯨ ꯍꯟꯗꯦ꯫ ꯑꯍꯦꯟꯕꯕꯨ ꯄꯥꯝꯗꯕ, ꯐꯖꯕꯕꯨ ꯎꯔꯒ ꯀꯜꯂꯛꯇꯕ, ꯑꯍꯥꯎꯕ ꯆꯥꯅꯤꯡꯗꯕ ꯀꯅꯥꯕꯨ ꯂꯩꯕꯒꯦ? ꯊꯋꯥꯏ ꯄꯥꯟꯕ, ꯑꯐ ꯐꯠꯇꯒꯤ ꯒ꯭ꯌꯥꯟ ꯂꯧꯁꯤꯡ ꯂꯩꯔꯕ ꯃꯤꯗꯤ ꯇꯣꯛꯈꯣ꯫ ꯁꯥ ꯐꯥꯎꯕ ꯑꯍꯥꯎꯕ ꯆꯥꯅꯤꯡꯏ, ꯅꯨꯡꯉꯥꯏꯕ ꯄꯥꯝꯃꯤ꯫ ꯑꯗꯨꯕꯨ ꯈ꯭ꯋꯥꯏꯗꯒꯤ ꯄꯨꯛꯆꯦꯜ ꯄꯤꯛꯄꯗꯤ ꯃꯤꯑꯣꯏꯕꯅꯤ꯫ ꯄꯦꯟꯊꯣꯛꯄ ꯍꯩꯇꯦ꯫ ꯄꯩꯁꯥꯅ ꯃꯣꯝꯄꯥꯛ ꯍꯥꯜꯂꯒ, ꯁꯅꯥꯗ ꯃꯣꯝ ꯈꯥꯡꯅꯔꯒ ꯇꯨꯝꯂꯕ ꯐꯥꯎꯕꯗ ꯑꯄꯦꯟꯕ ꯅꯥꯏꯗꯕ ꯃꯤꯑꯣꯏꯕꯅꯤ ꯍꯥꯏꯕꯗ ꯍꯥꯏꯃꯟꯕ ꯊꯣꯛꯇꯦ꯫ ꯃꯈꯨꯠ ꯂꯥꯟꯊꯣꯛꯍꯟꯅꯤꯡꯉꯗꯤ ꯅꯈꯨꯠ ꯍꯥꯟꯅ ꯂꯥꯟꯊꯣꯛꯄ ꯇꯝꯃꯨ꯫ ꯃꯤꯒꯤ ꯃꯔꯟ ꯃꯊꯨꯝꯗ ꯀꯜꯂꯛꯄ ꯃꯤ ꯇꯥꯕ ꯐꯥꯎꯕꯒꯤ ꯃꯍꯨꯠꯇ ꯍꯣꯠꯅꯧ ꯅꯪꯁꯨ ꯉꯝꯅꯕ, ꯈ꯭ꯋꯥꯏꯗꯒꯤ ꯍꯦꯟꯕ ꯑꯍꯦꯟꯕ ꯑꯣꯏꯅꯕ꯫ ꯃꯤꯅꯗꯤ ꯉꯝꯂꯒ ꯅꯪꯗꯤ ꯀꯔꯤꯒꯤ ꯉꯝꯂꯣꯏ? ꯅꯪꯉꯣꯟꯗꯒꯤ ꯃꯤꯅ ꯃꯈꯨꯠ ꯃꯈꯣꯡ ꯃꯁꯤꯡ ꯍꯦꯟꯅ ꯄꯥꯟꯕ꯭ꯔꯥ? ꯁꯨꯡꯂꯩ ꯂꯩꯇꯕꯅꯤ ꯍꯥꯏꯔꯗꯤ ꯐꯩ꯫ ꯑꯗꯨꯛ ꯌꯥꯝꯅ ꯄꯩꯗꯨꯅ ꯂꯩꯔꯕ ꯐꯥꯎꯕꯗ ꯀꯔꯤꯒꯤ ꯃꯤꯇꯥꯔꯤ ꯃꯤꯒꯤ ꯅꯨꯡꯉꯥꯏꯕꯗ? ꯆꯠꯈꯤ, ꯍꯧꯈꯤ ꯃꯇꯝ ꯃꯥꯁꯨ ꯑꯁꯨꯝ ꯑꯁꯨꯝ꯫ ꯃꯇꯝ ꯃꯥꯅ ꯉꯥꯏꯕ꯭ꯔꯥ ꯃꯤꯑꯣꯏꯕ ꯑꯩꯈꯣꯏꯒꯤ ꯄꯨꯟꯁꯤ ꯈꯣꯡꯆꯠꯁꯦ? ꯑꯗꯨꯒ ꯃꯤꯑꯣꯏꯕ ꯑꯩꯈꯣꯏꯅ ꯉꯥꯏꯕ꯭ꯔꯥ ꯃꯇꯝ ꯃꯥꯕꯨ? ꯋꯥꯡꯂꯦꯟ ꯉꯁꯤꯗꯤ ꯃꯆꯥꯅꯨꯄꯥ ꯑꯅꯤꯅ ꯃꯥꯒꯤ ꯃꯍꯨꯠ ꯁꯤꯟꯗꯨꯅ ꯊꯕꯛ ꯄꯨꯝꯅꯃꯛ ꯄꯨꯕ ꯉꯝꯂꯦ꯫ ꯃꯥꯒꯤ ꯍꯥꯏꯕꯕꯨ ꯃꯆꯥ ꯑꯅꯤꯅ ꯈꯤꯇꯪ ꯁꯣꯏꯔꯛꯀꯗꯕ ꯃꯃꯤ ꯎꯕꯗ ꯃꯥꯅ ꯁꯣꯏꯗꯅꯕ ꯌꯦꯡꯁꯤꯟꯖꯕꯁꯤ ꯈꯛꯇꯅꯤ꯫ ꯏꯔꯦꯟꯁꯨ ꯅꯣꯡꯃ ꯅꯣꯡꯃꯒꯤ ꯂꯩꯁꯥꯕꯤ ꯐꯥꯔꯛꯇꯨꯅ ꯉꯁꯤꯗꯤ ꯀꯌꯥꯗ ꯅꯤꯡꯊꯤꯖꯔꯤꯕ꯫ ꯑꯁꯨꯛ ꯐꯖꯈ꯭ꯔꯕꯤ ꯏꯔꯦꯟꯒꯤ ꯃꯥꯏꯊꯣꯡ ꯑꯁꯤꯗ ꯑꯋꯥꯠꯄ ꯑꯃꯗꯤ ꯂꯩꯍꯟꯕꯤꯔꯝꯂꯦ꯫ ꯃꯗꯣ ꯑꯇꯩ ꯀꯔꯤꯁꯨ ꯅꯠꯇꯦ, ꯂꯥꯏꯔꯤꯛ ꯂꯥꯏꯁꯨꯒꯤ ꯃꯉꯥꯜ ꯅꯤꯡꯊꯤꯖꯅ ꯐꯪꯍꯧꯗꯕ ꯑꯁꯤ ꯃꯥꯒꯤ ꯑꯋꯥꯠꯄꯅꯤ꯫ ꯐꯖꯕꯤꯒꯤ ꯁꯥꯔꯩ ꯏꯟꯅꯕ ꯍꯣꯠꯅꯕꯗ ꯂꯥꯏꯔꯤꯛꯇ ꯁꯣꯏꯈꯤꯕꯅꯤ꯫ ꯋꯥꯡꯂꯦꯟ ꯉꯁꯤꯗꯤ ꯃꯆꯥꯅꯨꯄꯥ ꯑꯅꯤꯅ ꯃꯥꯒꯤ ꯃꯍꯨꯠ ꯁꯤꯟꯗꯨꯅ ꯊꯕꯛ ꯄꯨꯝꯅꯃꯛ ꯄꯨꯕ ꯉꯝꯂꯦ꯫ ꯃꯥꯒꯤ ꯍꯥꯏꯕꯕꯨ ꯃꯆꯥ ꯑꯅꯤꯅ ꯈꯤꯇꯪ ꯁꯣꯏꯔꯛꯀꯗꯕ ꯃꯃꯤ ꯎꯕꯗ ꯃꯥꯅ ꯁꯣꯏꯗꯅꯕ ꯌꯦꯡꯁꯤꯟꯕ ꯑꯁꯤ ꯈꯛꯇꯅꯤ꯫ ꯏꯔꯦꯟꯁꯨ ꯅꯣꯡꯃ ꯅꯣꯡꯃꯒꯤ ꯂꯩꯁꯥꯕꯤ ꯐꯥꯔꯛꯇꯨꯅ ꯉꯁꯤꯗꯤ ꯀꯌꯥꯗ ꯅꯤꯡꯊꯤꯖꯔꯤꯕ꯫ ꯑꯁꯨꯛ ꯐꯖꯈ꯭ꯔꯕꯤ ꯏꯔꯦꯟꯒꯤ ꯃꯥꯏꯊꯣꯡ ꯑꯁꯤꯗ ꯑꯋꯥꯠꯄ ꯑꯃꯗꯤ ꯂꯩꯍꯟꯕꯤꯔꯝꯂꯦ꯫ ꯃꯗꯣ ꯑꯇꯩ ꯀꯔꯤꯁꯨ ꯅꯠꯇꯦ, ꯂꯥꯏꯔꯤꯛ ꯂꯥꯏꯁꯨꯒꯤ ꯃꯉꯥꯜ ꯅꯤꯡꯊꯤꯖꯅ ꯐꯪꯍꯧꯗꯕ ꯑꯁꯤ ꯃꯥꯒꯤ ꯑꯋꯥꯠꯄꯅꯤ꯫ ꯐꯖꯕꯤꯒꯤ ꯁꯥꯔꯤ ꯏꯟꯅꯕ ꯍꯣꯠꯅꯕꯗ ꯂꯥꯏꯔꯤꯛꯇ ꯁꯣꯏꯈꯤꯕꯅꯤ꯫ ꯃꯗꯨꯃꯛꯅ ꯁꯨꯡꯍꯩ ꯍꯩꯇꯕꯗꯤ ꯅꯠꯇꯦ, ꯃꯈꯣꯡ ꯁꯦꯡꯐꯥꯠꯇꯦ ꯍꯥꯏꯕꯒꯤ ꯋꯥꯅꯤ꯫ ꯅꯣꯡꯃꯗꯤ ꯏꯔꯦꯟꯗꯣ FBꯗ ꯀꯅꯥꯒꯨꯝꯕ ꯑꯃꯒ SMS ꯊꯥꯅꯗꯨꯅ ꯂꯩꯔꯤꯕꯅꯤ꯫ ꯆꯥꯛꯁꯨ ꯊꯣꯡꯂꯤ꯫ ꯄꯤꯕꯥꯁꯨ ꯆꯥꯛ ꯂꯣꯏꯔꯕ꯭ꯔꯥ ꯍꯥꯏꯅ ꯍꯪꯒꯦ ꯆꯪꯂꯛꯄꯅꯤ꯫ ꯏꯔꯦꯟꯒꯤ ꯃꯥꯏꯊꯣꯡꯗꯣ ꯌꯥꯝ ꯃꯀꯥ ꯂꯥꯝꯅ ꯅꯣꯛꯃꯤ ꯅꯣꯛꯃꯤ ꯇꯧꯔꯒ ꯐꯣꯟꯗꯣ ꯃꯈꯨꯠꯅ ꯃꯦꯠꯇꯨꯅ ꯂꯩꯔꯤ꯫ ꯀꯔꯤ ꯍꯥꯏꯅꯔꯤꯕꯅꯣ ꯍꯥꯏꯕꯗꯤ ꯈꯪꯗꯦ SMSꯀꯤ ꯋꯥꯔꯣꯜꯗꯣ꯫ ꯄꯤꯕꯥꯁꯨ ꯊꯣꯡꯖꯤꯟꯗꯨꯗ ꯂꯦꯞꯂꯒ ꯍꯥꯏꯐꯦꯠ ꯁꯨꯝ ꯌꯦꯡꯗꯨꯅ ꯂꯩꯔꯤ꯫ ꯏꯔꯦꯟ ꯆꯥꯛ ꯑꯃꯨꯛ ꯌꯦꯡ, SMS ꯑꯃꯨꯛ ꯇꯥꯏꯄꯤꯡ ꯇꯧ ꯁꯨꯝ ꯉꯥꯏꯍꯥꯛ ꯂꯩ꯫ ꯄꯤꯕꯥꯁꯨ ꯊꯣꯡꯖꯤꯟꯗꯨꯗ ꯂꯦꯞꯂꯒ ꯈꯜꯂꯤ, "ꯀꯅꯥꯒꯅꯣ ꯃꯥꯅ SMS ꯊꯥꯅꯔꯤꯁꯦ? ꯑꯁꯤꯕꯨ ꯅꯨꯄꯥꯒ ꯀꯣꯏꯔꯖꯥꯠꯂꯣ?" ꯏꯔꯦꯟꯗꯣ ꯆꯥꯛ ꯂꯣꯏꯁꯤꯜꯂꯛꯄꯗꯨꯗ ꯚꯣꯏꯁ SMS ꯑꯃ ꯑꯣꯏꯅ ꯊꯥꯈ꯭ꯔꯦ꯫ ꯏꯔꯦꯟꯅ ꯍꯥꯏꯔꯤꯕꯗꯣ ꯚꯣꯏꯁꯇ ꯊꯥꯔꯕꯅꯤꯅ ꯄꯤꯕꯥꯁꯨ ꯇꯥꯍꯧꯔꯦ꯫ "ꯑꯗꯣ ꯑꯩ ꯆꯥꯛ ꯂꯣꯏꯔꯦ꯫ ꯗꯗꯥ ꯍꯣꯏ ꯊꯕꯛ ꯆꯠꯄꯒꯤ ꯆꯥꯛ ꯆꯥꯕ ꯆꯪꯂꯛꯑꯅꯤ꯫ ꯑꯩ ꯍꯣꯔꯦꯟ ꯑꯣꯏꯅ ꯊꯥꯔꯛꯀꯦꯀꯣ꯫" ꯄꯤꯕꯥꯁꯨ ꯀꯅꯥꯗꯅꯣ ꯍꯥꯏꯕꯗꯤ ꯈꯪꯗꯦ, ꯑꯗꯨꯕꯨ ꯃꯁꯥꯗ ꯁꯥꯎꯅꯤꯡꯕ ꯈꯣꯏꯔꯥꯡꯕ ꯑꯃꯗꯤ ꯐꯥꯎꯔꯛꯏ꯫ ꯏꯔꯦꯟꯁꯨ ꯐꯣꯟꯗꯣ ꯁꯠ ꯌꯦꯞꯁꯤꯜꯂꯒ ꯏꯟꯖꯥꯡꯗꯣ ꯊꯥꯡꯊꯔꯒ ꯃꯃꯥꯏ ꯁꯠ ꯂꯩꯊꯣꯔꯛꯄꯗ ꯄꯤꯕꯥꯗꯣ ꯊꯣꯡꯖꯤꯟꯗ ꯂꯦꯞꯇꯨꯅ ꯂꯩꯕꯗꯣ ꯎꯔꯗꯨꯅ ꯏꯆꯝ ꯆꯝꯅ ꯍꯥꯏꯔꯛꯏ, "ꯗꯥꯇꯣꯟ, ꯆꯥꯛ ꯂꯣꯏꯔꯦ꯫" ꯄꯤꯕꯥꯗꯨ ꯀꯔꯤ ꯈꯜꯂꯛꯄꯅꯣ ꯈꯪꯗꯦ, ꯏꯔꯦꯟꯅ ꯍꯥꯏꯔꯤꯕ ꯋꯥꯗꯣ ꯇꯥꯔꯕꯁꯨ ꯀꯩꯝꯇ ꯍꯥꯏꯔꯝꯗꯅ ꯊꯣꯛꯈ꯭ꯔꯦ꯫ "ꯀꯩꯗꯧꯔꯖꯥꯠꯅꯣ ꯗꯥꯇꯣꯟꯁꯤꯕꯣ? ꯃꯁꯥ ꯉꯝꯗ꯭ꯔꯖꯥꯠꯂꯣ?" ꯑꯁꯨꯝꯅ ꯏꯔꯦꯟꯗꯣ ꯆꯥꯛꯁꯤꯡꯗꯣ ꯃꯊꯪ ꯃꯊꯪ ꯊꯤꯕ ꯂꯣꯏꯔꯒ ꯆꯥꯛꯄꯥꯎ ꯄꯤꯔꯨꯔꯦ꯫ ꯑꯗꯨꯒ ꯄꯤꯕꯥꯒꯤ ꯀꯥꯗ ꯑꯃꯨꯛ ꯆꯪꯂꯛꯏ꯫ ꯄꯤꯕꯥꯗꯣ ꯐꯃꯨꯡꯗ ꯃꯈꯣꯡ ꯌꯥꯟꯊꯔꯒ ꯐꯝꯗꯨꯅ ꯂꯩꯔꯝꯃꯤ꯫ "ꯗꯥꯇꯣꯟ, ꯆꯥꯛ ꯂꯣꯏꯔꯦ ꯍꯥꯏꯔꯒ ꯀꯩꯝꯇ ꯍꯥꯏꯔꯝꯗ꯭ꯔꯤꯗꯣ ꯀꯩꯒꯤꯅꯣ? ꯅꯁꯥ ꯅꯨꯡꯉꯥꯏꯇꯕ꯭ꯔꯣ?" "ꯑꯩ ꯆꯥꯛ ꯆꯥꯅꯤꯡꯗꯦ꯫" "ꯑꯗꯨꯗꯤ ꯀꯔꯤ ꯁꯦꯝꯂꯛꯎꯒꯦ ꯗꯥꯇꯣꯟ?" "ꯑꯩꯅ ꯆꯥꯛ ꯆꯥꯅꯤꯡꯗꯦ ꯍꯥꯏꯔꯒ ꯅꯪꯅ ꯁꯣꯝꯗ ꯋꯥ ꯆꯕꯤ ꯆꯕꯤ ꯉꯥꯡꯉꯤꯁꯤ ꯀꯩꯒꯤꯅꯣ?" ꯏꯔꯦꯟꯁꯨ ꯊꯣꯏꯅ ꯋꯥ ꯃꯈꯥ ꯇꯥꯔꯝꯗ꯭ꯔꯦ꯫ ꯄꯤꯕꯥꯁꯤ ꯉꯁꯤꯗꯤ ꯀꯩꯅꯣꯝꯃ ꯇꯧꯏ ꯈꯪꯂꯗꯨꯅ ꯀꯩꯝꯇ ꯍꯥꯏꯔꯝꯗꯅ ꯇꯨꯃꯤꯟꯅ ꯊꯣꯛꯈ꯭ꯔꯦ꯫ ꯃꯍꯥꯛꯅ ꯀꯤꯆꯟ ꯌꯧꯔꯛꯄꯗ ꯌꯥꯏꯈꯣꯝꯕꯗꯨ ꯂꯩꯔꯝꯃꯤ꯫ "ꯗꯗꯥ, ꯀꯩꯅꯣꯝ ꯍꯪꯒꯦ꯫" "ꯀꯩꯅꯣ? ꯍꯦꯛꯇ ꯍꯪꯉꯣ ꯃꯆꯟ꯫" ꯇꯥꯇꯣꯟꯁꯦ ꯉꯁꯤ ꯀꯩꯗꯧꯕ ꯌꯥꯎꯒꯦ? ꯆꯥꯛ ꯆꯥꯔꯣꯏ ꯍꯥꯏꯔꯛꯏ꯫" "ꯀꯩꯝꯇ ꯇꯧꯗꯦꯅ꯫ ꯗꯗꯥ ꯀꯧꯔꯨꯒꯦꯀꯣ꯫" ꯃꯤꯅꯤꯠ 5-6 ꯂꯩꯔꯒ ꯌꯥꯏꯈꯣꯝꯕꯗꯣ ꯑꯃꯨꯛ ꯆꯪꯂꯛꯏ꯫ "ꯗꯗꯥ, ꯆꯥꯔꯣꯏ ꯍꯥꯏꯔꯛꯄ꯭ꯔꯣ?" "ꯃꯁꯥ ꯅꯨꯡꯉꯥꯏꯇꯦ ꯍꯥꯏꯌꯦ꯫" "ꯑꯗꯨꯗꯤ ꯗꯗꯥ ꯑꯣꯏꯅ ꯆꯥꯔꯣ꯫ ꯅꯪꯁꯨ ꯆꯥꯔꯁꯤ ꯂꯥꯛꯑꯣ꯫" "ꯑꯩ ꯀꯣꯟꯅ ꯆꯥꯔꯒꯦ ꯗꯗꯥ꯫" ꯑꯁꯨꯝꯅ ꯌꯥꯏꯈꯣꯝꯕꯗꯣ ꯆꯥꯛ ꯆꯥꯕ ꯍꯧꯈ꯭ꯔꯦ꯫ ꯄꯤꯕꯥꯗꯤ ꯍꯧꯖꯤꯛ ꯏꯔꯦꯟꯒꯤ ꯃꯇꯧꯗꯣ ꯅꯤꯡꯁꯤꯡꯂꯒ ꯃꯇꯣꯝꯇ ꯄꯪꯁꯥꯎꯗ ꯁꯥꯎꯅꯤꯡꯏ꯫ ꯀꯔꯤꯒꯤꯅꯣꯗꯤ ꯈꯪꯗꯦ ꯃꯔꯝꯗꯣ꯫ ꯉꯥꯏꯍꯥꯛꯀꯤ ꯃꯇꯨꯡ ꯌꯥꯏꯈꯣꯝꯕ ꯑꯃꯗꯤ ꯐꯖꯕꯤ, ꯋꯥꯡꯂꯦꯟ ꯌꯥꯎꯅ ꯃꯈꯣꯏ ꯊꯕꯛ ꯂꯣꯏꯅ ꯆꯠꯊꯣꯛꯈ꯭ꯔꯦ꯫ ꯄꯤꯕꯥꯗꯤ ꯃꯥꯒꯤ ꯀꯥꯗꯒꯤ ꯁꯨꯡꯊꯣꯛ ꯊꯣꯛꯂꯛꯇꯦ꯫ ꯏꯔꯦꯟꯁꯨ ꯄꯤꯕꯥꯒꯤ ꯃꯅꯥꯛꯇ ꯆꯪꯂꯛꯇꯨꯅ, "ꯇꯥꯇꯣꯟ꯫" ꯄꯤꯕꯥ ꯇꯥꯔꯤꯔꯥ ꯇꯥꯗ꯭ꯔꯤꯔꯥ ꯈꯪꯗꯦ, ꯇꯨꯃꯤꯟꯅ ꯑꯗꯨꯝ ꯂꯩ꯫ ꯏꯔꯦꯟꯗꯣ ꯑꯃꯨꯛꯀꯁꯨ ꯀꯧꯔꯛꯏ, "ꯇꯥꯇꯣꯟ꯫" ꯄꯤꯕꯥꯗꯣ ꯁꯨꯈꯨꯝ ꯈꯨꯝꯈꯤꯗ꯭ꯔꯦ꯫ ꯏꯔꯦꯟꯗꯣ ꯁꯨꯝ ꯈꯨꯝꯂꯛꯇ꯭ꯔꯕꯗꯨꯗ ꯇꯨꯝꯈ꯭ꯔꯕꯣꯏ ꯈꯟꯗꯨꯅ ꯊꯣꯡꯗꯣ ꯇꯞꯅ ꯉꯥꯁꯤꯜꯂꯝꯂꯒ ꯑꯃꯨꯛ ꯊꯣꯔꯛꯏ꯫ ꯑꯗꯨꯒ ꯃꯥꯒꯤ ꯀꯥꯗ ꯆꯪꯗꯨꯅ ꯃꯥꯒꯤ ꯐꯣꯟꯗꯣ ꯂꯧꯊꯣꯛꯂꯒ ꯑꯃꯨꯛ ꯃꯦꯠꯄ ꯍꯧꯈ꯭ꯔꯦ꯫ ꯁꯣꯝꯗꯅ ꯄꯤꯕꯥꯗꯣ ꯇꯨꯝꯕ ꯅꯠꯇꯦ꯫ ꯑꯗꯨꯅ ꯏꯔꯦꯟ ꯍꯦꯛ ꯊꯣꯛꯈꯤꯕꯒ ꯉꯥꯏꯍꯥꯛ ꯂꯩꯔꯒ ꯃꯥꯁꯨ ꯑꯃꯨꯛ ꯊꯣꯔꯛꯇꯨꯅ ꯀꯤꯆꯟꯂꯣꯝꯗ ꯆꯪꯂꯛꯏ꯫ ꯏꯔꯦꯟꯁꯨ ꯃꯥꯒꯤ ꯀꯥꯗ ꯐꯣꯟ ꯑꯗꯨꯝ ꯃꯦꯠꯂꯦ꯫ ꯀꯔꯤꯒꯨꯝꯕ ꯃꯇꯝꯗꯅ ꯑꯃꯨꯛ ꯋꯥ ꯉꯥꯡꯕꯗꯧꯅ ꯇꯧꯔꯤ꯫ ꯑꯁꯨꯝꯅ ꯄꯨꯡ 1ꯃꯨꯛ ꯃꯇꯝ ꯍꯧꯈ꯭ꯔꯦ꯫ ꯑꯗꯨꯕꯨ ꯏꯔꯦꯟꯅ ꯇꯧꯔꯤꯗꯣ ꯀꯔꯤꯅꯣ ꯍꯥꯏꯕꯗꯤ ꯀꯅꯥꯁꯨ ꯈꯪꯗꯦ꯫ ꯄꯤꯕꯥꯁꯨ ꯇꯧꯐꯝ ꯈꯪꯗꯦ꯫ ꯑꯃꯨꯛ ꯃꯄꯥꯟꯂꯣꯝꯗ ꯊꯣꯔꯛꯏ꯫ ꯑꯗꯨꯕꯨ ꯏꯔꯦꯟꯗꯣ ꯃꯥꯒꯤ ꯀꯥꯗ ꯃꯤ ꯑꯃꯒ ꯋꯥꯔꯤ ꯁꯥꯟꯅꯕꯗꯧꯅ ꯃꯊꯟꯇ ꯀꯟꯅ ꯅꯣꯛꯂꯛꯏ꯫ ꯄꯤꯕꯥꯁꯨ ꯀꯔꯤꯅꯣ ꯈꯟꯗꯨꯅ ꯏꯔꯦꯟꯒꯤ ꯀꯥꯔꯣꯝꯗ ꯃꯈꯣꯡꯗꯣ ꯇꯞꯅ ꯇꯞꯅ ꯊꯥꯡꯂꯒ ꯑꯃꯨꯛ ꯁꯨꯝ ꯁꯨꯝ ꯆꯪꯁꯤꯜꯂꯛꯏ꯫ ꯏꯔꯦꯟꯁꯨ ꯀꯅꯥꯒꯨꯝꯕ ꯑꯃꯒ ꯋꯥꯔꯤ ꯁꯥꯟꯅꯗꯨꯅ ꯃꯥꯏꯊꯣꯡꯗꯣ ꯑꯋꯥꯕꯒꯤ ꯃꯃꯤ ꯃꯆꯦꯠ ꯑꯃꯠꯇ ꯎꯠꯇꯅ ꯋꯥꯔꯤꯗꯣ ꯌꯥꯝ ꯅꯨꯡꯉꯥꯏꯅ ꯁꯥꯟꯅꯔꯤ꯫ ꯄꯤꯕꯥ ꯐꯖꯅꯗꯤ ꯇꯥꯗꯦ, ꯑꯗꯨꯕꯨ ꯏꯔꯦꯟꯒꯤ ꯃꯥꯏꯊꯣꯡꯗꯣ ꯊꯣꯡꯅꯥꯎꯗꯒꯤ ꯎꯕꯗ ꯑꯗꯨꯝ ꯈꯪꯂꯦ, ꯃꯥꯅ ꯋꯥꯔꯤ ꯁꯥꯟꯅꯔꯤꯁꯤ ꯅꯨꯄꯥꯅꯤ ꯍꯥꯏꯕꯗꯤ꯫ ꯄꯤꯕꯥ ꯃꯇꯣꯝꯇ ꯈꯣꯏꯗꯧ ꯄꯪꯁꯥꯎꯗ ꯁꯥꯎꯒꯠꯂꯤ꯫ ꯇꯥꯏꯅꯐꯝꯁꯨ ꯈꯪꯗ ꯑꯃꯨꯛ ꯃꯐꯝꯗꯨꯗꯒꯤ ꯂꯥꯛꯂꯒ ꯃꯥꯒꯤ ꯐꯃꯨꯡꯗ ꯂꯣꯡꯅ ꯍꯦꯛꯇ ꯍꯤꯞꯊꯩ꯫ ꯑꯗꯨꯒ ꯈꯜꯂꯤ, "ꯀꯩꯅꯣ ꯃꯥꯅ ꯇꯧꯔꯤꯁꯤꯕꯣ? ꯃꯥꯕꯨ ꯅꯨꯄꯥ ꯀꯣꯏꯔꯖꯥꯠꯂꯅꯦ? ꯐꯩ ꯐꯩ, ꯀꯣꯏꯗ ꯀꯣꯏꯔꯝꯃꯣ, ꯑꯩꯅ ꯀꯩꯗꯧꯒꯦ ꯌꯦꯡꯉꯨ꯫" ꯑꯁꯨꯝꯅ ꯅꯨꯃꯤꯠꯇꯨꯃꯁꯨ ꯍꯧꯈ꯭ꯔꯦ꯫ ꯑꯗꯨꯕꯨ ꯄꯤꯕꯥꯗꯤ ꯉꯔꯥꯡꯗꯒꯤ ꯆꯥꯛ ꯃꯔꯨ ꯑꯃ ꯐꯥꯎꯕ ꯆꯥꯔꯛꯇ꯭ꯔꯤ꯫ ꯏꯔꯦꯟꯁꯨ ꯄꯤꯕꯥꯕꯨ ꯆꯥꯛ ꯄꯤꯖꯅꯕ ꯐꯅ ꯀꯟꯅ ꯍꯣꯠꯅꯩ꯫ ꯑꯗꯨꯕꯨ ꯄꯤꯕꯥꯅ ꯆꯥꯎ ꯍꯥꯏꯕ ꯌꯥꯗ꯭ꯔꯕꯅꯤꯅ ꯀꯔꯤꯗꯤ ꯎꯄꯥꯏ ꯂꯩꯔꯤ? ꯄꯤꯕꯥꯗꯣ ꯍꯥꯟꯅ ꯃꯃꯥꯡꯗ ꯑꯁꯨꯝꯅ ꯑꯃꯨꯛꯇ ꯇꯧꯈꯤꯗ꯭ꯔꯤꯕꯅꯤ꯫ ꯀꯂꯤꯗꯀꯣ, ꯇꯥꯏꯅꯐꯝ ꯈꯪꯗꯕ ꯊꯃꯣꯏ ꯅꯪꯒꯤ ꯅꯤꯡꯉꯥꯏꯁꯦ ꯀꯅꯥꯗꯅꯣ ꯅꯪꯅ ꯑꯣꯏꯅꯔꯤꯕ? ꯇꯝꯊꯣꯛꯈ꯭ꯔꯣ ꯊꯃꯣꯏ ꯅꯪꯒꯤ ꯋꯥꯀꯠꯇꯣ꯫ ꯃꯔꯣꯟ ꯊꯣꯛꯄ ꯆꯤꯟꯕꯥꯟꯁꯤꯗ ꯏꯟꯁꯤꯟꯗꯨꯅ ꯇꯝꯈ꯭ꯔꯣ ꯃꯐꯝꯗ꯫ ꯑꯣꯝꯆꯥꯛꯅꯗꯨꯅ ꯂꯩꯒꯅꯨ꯫ ꯋꯥꯡꯂꯦꯟꯁꯨ ꯐꯖꯕꯤꯁꯨ ꯄꯤꯕꯥꯒꯤ ꯃꯅꯥꯛꯇ ꯆꯪꯂꯛꯇꯨꯅ ꯍꯪꯂꯔꯤ꯫ "ꯑꯇꯣꯝꯕ, ꯅꯪꯕꯨ ꯀꯩ ꯑꯣꯏꯅ ꯉꯝꯗꯕꯅꯣ?" "ꯏꯃꯥ, ꯑꯩ ꯀꯩꯁꯨ ꯇꯧꯗꯦ꯫" "ꯑꯗꯨꯒ ꯀꯩꯒꯤ ꯆꯥꯛ ꯆꯥꯗ꯭ꯔꯤꯕ? ꯍꯥꯏꯌꯨꯅꯦ, ꯍꯥꯏꯌꯨꯅꯦ, ꯅꯪꯕꯨ ꯀꯩꯗꯧꯔꯒꯦ?" "ꯕꯕꯥ, ꯑꯩ ꯀꯩꯁꯨ ꯇꯧꯗꯦ, ꯆꯥꯛ ꯆꯥꯅꯤꯡꯗꯕꯒꯤꯅꯤ꯫" "ꯏꯆꯥꯁꯦ ꯉꯔꯥꯡꯗꯒꯤ ꯆꯥꯛ ꯆꯥꯗꯦ ꯍꯥꯏꯕ ꯈꯪꯂꯤꯕꯅꯤ꯫ ꯀꯩ ꯀꯩꯅꯣ ꯆꯥꯕ ꯌꯥꯕ ꯈꯔ ꯁꯦꯝꯂꯒꯁꯨ ꯄꯤꯖꯧꯗꯅ꯫ ꯃꯥꯕꯨ ꯏꯃꯨꯡꯁꯤꯗ ꯀꯩꯗꯧ ꯂꯩꯒꯦ?" "ꯐꯖꯕꯤ, ꯅꯪ ꯑꯝꯇ ꯇꯨꯃꯤꯟ ꯂꯩꯌꯨ꯫ ꯅꯆꯥꯒꯤ ꯃꯒꯨꯟꯗꯤ ꯅꯪꯅꯁꯨ ꯍꯦꯟꯅ ꯈꯪꯂꯤꯕꯗꯨꯅꯤ꯫" ꯐꯖꯕꯤꯗꯨ ꯋꯥꯡꯂꯦꯟꯅ ꯉꯥꯡꯕ ꯇꯥꯗꯕ ꯃꯈꯩ ꯈꯣꯟꯖꯦꯜ ꯌꯥꯛꯅ ꯏꯔꯦꯟꯕꯨ ꯀꯧꯔꯛꯏ꯫ "ꯍꯣ ꯏꯔꯦꯟ! ꯏꯔꯦꯟ!" ꯏꯔꯦꯟꯁꯨ ꯀꯤꯆꯟꯗ ꯂꯩꯔꯤꯕꯅꯤꯅ ꯐꯖꯕꯤꯅ ꯍꯤꯡꯆꯥꯕꯤꯗꯧꯅ ꯀꯧꯔꯛꯄꯗꯣ ꯇꯥꯕꯗ ꯌꯥꯝ ꯄꯥꯈꯠꯅ ꯈꯨꯝꯂꯛꯏ꯫ "ꯏꯃꯥ, ꯇꯥꯏꯌꯦ꯫" "ꯑꯇꯣꯝꯕꯒꯤ ꯀꯥꯗ ꯂꯥꯎ꯫" "ꯏꯃꯥ꯫" ꯏꯔꯦꯟꯁꯨ ꯐꯖꯕꯤꯅ ꯍꯥꯏꯔꯛꯄꯒꯤ ꯃꯇꯨꯡ ꯏꯟꯅ ꯄꯤꯕꯥꯒꯤ ꯀꯥꯗ ꯂꯥꯛꯂꯤ, ꯑꯗꯨꯒ ꯇꯞꯅ ꯆꯪꯂꯛꯏ꯫ "ꯏꯆꯥ ꯇꯣꯝꯕꯤ, ꯅꯪꯕꯨ ꯆꯥꯛ ꯂꯣꯏꯔꯕ꯭ꯔꯣ?" "ꯍꯣꯏ ꯕꯕꯥ, ꯂꯣꯏꯔꯦ꯫" "ꯉꯔꯥꯡꯗꯒꯤ ꯏꯆꯥꯁꯦ ꯆꯥꯛ ꯆꯥꯗꯦ ꯍꯥꯏꯕ ꯈꯪꯂꯤꯕꯅꯤ꯫ ꯑꯗꯨꯗꯤ ꯆꯥꯕ ꯌꯥꯕ ꯀꯩ ꯀꯩꯅꯣ ꯈꯔ ꯁꯦꯝꯂꯒ ꯄꯤꯖꯒꯦ ꯍꯥꯏꯗ꯭ꯔꯒ ꯅꯪ ꯀꯩꯗꯧ ꯂꯩꯒꯦ?" ꯏꯔꯦꯟ ꯄꯤꯕꯥꯗ ꯑꯣꯏꯅ ꯅꯨꯔꯥꯛꯅꯕ ꯃꯤꯠꯌꯦꯡꯅ ꯌꯦꯡꯂꯛꯏ꯫ ꯄꯤꯕꯥꯁꯨ ꯎꯔꯤꯕꯅꯤ, ꯑꯗꯨꯕꯨ ꯃꯥꯁꯨ ꯀꯩꯁꯨ ꯈꯨꯝꯂꯛꯇ꯭ꯔꯦ꯫ ꯐꯖꯕꯤ ꯋꯥꯗꯨ ꯃꯈꯥ ꯑꯃꯨꯛ ꯇꯥꯔꯛꯏ꯫ "ꯅꯪ ꯃꯉꯥꯏꯔꯦ ꯍꯧꯖꯤꯛꯀꯥꯟꯁꯤꯗ ꯅꯨꯡꯉꯥꯏꯔꯤꯁꯦ꯫ ꯐꯖꯕꯤ!" "ꯏꯃꯥ, ꯗꯥꯇꯣꯟꯁꯦ ꯉꯔꯥꯡꯗꯒꯤ ꯀꯩꯝꯇ ꯆꯥꯎ ꯍꯥꯏꯕ ꯌꯥꯗꯕꯅꯤ꯫ ꯑꯩꯁꯨ ꯐꯅ ꯀꯟꯅ ꯍꯣꯠꯅꯕꯅꯤ ꯗꯥꯇꯣꯟꯅ ꯆꯥꯕ ꯌꯥꯕ ꯑꯆꯥ ꯑꯊꯛ ꯁꯦꯝꯗꯨꯅ, ꯑꯗꯨꯕꯨ ꯏꯁꯤꯡ ꯐꯥꯎꯕ ꯊꯛꯑꯣ ꯍꯥꯏꯕ ꯌꯥꯗꯕꯅꯤ꯫" "ꯌꯥꯔꯦ, ꯈꯪꯉꯦ, ꯇꯥꯅꯤꯡꯗꯤꯌꯦ꯫ ꯄꯣꯛꯃꯤꯟꯅꯕ ꯅꯕꯨꯡ ꯑꯣꯏꯔꯗꯤ ꯐꯒꯗꯕ꯫ ꯄꯣꯛꯃꯤꯟꯅꯕꯗꯤ ꯅꯠꯇꯕꯅꯤꯅ ꯀꯗꯥꯏꯗꯒꯤ ꯁꯦꯕꯥ ꯇꯧꯅꯤꯡꯗꯣꯏꯅꯣ?" "ꯏꯃꯥ꯫" "ꯐꯖꯕꯤ, ꯅꯪ ꯋꯥ ꯃꯈꯥ ꯌꯥꯝ ꯇꯥꯔꯅꯨ꯫" ꯄꯤꯕꯥꯗꯤ ꯋꯥꯍꯩ ꯑꯃ ꯐꯥꯎꯕ ꯍꯥꯏꯗꯦ, ꯑꯗꯨꯝ ꯍꯤꯞꯂꯒ ꯂꯩꯔꯤ꯫ ꯅꯊꯤꯕꯣꯡꯗꯣ ꯑꯩꯈꯣꯏꯅ ꯊꯥꯛꯂꯒ ꯂꯩꯔꯕꯅꯤꯅ ꯑꯋꯥꯕꯁꯨ ꯈꯪꯗꯦ꯫ ꯃꯍꯥꯔꯥꯅꯤ ꯁꯥꯗꯨꯅ ꯂꯩꯔꯣ ꯅꯪꯗꯤ꯫ ꯑꯩꯒꯤ ꯏꯆꯥꯅꯤꯅ ꯃꯃꯥ ꯑꯩꯅ ꯄꯤꯖꯒꯅꯤ, ꯈꯪꯉꯕ꯭ꯔꯥ? ꯃꯤ ꯍꯥꯏꯕꯁꯤꯅ ꯐꯔꯔꯣꯏ ꯍꯥꯏꯅ ꯐꯠꯇ꯭ꯔꯕꯗ ꯍꯤꯗꯥꯛ ꯂꯩꯇꯦ, ꯃꯤꯅꯥꯏ ꯅꯨꯄꯤ꯫" ꯏꯔꯦꯟꯗ ꯋꯥꯍꯩ ꯑꯃ ꯐꯥꯎꯕ ꯈꯨꯝꯕ ꯉꯝꯗꯅ ꯂꯨꯛꯊꯔꯒ ꯃꯄꯤꯗꯣ ꯆꯗꯨꯝ ꯆꯗꯨꯝ ꯇꯥꯔꯒ ꯂꯦꯞꯇꯨꯅ ꯂꯩꯔꯤ꯫ "ꯑꯩꯅ ꯉꯁꯥꯏꯅ ꯅꯪ ꯋꯥ ꯌꯥꯝ ꯉꯥꯡꯒꯅꯨ ꯍꯥꯏꯕ ꯅꯠꯇ꯭ꯔꯥ? ꯑꯗꯨꯒ ꯀꯩꯒꯤ ꯑꯩꯅ ꯍꯥꯏꯕ ꯏꯟꯗꯦ?" ꯑꯁꯨꯝꯅ ꯋꯥꯡꯂꯦꯟꯅ ꯐꯖꯕꯤꯕꯨ ꯂꯥꯛꯇꯅ ꯆꯤꯡꯂꯒ ꯊꯣꯛꯈ꯭ꯔꯦ꯫ ꯄꯤꯕꯥꯁꯨ ꯅꯨꯡꯉꯥꯏꯕꯗꯤ ꯅꯠꯇꯦ, ꯑꯗꯨꯕꯨ ꯁꯥꯎꯅꯤꯡꯕ ꯈꯣꯏꯔꯥꯡꯕꯅ ꯍꯦꯟꯈꯤꯗꯨꯅ ꯋꯥꯍꯩ ꯑꯃ ꯐꯥꯎꯕ ꯍꯥꯏꯗꯕꯅꯤ꯫ ꯏꯔꯦꯟꯗꯣ ꯇꯥꯔꯛꯂꯤꯕ ꯃꯄꯤꯗꯣ ꯇꯞꯅ ꯇꯩꯊꯣꯛꯂꯒ ꯀꯥꯗꯨꯗꯒꯤ ꯊꯣꯛꯈꯤꯒꯦ ꯇꯧꯏ꯫ "ꯉꯥꯏꯈꯣ꯫" ꯏꯔꯦꯟꯁꯨ ꯆꯞ ꯑꯃꯨꯛ ꯂꯦꯞꯂꯒ ꯂꯩꯔꯤ꯫ ꯄꯤꯕꯥ ꯃꯈꯥ ꯇꯥꯔꯛꯏ꯫ ꯁꯥꯎꯔꯤꯕ꯭ꯔꯥ ꯅꯠꯇ꯭ꯔꯒ ꯀꯩꯗꯧꯔꯤꯅꯣ ꯈꯪꯗꯦ ꯃꯥꯒꯤ ꯋꯥ ꯈꯨꯍꯥꯏꯗꯣ꯫ "ꯃꯇꯨꯡꯗꯤ ꯑꯩꯒꯤ ꯀꯥꯗ ꯆꯪꯂꯛꯀꯅꯨ꯫" ꯏꯔꯦꯟ ꯋꯥꯔꯧꯏ ꯍꯥꯏꯕ ꯇꯥꯛꯂꯗꯨꯅ ꯑꯁꯨꯝꯅ ꯈꯨꯝꯂꯛꯏ꯫ "ꯇꯥꯇꯣꯟ, ꯑꯩꯗꯤ ꯌꯨꯝꯁꯤꯗ ꯃꯤꯅꯥꯏꯅꯤ꯫ ꯃꯤꯅꯥꯏ ꯑꯩꯅ ꯃꯄꯨ ꯅꯈꯣꯏꯒꯤ ꯃꯥꯌꯣꯛꯇ ꯂꯩꯕ ꯏꯇꯤꯛ ꯅꯠꯇꯦ꯫ ꯑꯩ ꯃꯇꯨꯡꯗ ꯗꯥꯇꯣꯟꯒꯤ ꯀꯥꯁꯤꯗ ꯑꯃꯨꯛ ꯆꯪꯂꯛꯑꯔꯣꯏ꯫" ꯑꯗꯨ ꯍꯥꯏꯔꯝꯂꯒ ꯏꯔꯦꯟꯁꯨ ꯀꯞꯂꯒ ꯆꯦꯟꯊꯣꯛꯈ꯭ꯔꯦ꯫ ꯅꯥꯀꯜ ꯑꯃꯗꯅ ꯋꯥꯡꯂꯦꯟꯅ ꯐꯖꯕꯤꯕꯨ ꯆꯩꯔꯤ꯫ "ꯅꯪꯅ ꯑꯁꯨꯛ ꯌꯥꯝꯅ ꯋꯥꯈꯜ ꯇꯥꯗ꯭ꯔꯤꯁꯤ ꯀꯩꯒꯤꯅꯣ? ꯑꯉꯥꯡꯁꯤꯅ ꯀꯩ ꯈꯜꯂꯝꯒꯅꯤ? ꯅꯪꯗꯤ ꯀꯅꯥꯅ ꯊꯥꯛꯄꯅꯣ? ꯇꯧꯅꯨ, ꯇꯧꯅꯨ꯫ ꯃꯤꯑꯣꯏꯕ ꯍꯥꯏꯕꯁꯦ ꯉꯁꯤ ꯅꯨꯡꯉꯥꯏꯔꯤ ꯍꯥꯏꯗꯨꯅ ꯍꯌꯦꯡꯁꯨ ꯑꯗꯨꯝ ꯅꯨꯡꯉꯥꯏꯒꯅꯤ ꯍꯥꯏꯕ ꯂꯩꯇꯕꯅꯤ꯫ ꯅꯪꯅ ꯃꯥꯕꯨ ꯑꯁꯨꯛ ꯇꯥꯊꯤꯔꯤꯁꯤ ꯑꯉꯥꯡꯁꯤꯅ ꯅꯪꯒꯤ ꯀꯔꯤ ꯃꯥꯡꯅꯕ ꯇꯧꯈ꯭ꯔꯒꯦ?" "ꯃꯣꯏ ꯕꯕꯥ, ꯀꯌꯥꯝ ꯀꯨꯏꯅ ꯌꯨꯝꯁꯤꯗ ꯂꯩꯍꯟꯈꯤꯗꯣꯏꯅꯣ? ꯑꯩꯗꯤ ꯃꯥꯕꯨ ꯌꯨꯝꯁꯤꯗ ꯂꯩꯍꯟꯕ ꯄꯥꯝꯗꯦ꯫ ꯍꯥꯟꯅꯁꯨ ꯍꯥꯏꯈꯤꯕꯗꯨꯅꯤ꯫" "ꯅꯪꯗꯤ ꯃꯤ ꯃꯥꯟꯕ ꯈꯛꯇꯅꯤ꯫ ꯅꯪ ꯁꯥ ꯑꯣꯜꯂꯕꯅꯤ꯫ ꯑꯩꯅ ꯑꯉꯥꯡꯗꯨꯒꯤ ꯃꯃꯥꯗꯣ ꯍꯥꯠꯂꯝꯗ꯭ꯔꯕꯗꯤ ꯃꯥ ꯌꯨꯝꯁꯤꯗ ꯂꯩꯔꯣꯏ꯫ ꯑꯩꯅ ꯁꯣꯏꯕꯗꯒꯤ ꯑꯉꯥꯡꯁꯤꯒꯤ ꯃꯃꯥꯗꯣ ꯍꯥꯠꯈ꯭ꯔꯦ꯫ ꯅꯪꯗꯤ ꯅꯨꯄꯤꯅꯦ꯫ ꯅꯪꯅ ꯍꯦꯟꯅ ꯃꯥꯕꯨ ꯅꯨꯡꯁꯤꯐꯝ ꯊꯣꯛꯇ꯭ꯔꯣ?" ꯑꯁꯨꯝꯅ ꯋꯥꯡꯂꯦꯟꯅ ꯐꯖꯕꯤꯕꯨ ꯆꯩꯔꯤꯕꯅꯤ꯫ ꯁꯣꯝꯗꯅ ꯏꯔꯦꯟꯁꯨ ꯇꯧꯐꯝ ꯈꯪꯗ ꯇꯨꯃꯤꯟ ꯇꯨꯃꯤꯟꯅ ꯂꯩꯔꯤ꯫ ꯅꯨꯃꯤꯠ ꯑꯗꯨꯗꯒꯤ ꯍꯧꯅ ꯏꯔꯦꯟꯁꯨ ꯆꯥꯛ ꯃꯔꯨ ꯑꯃ ꯐꯥꯎꯕ ꯆꯥꯗ꯭ꯔꯦ꯫ ꯏꯃꯨꯡꯒꯤ ꯊꯕꯛꯇꯤ ꯑꯗꯨꯝ ꯇꯧꯔꯤꯕꯅꯤ꯫ ꯑꯗꯨꯕꯨ ꯃꯥꯅ ꯆꯥꯛ ꯆꯥꯗꯕꯗꯤ ꯀꯅꯥꯅꯁꯨ ꯈꯪꯗꯦ꯫ ꯑꯗꯨꯅ ꯃꯥꯁꯨ ꯅꯨꯃꯤꯠ 4ꯅꯤꯃꯨꯛꯇꯤ ꯆꯥꯛ ꯍꯥꯏꯕꯗꯣ ꯃꯌꯥꯗ ꯇꯥꯗ꯭ꯔꯕꯅꯤꯅ ꯃꯁꯥꯗꯣ ꯌꯦꯡꯕꯗ ꯏꯄꯠ ꯄꯠꯊꯅ ꯎꯔꯦ꯫ ꯅꯍꯥꯟꯈꯩꯗꯤ ꯏꯔꯦꯟꯗꯣ ꯊꯕꯛ ꯏꯪꯈꯥꯡ ꯑꯗꯨꯝ ꯇꯧꯕ ꯎꯕꯅꯤ꯫ ꯉꯁꯤꯗꯤ ꯐꯅ ꯊꯦꯡꯂ ꯐꯥꯎꯕ ꯏꯔꯦꯟ ꯍꯧꯒꯠꯄꯗꯤ ꯎꯗ꯭ꯔꯤ꯫ ꯄꯤꯕꯥꯗꯤ ꯃꯌꯨꯝꯗ ꯆꯥꯛ ꯆꯥꯗ꯭ꯔꯕꯁꯨ ꯍꯣꯇꯦꯜꯗ ꯀꯩꯗ ꯆꯥꯕꯅꯤꯅ ꯐꯩ꯫ ꯑꯗꯨꯕꯨ ꯏꯔꯦꯟꯗꯤ ꯌꯨꯝꯗꯒꯤꯁꯨ ꯃꯄꯥꯟ ꯊꯣꯛꯇꯕꯅꯤꯅ ꯀꯗꯥꯏꯗꯒꯤ ꯆꯥꯔꯨꯅꯤ? ꯑꯗꯨꯅ ꯐꯖꯕꯤꯅ ꯍꯥꯏꯈꯤꯕ ꯋꯥꯍꯩꯗꯣ ꯅꯤꯡꯁꯤꯡꯂꯒ ꯆꯥꯛ ꯂꯥꯝꯕꯒ ꯐꯥꯎꯗ꯭ꯔꯦ꯫ ꯌꯥꯏꯈꯣꯝꯕꯁꯨ ꯋꯥꯀꯤꯡ ꯆꯠꯄ ꯍꯜꯂꯛꯑꯒ ꯀꯤꯆꯟ ꯂꯣꯝꯗ ꯑꯣꯏꯅ ꯆꯪꯂꯛꯄꯅꯤ꯫ ꯑꯗꯨꯕꯨ ꯏꯔꯦꯟꯗꯤ ꯀꯤꯆꯟꯗ ꯂꯩꯔꯝꯗ꯭ꯔꯦ꯫ "ꯑꯦ, ꯀꯩꯅꯣ ꯉꯁꯤꯗꯤ ꯏꯃꯨꯡꯁꯤ ꯏꯆꯤꯛ ꯆꯤꯛꯏꯗ?" ꯑꯗꯨ ꯍꯥꯏꯔꯒ ꯄꯤꯕꯥꯒꯤ ꯃꯅꯥꯛꯇ ꯑꯃꯨꯛ ꯆꯪꯂꯛꯏ꯫ "ꯅꯥꯎ, ꯃꯆꯟꯗꯤ?" "ꯂꯩꯔꯝꯒꯅꯤ ꯗꯗꯥ꯫" ꯌꯥꯏꯈꯣꯝꯕꯗꯨ ꯃꯄꯥꯟꯗ ꯑꯃꯨꯛ ꯊꯣꯔꯛꯇꯨꯅ ꯃꯄꯥꯗ ꯑꯃꯨꯛ ꯍꯪꯉꯤ꯫ ꯋꯥꯡꯂꯦꯟꯅ, "ꯃꯥꯕꯨ ꯍꯧꯒꯠꯇ꯭ꯔꯤꯕ꯭ꯔꯥꯅꯦ? ꯑꯃꯨꯛꯇ ꯌꯦꯡꯕꯤꯔꯨꯔꯣ꯫ ꯑꯇꯣꯝꯕꯒ ꯑꯩꯒ ꯍꯥꯟꯅ ꯊꯕꯛ ꯑꯃ ꯆꯠꯂꯨꯗꯕ ꯌꯥꯔꯔꯣꯏ꯫" "ꯍꯣꯏ ꯕꯕꯥ꯫" ꯑꯁꯨꯝꯅ ꯋꯥꯡꯂꯦꯟꯒ ꯄꯤꯕꯥꯒꯗꯣ ꯆꯠꯈ꯭ꯔꯦ꯫ ꯌꯥꯏꯈꯣꯝꯕꯁꯨ, "ꯃꯆꯟ, ꯃꯆꯟ, ꯁꯦ, ꯗꯗꯥꯅ ꯀꯧꯔꯤꯁꯤ ꯈꯨꯝꯃꯛꯑꯣꯁꯦ꯫ ꯅꯪ ꯗꯗꯥꯅ ꯀꯧꯕꯁꯤ ꯇꯥꯗ꯭ꯔꯕꯣ?" ꯑꯁꯨꯝꯅ ꯌꯥꯏꯈꯣꯝꯕꯗꯣ ꯃꯤꯠꯂꯨ ꯄꯤꯔꯥꯡ ꯁꯤꯟꯊꯕ ꯍꯧꯔꯛꯂꯤ꯫ ꯇꯥꯟꯖꯥ ꯑꯗꯨꯗ ꯄꯤꯕꯥꯗꯣ ꯀꯣꯜ ꯕꯦꯛ ꯇꯧꯔꯛꯏ꯫ ꯌꯥꯏꯈꯣꯝꯕꯁꯨ ꯄꯟꯊꯕ ꯇꯧꯗꯦ, ꯁꯠ ꯄꯥꯏꯈꯠꯂꯒ, "ꯅꯥꯎ, ꯅꯥꯎ, ꯃꯆꯟꯁꯦ ꯀꯩꯅꯣꯝ ꯇꯧꯔꯦ꯫" "ꯑꯣ, ꯗꯗꯥ, ꯃꯥꯕꯨ ꯀꯩꯗꯧꯔꯒꯦ?" ꯌꯥꯏꯈꯣꯝꯕ ꯀꯞꯂꯨꯕꯒꯤ ꯈꯣꯟꯖꯦꯜꯗꯣ ꯁꯤꯔꯤ ꯁꯤꯔꯤ ꯇꯧꯔꯦ꯫ "ꯅꯥꯎ, ꯃꯆꯟꯁꯦ ꯑꯩꯅ ꯀꯧꯕ ꯈꯨꯝꯗ꯭ꯔꯦ꯫" ꯌꯥꯏꯈꯣꯝꯕꯅ ꯍꯥꯏꯔꯤꯕ ꯋꯥꯗꯣ ꯂꯣꯏꯐꯥꯠꯇ꯭ꯔꯤꯉꯩꯗ ꯄꯤꯕꯥ ꯐꯣꯟꯗꯣ ꯁꯠ ꯀꯛꯂꯒ ꯃꯌꯨꯝꯂꯣꯝꯗ ꯒꯥꯔꯤꯗꯣ ꯅꯨꯡꯁꯤꯠꯀꯤ ꯃꯥꯡ ꯊꯥꯔꯒ ꯊꯧꯔꯛꯂꯤ꯫ ꯃꯈꯣꯏꯅ ꯂꯩꯔꯤꯕ ꯃꯐꯝꯗꯣ ꯀꯌꯥ ꯊꯣꯏꯅ ꯂꯥꯞꯅꯕ ꯅꯠꯇꯕꯅꯤꯅ ꯋꯥꯡꯂꯦꯟꯁꯨ ꯃꯤ ꯑꯃ ꯎꯅꯔꯨꯔꯒ ꯊꯣꯛꯂꯛꯄꯅꯤ꯫ ꯄꯤꯕꯥꯗꯣ ꯑꯃꯨꯛ ꯂꯩꯔꯝꯗ꯭ꯔꯦ꯫ "ꯀꯥꯏꯗ ꯑꯃꯨꯛ ꯆꯠꯈ꯭ꯔꯖꯥꯠꯅꯣꯅꯦ? ꯉꯥꯏꯍꯥꯛꯇꯪ ꯂꯩꯔꯝꯃꯣ ꯍꯥꯏꯔꯒ ꯃꯁꯤꯒꯤ ꯑꯉꯥꯡꯁꯤꯗꯤꯕ꯫" ꯑꯁꯨꯝꯅ ꯋꯥꯡꯂꯦꯟꯁꯨ ꯐꯣꯟꯗꯨ ꯂꯧꯊꯣꯛꯂꯒ ꯄꯤꯕꯥꯗ ꯀꯣꯜ ꯑꯃꯨꯛ ꯇꯧꯔꯤꯕꯅꯤ, ꯑꯗꯨꯕꯨ ꯄꯥꯏꯈꯠꯂꯛꯇ꯭ꯔꯤ꯫ ꯃꯥꯁꯨ ꯐꯣꯟꯗꯣ ꯄꯣꯀꯦꯠꯇ ꯍꯥꯞꯆꯤꯟꯒꯦ ꯇꯧꯕꯒ ꯀꯣꯜ ꯑꯃ ꯂꯥꯛꯏ꯫ ꯋꯥꯡꯂꯦꯟ ꯁꯠ ꯄꯥꯏꯈꯠꯂꯤ꯫ "ꯕꯕꯥ, ꯀꯥꯏꯗ ꯂꯩꯒꯦ?" "ꯅꯪ ꯄꯥꯕꯨꯡ ꯂꯨꯈꯣꯏ ꯍꯣꯏꯗꯒꯤ ꯊꯣꯔꯛꯄꯗ ꯉꯥꯏꯔꯤꯌꯦ꯫ ꯑꯇꯣꯝꯕꯗꯣ ꯀꯗꯥꯏꯗ ꯆꯠꯈ꯭ꯔꯕꯅꯣ ꯈꯪꯗꯦ꯫ ꯅꯪ ꯑꯝꯇ ꯂꯥꯛꯀꯦꯔꯣ?" "ꯕꯕꯥ, ꯅꯥꯎꯗꯨ ꯌꯨꯝꯂꯣꯝꯗ ꯍꯜꯂꯛꯀꯗꯕ ꯃꯥꯜꯂꯤ꯫ ꯕꯕꯥꯁꯨ ꯑꯗꯨꯗ ꯂꯦꯡꯗꯅ ꯂꯩꯕꯤꯔꯝꯃꯣ꯫ ꯃꯆꯟꯁꯦ ꯍꯧꯖꯤꯛ ꯍꯣꯁꯄꯤꯇꯥꯜꯗ ꯄꯨꯈꯠꯂꯛꯀꯗꯧꯔꯦ꯫" "ꯍꯥ? ꯏꯆꯥ ꯇꯣꯝꯕꯤꯕꯣ?" "ꯕꯕꯥ, ꯀꯣꯟꯅ ꯋꯥꯔꯤ ꯁꯥꯟꯅꯔꯁꯦ, ꯑꯩ ꯊꯝꯃꯒꯦ꯫" ꯁꯣꯝꯗꯅ ꯄꯤꯕꯥꯁꯨ ꯃꯌꯨꯝ ꯌꯧꯔꯛꯄꯒ ꯒꯥꯔꯤꯗꯣ ꯁꯠ ꯈꯥꯝꯂꯝꯂꯒ ꯍꯣꯕꯦ ꯍꯣꯕꯦ ꯇꯧꯔꯒ ꯆꯦꯟꯁꯤꯜꯂꯛꯏ꯫ ꯌꯥꯏꯈꯣꯝꯕꯁꯨ ꯏꯔꯦꯟꯕꯨ ꯃꯥꯒꯤ ꯄꯥꯝꯕꯣꯝꯗ ꯉꯥꯊꯍꯜꯂꯒ ꯌꯥꯝ ꯅꯨꯡꯉꯥꯏꯇꯅ ꯌꯦꯡꯗꯨꯅ ꯂꯩꯔꯤ꯫ ꯇꯥꯟꯖꯥꯗꯨꯗ ꯄꯤꯕꯥꯗꯣ ꯈꯣꯡꯂꯩ ꯊꯨꯅ ꯆꯪꯁꯤꯜꯂꯛꯇꯨꯅ, "ꯗꯗꯥ, ꯀꯩꯗꯧꯔꯦ ꯍꯥꯏꯕꯅꯣ? ꯅꯥꯎ, ꯍꯣꯁꯄꯤꯇꯥꯜꯗ ꯄꯨꯅꯕ ꯇꯧꯁꯤ꯫" ꯑꯁꯨꯝꯅ ꯉꯥꯏꯍꯥꯛꯀꯤ ꯃꯇꯨꯡ ꯁꯤꯖ ꯍꯣꯁꯄꯤꯇꯥꯜ ꯌꯧꯔꯗꯨꯅ ꯏꯃꯥꯔꯖꯦꯟꯁꯤ ꯑꯣꯏꯕꯅꯤꯅ ꯃꯐꯝ ꯑꯗꯨꯗ ꯗ꯭ꯌꯨꯇꯤ ꯇꯧꯔꯤꯕ ꯗꯣꯛꯇꯔꯁꯤꯡꯗꯨ ꯌꯥꯝ ꯊꯋꯥꯏ ꯌꯥꯎꯅ ꯏꯔꯦꯟꯕꯨ ꯂꯥꯌꯦꯡꯕ ꯍꯧꯈ꯭ꯔꯦ꯫ ꯉꯥꯏꯍꯥꯛꯀꯤ ꯃꯇꯨꯡ ꯅꯔꯁ ꯑꯃ ꯊꯣꯔꯛꯇꯨꯅ ꯍꯤꯗꯥꯛ ꯂꯧꯔꯨꯅꯕ ꯍꯥꯏꯔꯔꯦ꯫ ꯅꯔꯁ ꯑꯗꯨꯅ ꯑꯁꯨꯝꯅ ꯃꯈꯥ ꯑꯃꯨꯛ ꯇꯥꯔꯛꯏ, "ꯑꯗꯨꯒ ꯄꯦꯁꯦꯟꯒꯤ ꯃꯤ ꯑꯃ ꯆꯪꯕꯤꯔꯛꯑꯣ꯫" "ꯅꯥꯎ, ꯑꯩ ꯍꯤꯗꯥꯛ ꯂꯧꯔꯨꯒꯦ꯫ ꯅꯪ ꯃꯆꯪꯒꯤ ꯃꯅꯥꯛꯇ ꯂꯩꯔꯝꯃꯣ꯫" "ꯍꯣꯏ ꯗꯗꯥ꯫" ꯑꯁꯨꯝꯅ ꯄꯤꯕꯥꯗꯣ ꯏꯔꯦꯟꯒꯤ ꯃꯅꯥꯛꯇ ꯆꯪꯂꯛꯏ꯫ ꯏꯔꯦꯟꯁꯨ ꯍꯧꯖꯤꯛꯇꯤ ꯒ꯭ꯌꯥꯟ ꯂꯥꯛꯂꯕꯅꯤ꯫ ꯃꯃꯤꯠ ꯎꯏꯁꯤꯟꯕ ꯈꯛꯇꯅꯤ꯫ ꯄꯤꯕꯥꯗꯤ ꯏꯔꯦꯟꯒꯤ ꯃꯅꯥꯛꯇꯨꯗ ꯇꯞꯅ ꯐꯝꯊꯔꯒ ꯅꯨꯡꯁꯤꯅ ꯌꯦꯡꯂꯒ ꯀꯅꯥ ꯇꯥꯗ ꯇꯨꯃꯤꯟꯅ ꯍꯪꯖꯩ, "ꯅꯪ ꯑꯩꯕꯨ ꯋꯥꯔꯧꯕ꯭ꯔꯥ? ꯍꯪꯖꯧ ꯅꯊꯟꯇ, ꯍꯪꯐꯝ ꯊꯣꯛꯄꯅꯤ꯫ ꯄꯤꯖꯧ ꯅꯊꯟꯇ ꯄꯥꯎꯈꯨꯝꯁꯨ ꯄꯤꯐꯝ ꯊꯣꯛꯄꯅꯤ꯫ ꯋꯥꯔꯧꯏ ꯅꯠꯇ꯭ꯔꯒ ꯋꯥꯔꯧꯗꯦ ꯍꯥꯏꯕꯗꯨ ꯅꯁꯥꯅ ꯅꯁꯥꯗ꯫" ꯄꯤꯕꯥ ꯏꯔꯦꯟꯒꯤ ꯃꯥꯏꯊꯣꯡꯗꯨꯗ ꯃꯥꯒꯤ ꯃꯈꯨꯠꯇꯨꯅ ꯇꯞꯅ ꯅꯥꯟꯕꯤꯔꯒ ꯅꯥꯁꯣꯟ ꯄꯤꯛꯅ ꯍꯥꯏꯔꯛꯏ, "ꯑꯩ ꯃꯇꯨꯡꯗꯗꯤ ꯅꯪꯕꯨ ꯋꯥꯍꯜꯂꯔꯣꯏ꯫ ꯅꯪ ꯍꯥꯟꯅꯒꯤ ꯃꯇꯧꯒꯨꯝ ꯑꯩꯕꯨ ꯑꯃꯨꯛꯇꯗꯤ ꯀꯧꯔꯣ ꯇꯥꯇꯣꯟ ꯍꯥꯏꯅ꯫ ꯑꯩ ꯁꯣꯏꯈ꯭ꯔꯦ꯫ ꯑꯩ ꯌꯥꯝ ꯁꯣꯏꯈ꯭ꯔꯦ꯫" ꯑꯗꯨꯝꯅ ꯇꯧꯔꯤꯉꯩꯗꯨꯗ ꯌꯥꯏꯈꯣꯝꯕꯁꯨ ꯆꯪꯂꯛꯏ꯫ ꯑꯗꯨꯒ ꯍꯤꯗꯥꯛꯇꯣ ꯇꯞꯅ ꯊꯝꯂꯒ, "ꯅꯥꯎ, ꯑꯩ ꯗꯣꯛꯇꯔ ꯀꯧꯈꯤꯒꯦꯀꯣ꯫" ꯏꯔꯦꯟ ꯍꯧꯖꯤꯛ ꯄꯤꯕꯥꯅ ꯅꯥꯁꯣꯟ ꯄꯤꯛꯅ ꯍꯥꯏꯈꯤꯕ ꯋꯥꯍꯩꯗꯣ ꯇꯥꯍꯧꯔꯤꯕꯅꯤ꯫ ꯑꯗꯨꯕꯨ ꯃꯍꯥꯛ ꯀꯔꯤꯁꯨ ꯍꯥꯏꯗꯅ ꯇꯨꯃꯤꯟꯅ ꯑꯗꯨꯝ ꯂꯩꯔꯤ꯫ ꯄꯤꯕꯥꯁꯨ ꯏꯔꯦꯟꯒꯤ ꯃꯈꯨꯠꯇꯣ ꯅꯤꯡꯊꯤꯖꯅ ꯁꯦꯝꯖꯤꯟꯕꯤꯔꯒ ꯇꯨꯃꯤꯟꯅ ꯐꯝꯗꯨꯅ ꯂꯩꯔꯤ꯫ ꯌꯥꯏꯈꯣꯝꯕꯁꯨ ꯗꯣꯛꯇꯔꯒ ꯂꯣꯏꯅꯅ ꯆꯪꯂꯛꯇꯨꯅ ꯍꯤꯗꯥꯛꯁꯤꯡ ꯑꯗꯣ ꯃꯊꯪ ꯃꯊꯪ ꯂꯧꯊꯣꯛꯂꯒ ꯊꯥꯕ ꯍꯧꯔꯦ꯫ ꯄꯨꯡꯖꯥ ꯈꯔ ꯍꯧꯈ꯭ꯔꯦ꯫ ꯌꯥꯏꯈꯣꯝꯕꯁꯨ ꯗꯣꯛꯇꯔꯒ ꯋꯥꯔꯤ ꯈꯔ ꯁꯥꯟꯅꯔꯨꯔꯒ ꯑꯃꯨꯛ ꯊꯣꯔꯛꯏ꯫ "ꯌꯥꯏ, ꯀꯔꯤꯅꯤ ꯍꯥꯏꯒꯦ ꯅꯆꯟꯒꯤꯁꯤꯕꯣ?" ꯄꯤꯕꯥꯁꯨ ꯊꯣꯔꯛꯇꯨꯅ ꯂꯦꯞꯂꯔꯦ꯫ "ꯅꯥꯎ, ꯅꯪꯁꯨ ꯇꯧ꯫" "ꯕꯕꯥ, ꯃꯆꯟꯁꯦ ꯃꯁꯥ ꯌꯥꯝ ꯁꯣꯜꯂꯦ꯫ ꯃꯥ ꯍꯟꯗꯛꯁꯦ ꯆꯥꯛ ꯅꯤꯡꯊꯤ ꯅꯨꯡꯉꯥꯏꯅ ꯆꯥꯗꯕ ꯃꯥꯜꯂꯦ꯫" "ꯑꯗꯨ ꯍꯧꯖꯤꯛꯄꯨ ꯀꯔꯤꯁꯨ ꯇꯧꯔꯣꯏ ꯍꯥꯏꯕ꯭ꯔꯣ?" "ꯍꯣꯏ, ꯍꯧꯖꯤꯛꯀꯤꯗꯤ ꯀꯔꯤꯁꯨ ꯊꯣꯏꯗꯣꯛꯄ ꯇꯧꯔꯣꯏ ꯍꯥꯏ꯫ ꯑꯗꯣ ꯌꯨꯝꯗ ꯅꯤꯡꯊꯤꯅ ꯄꯣꯊꯥꯍꯜꯂꯣ ꯍꯥꯏꯌꯦ꯫" ꯄꯤꯕꯥꯗꯤ ꯑꯗꯨꯝ ꯈꯪꯂꯦ ꯏꯔꯦꯟ ꯆꯥꯛ ꯆꯥꯔꯝꯂꯔꯣꯏ ꯍꯥꯏꯕ꯫ ꯑꯁꯨꯝꯅ ꯅꯨꯃꯤꯠꯇꯣ ꯍꯣꯁꯄꯤꯇꯥꯜ ꯂꯩꯔꯒ ꯅꯣꯡꯉꯥꯜꯂꯒ ꯏꯔꯦꯟ ꯃꯌꯨꯝꯗ ꯄꯨꯊꯔꯛꯂꯦ꯫ ꯑꯗꯨꯕꯨ ꯐꯖꯕꯤꯗꯤ ꯀꯌꯥ ꯊꯋꯥꯏꯕ ꯑꯣꯏꯗꯦ꯫ ꯑꯁꯨꯝꯅ ꯏꯔꯦꯟꯕꯨ ꯃꯥꯒꯤ ꯀꯥꯗ ꯅꯤꯡꯊꯤꯅ ꯄꯣꯊꯥꯍꯜꯂꯒ ꯃꯈꯣꯏ ꯂꯣꯏꯅ ꯑꯃꯨꯛ ꯊꯣꯔꯛꯂꯦ꯫ ꯑꯗꯨꯒ ꯃꯥꯡꯒꯣꯜꯗ ꯐꯖꯕꯤ ꯌꯥꯎꯅ ꯃꯈꯣꯏ ꯃꯄꯥ ꯃꯆꯥ ꯃꯔꯤꯗꯣ ꯄꯨꯟꯅ ꯐꯝꯂꯒ ꯂꯩꯔꯤ꯫ "ꯐꯖꯕꯤ, ꯏꯆꯥ ꯇꯣꯝꯕꯤꯁꯦ ꯍꯟꯗꯛ ꯆꯥꯛ ꯅꯤꯡꯊꯤ ꯅꯨꯡꯉꯥꯏꯅ ꯆꯥꯗꯕ꯭ꯔꯥ?" "ꯃꯥꯗꯤ ꯀꯔꯤ ꯇꯧꯕꯒꯤ ꯆꯥꯔꯣꯏꯗꯧꯔꯤꯕ? ꯆꯥꯕꯅꯤ, ꯆꯥꯕꯅꯤ꯫" ꯌꯥꯏꯈꯣꯝꯕꯅ, "ꯕꯕꯥ, ꯏꯃꯥꯗ ꯍꯪꯂꯕꯗꯤ ꯑꯆꯨꯝꯕ ꯄꯥꯎꯈꯨꯝ ꯐꯪꯂꯔꯣꯏ꯫" "ꯌꯥꯏ, ꯀꯩꯅꯣ ꯅꯪꯅ ꯍꯥꯏꯗꯣ?" "ꯌꯥꯔꯦ, ꯂꯦꯞꯄꯣ꯫" ꯄꯤꯕꯥꯗꯨ ꯋꯥꯍꯩ ꯑꯃꯠꯇ ꯍꯥꯏꯗꯦ, ꯇꯨꯃꯤꯟꯅ ꯑꯗꯨꯝ ꯐꯝꯂꯤ꯫ "ꯑꯇꯣꯝꯕ, ꯅꯪ ꯂꯩꯍꯧꯔꯣ꯫ ꯅꯆꯟꯕꯨ ꯅꯤꯡꯊꯤꯅ ꯌꯦꯡꯁꯤꯜꯂꯝꯃꯨ꯫ ꯑꯗꯨꯒ ꯅꯪ ꯗꯗꯥꯒ ꯑꯩꯒ ꯉꯁꯤꯗꯤ ꯊꯕꯛ ꯃꯐꯝꯗ ꯌꯧꯔꯨꯗꯕ ꯌꯥꯔꯣꯏ꯫ ꯑꯩꯈꯣꯏꯁꯨ ꯌꯥꯔꯤꯕ ꯃꯈꯩ ꯊꯨꯅ ꯂꯥꯛꯅꯕ ꯇꯧꯒꯦ꯫ ꯆꯟꯁꯦ ꯃꯔꯥꯏꯕꯛ ꯌꯥꯝ ꯊꯤꯔꯕꯅꯤ꯫ ꯃꯃꯥ ꯅꯧꯅ ꯀꯥꯏꯅꯈ꯭ꯔꯕꯤꯅꯦ꯫ ꯑꯩꯈꯣꯏꯅ ꯃꯥꯕꯨ ꯂꯨꯅ ꯇꯧꯒꯗꯕꯅꯤꯀꯣ꯫" "ꯍꯣꯏ ꯕꯕꯥ꯫" "ꯄꯦꯜꯂꯕꯅꯤ꯫ ꯑꯩꯗ ꯀꯗꯥꯏꯗꯅꯣꯃ ꯂꯩꯖꯔꯨꯒꯦ꯫" ꯑꯗꯨ ꯍꯥꯏꯔꯝꯂꯒ ꯐꯨꯛ ꯍꯧꯒꯠꯇꯨꯅ ꯆꯠꯈ꯭ꯔꯦ꯫ ꯋꯥꯡꯂꯦꯟꯒ ꯌꯥꯏꯈꯣꯝꯕꯒꯁꯨ ꯆꯠꯈ꯭ꯔꯦ꯫ ꯄꯤꯕꯥꯁꯨ ꯃꯐꯤ ꯃꯔꯣꯟ ꯍꯣꯡꯗꯣꯛꯂꯒ ꯅꯤꯡꯊꯤꯅ ꯏꯔꯨꯖꯔꯨꯔꯒ ꯀꯤꯆꯟꯗ ꯆꯪꯂꯛꯇꯨꯅ ꯏꯔꯦꯟꯅ ꯆꯥꯕ ꯌꯥꯅꯕ ꯃꯑꯣꯡꯗ ꯆꯥꯛꯀꯗꯣ ꯐꯖꯅ ꯊꯣꯡꯂꯦ꯫ ꯑꯗꯨꯒ ꯆꯥꯛꯇꯣ ꯈꯔ ꯊꯤꯔꯒ ꯏꯔꯦꯟꯒꯤ ꯀꯥꯗ ꯄꯨꯗꯨꯅ ꯆꯪꯂꯛꯏ꯫ ꯏꯔꯦꯟꯗꯤ ꯃꯁꯥꯗꯣ ꯌꯥꯝ ꯁꯣꯛꯊꯔꯦ꯫ ꯑꯗꯨꯅ ꯇꯨꯃꯤꯟꯅ ꯍꯤꯞꯇꯨꯅ ꯂꯩꯔꯤ꯫ ꯄꯤꯕꯥꯁꯨ ꯌꯧꯔꯛꯇꯨꯅ ꯆꯥꯛꯇꯣ ꯇꯦꯕꯜꯗ ꯊꯝꯂꯒ ꯍꯥꯏꯔꯛꯏ, "ꯆꯥꯛꯁꯦ ꯈꯔ ꯆꯥꯅꯕ ꯇꯧꯁꯤ꯫" ꯏꯔꯦꯟ ꯃꯃꯤꯠꯇꯣ ꯇꯞꯅ ꯄꯥꯡꯂꯒ ꯏꯪꯂꯕ ꯈꯣꯟꯖꯦꯜꯗ ꯍꯥꯏꯔꯛꯏ, "ꯗꯥꯇꯣꯟ, ꯑꯩ ꯆꯥꯛ ꯆꯥꯅꯤꯡꯕ ꯐꯥꯎꯗꯦ꯫" ꯄꯤꯕꯥ ꯏꯔꯦꯟꯒꯤ ꯃꯅꯥꯛꯇ ꯇꯞꯅ ꯐꯝꯊꯔꯒ, "ꯆꯥꯅꯤꯡꯗꯦ ꯆꯥꯅꯤꯡꯗꯦ ꯍꯥꯏꯗꯨꯅ ꯁꯨꯝ ꯆꯥꯗ꯭ꯔꯕꯗꯤ ꯅꯁꯥꯗꯣ ꯁꯨꯝ ꯁꯣꯛꯆꯤꯜꯂꯛꯀꯅꯤ꯫ ꯆꯥꯅꯤꯡꯗ꯭ꯔꯁꯨ ꯈꯔ ꯆꯥꯅꯕ ꯇꯧꯁꯤ꯫" "ꯗꯥꯇꯣꯟ, ꯅꯪ ꯑꯩꯉꯣꯟꯗ ꯁꯥꯎꯕ꯭ꯔꯥ?" ꯄꯤꯕꯥ ꯏꯔꯦꯟꯕꯨ ꯅꯨꯡꯁꯤꯅ ꯌꯦꯡꯂꯒ, "ꯅꯪꯗꯤ ꯑꯩꯕꯨ ꯋꯥꯔꯧꯕ꯭ꯔꯥ?" ꯏꯔꯦꯟ ꯃꯤꯠꯂꯨ ꯄꯤꯔꯥꯡ ꯏꯍꯧꯔꯛꯂꯦ꯫ ꯑꯗꯨꯒ ꯇꯞꯂꯛꯄ ꯈꯣꯟꯖꯦꯜꯗ, "ꯋꯥꯔꯧꯗꯦ꯫ ꯑꯩꯗꯤ ꯀꯩꯒꯤ ꯗꯥꯇꯣꯟꯗ ꯋꯥꯔꯧꯗꯣꯏꯅꯣ?" "ꯑꯗꯨꯅꯦ, ꯑꯩꯁꯨ ꯀꯩꯒꯤ ꯅꯪꯉꯣꯟꯗ ꯁꯥꯎꯗꯣꯏꯅꯣ? ꯁꯦ, ꯆꯥꯛꯁꯦ ꯑꯩ ꯏꯟꯕꯤꯒꯦꯀꯣ꯫ ꯇꯞꯅ ꯇꯞꯅ ꯍꯧꯒꯠꯂꯒ ꯐꯝꯁꯤꯀꯣ꯫" ꯑꯁꯨꯝꯅ ꯄꯤꯕꯥꯅ ꯏꯔꯦꯟꯕꯨ ꯇꯞꯅ ꯍꯧꯒꯠꯍꯜꯂꯒ ꯃꯣꯟꯗꯨꯅ ꯃꯁꯥꯗꯣ ꯍꯥꯏꯔꯞ ꯉꯥꯈꯠꯂꯒ ꯐꯝꯕꯣꯏ ꯀꯩꯕꯣꯏ ꯇꯧꯔꯒ ꯉꯥꯊꯔꯒ ꯂꯩꯍꯜꯂꯤ꯫ ꯆꯥꯛꯇꯣ ꯉꯥꯗꯨꯒ ꯇꯧꯔꯒ ꯏꯟꯕꯤꯔꯛꯀꯦ꯫" "ꯇꯥꯇꯣꯟ꯫" ꯕꯤꯕꯥ ꯃꯆꯤꯟꯗꯣ ꯍꯥꯏꯔꯞ ꯎꯝꯁꯤꯟꯗꯨꯅ ꯅꯣꯛꯐꯦꯠ ꯇꯧꯔꯒ, "ꯍꯥꯎꯅꯦ, ꯆꯥꯛ ꯆꯥꯔꯣꯕ? ꯍꯪꯒꯣꯏꯔꯤꯔꯣ?" "ꯑꯗꯨꯒꯤ ꯅꯠꯇꯦ꯫" "ꯑꯗꯨꯗꯤ ꯀꯩꯒꯤ?" "ꯁꯨꯝ ꯆꯥꯅꯤꯡꯗꯕ꯫" "ꯑꯗꯣ ꯁꯨꯝ ꯆꯥꯅꯤꯡꯗ꯭ꯔꯁꯨ ꯈꯔ ꯆꯥꯁꯦꯕ꯫" ꯑꯁꯨꯝꯅ ꯕꯤꯕꯥꯅ ꯏꯔꯦꯟꯕꯨ ꯆꯥꯛꯇꯣ ꯏꯟꯕꯤꯔꯦ꯫ ꯆꯥꯛꯇꯣ ꯈꯔ ꯆꯥꯔꯒ ꯑꯣꯛꯂꯦ ꯍꯥꯏꯗꯨꯅ ꯇꯣꯛꯈ꯭ꯔꯦ꯫ "ꯑꯗꯨꯗꯤ ꯅꯪꯁꯨ ꯂꯩꯔꯝꯃꯨꯀꯣ, ꯑꯩ ꯊꯨꯅ ꯆꯪꯂꯛꯀꯦ꯫ ꯑꯩꯈꯣꯏ ꯃꯥ ꯍꯤꯡꯆꯥꯕꯤꯗꯣ ꯃꯍꯥꯛꯀꯤ ꯆꯥꯛ ꯑꯝꯇ ꯊꯤꯔꯨꯈꯤꯒꯦꯀꯣ꯫" ꯑꯗꯨ ꯍꯥꯏꯔꯒ ꯃꯤꯠꯆꯤ ꯈꯠꯆꯤꯜꯂꯛꯏ꯫ ꯏꯔꯦꯟꯗꯣ ꯍꯧꯖꯤꯛꯇ ꯅꯣꯛꯐꯦꯠ ꯇꯧꯔꯛꯏ꯫ "ꯗꯥꯇꯣꯟ, ꯅꯪꯁꯦ ꯃꯤ ꯅꯣꯛꯍꯟꯕ ꯌꯥꯝ ꯍꯩ꯫" "ꯑꯇꯩ ꯀꯅꯥꯝꯇꯅ ꯅꯣꯛꯄꯤꯗ꯭ꯔꯁꯨ ꯅꯪꯅ ꯅꯣꯛꯂꯗꯤ ꯌꯥꯔꯦ꯫" "ꯑꯗꯨꯗꯤ ꯀꯩ ꯍꯥꯏꯕ?" "ꯈꯪꯗꯦꯗ ꯑꯩꯁꯨ ꯀꯩ ꯍꯥꯏꯅꯣ꯫ ꯑꯩ ꯑꯗꯨꯝ ꯉꯥꯎꯔꯒ ꯆꯠꯈꯤꯗꯧꯔꯕ ꯀꯩꯅꯣꯝ ꯇꯧꯔꯦ꯫ ꯐꯖꯅ ꯂꯩꯔꯝꯃꯨꯀꯣ꯫" ꯕꯤꯕꯥ ꯊꯣꯛꯈ꯭ꯔꯦ꯫ "ꯗꯥꯇꯣꯟ, ꯅꯪꯁꯦ ꯐꯩ ꯍꯥꯏꯗꯣꯏꯔꯥ, ꯐꯠꯇꯦ ꯍꯥꯏꯗꯣꯏꯔꯥ? ꯑꯩ ꯇꯁꯦꯡꯅ ꯒ꯭ꯌꯥꯟ ꯇꯥꯗ꯭ꯔꯦ꯫" ꯑꯁꯨꯝꯅ ꯅꯨꯃꯤꯠ ꯍꯨꯝꯅꯤꯃꯨꯛꯇꯤ ꯕꯤꯕꯥꯅ ꯏꯔꯦꯟꯕꯨ ꯅꯤꯡꯊꯤꯅ ꯌꯦꯡꯁꯤꯜꯂꯕꯅꯤ꯫ ꯏꯔꯦꯟꯁꯨ ꯃꯁꯥꯗꯣ ꯈꯔꯗꯤ ꯀꯟꯈꯠꯂꯕꯅꯤ꯫ ꯐꯖꯕꯤꯗꯣ ꯃꯥꯡꯒꯣꯜꯗ ꯂꯦꯞꯂꯒ ꯍꯦꯛꯇ ꯂꯥꯎꯔꯒ ꯍꯥꯏꯔꯛꯏ, "ꯍꯣ, ꯃꯤꯔꯦꯝ ꯊꯥꯛꯄ ꯉꯝꯗ꯭ꯔꯦ꯫ ꯏꯃꯨꯡꯁꯦ ꯃꯤꯅꯥꯏ ꯂꯩꯕ꯭ꯔꯣ? ꯑꯁꯨꯛ ꯊꯤꯅ ꯉꯥꯡꯂ ꯐꯥꯎꯕ ꯏꯀꯥꯏꯕ ꯈꯪꯗꯕ ꯃꯥꯏꯁꯤꯕꯨ ꯀꯔꯤꯅ ꯁꯥꯔꯛꯄꯅꯣ? ꯅꯥꯕꯒ ꯂꯥꯏꯔꯤ꯫ ꯐꯤꯁꯤꯡꯁꯦ ꯁꯨꯗꯣꯛꯎ ꯂꯥꯎ, ꯃꯤꯅꯥꯏ ꯅꯨꯕꯤ!" ꯏꯔꯦꯟꯁꯨ ꯏꯔꯨꯖꯒꯦ ꯇꯧꯔꯝꯕꯅꯤ꯫ ꯑꯗꯨꯕꯨ ꯐꯖꯕꯤꯒꯤ ꯏꯁꯧꯗꯨꯗ ꯃꯁꯥꯗꯣ ꯏꯄꯥ ꯄꯥꯈꯠꯅ ꯑꯃꯨꯛ ꯂꯦꯞꯇꯨꯅ ꯂꯩꯔꯦ꯫ ꯕꯤꯕꯥꯁꯨ ꯇꯥꯔꯗꯨꯅ ꯊꯣꯔꯛꯂꯦ꯫ "ꯏꯃꯥ, ꯀ꯭ꯋꯥꯛ ꯃꯄꯤꯗꯣ ꯏꯃꯥꯗꯧꯅ ꯈꯣꯟꯖꯦꯜ ꯌꯥꯛꯑꯝꯒꯗ꯭ꯔꯥ?" "ꯀꯔꯤ? ꯑꯩꯕꯨ ꯀ꯭ꯋꯥꯛ?" "ꯍꯣꯏ, ꯑꯗꯨꯁꯨ ꯀ꯭ꯋꯥꯛ ꯃꯄꯤ꯫" "ꯀꯔꯤꯅꯣ ꯍꯥ? ꯀꯔꯤꯅꯣꯕ ꯅꯈꯣꯏꯅ ꯇꯧꯔꯤꯁꯦ? ꯅꯣꯏꯕꯨ ꯑꯁꯤꯒꯤ ꯃꯤꯅꯥꯏ ꯅꯨꯕꯤꯁꯤꯒꯤ ꯃꯤꯅꯥꯏꯔꯕ?" "ꯏꯃꯥ, ꯑꯩꯈꯣꯏ ꯗꯥꯗꯤ ꯈꯪꯗꯦ꯫ ꯑꯩꯗꯤ ꯑꯣꯏꯔꯅꯤ ꯃꯥꯒꯤ ꯃꯤꯅꯥꯏ꯫" "ꯑꯣ, ꯑꯇꯣꯝꯕ, ꯅꯪ ꯏꯃꯥꯕꯨ ꯆꯞ ꯆꯥꯅ ꯁꯤꯡꯅꯕ ꯍꯧꯔꯦ꯫" "ꯀꯔꯤꯅꯣ ꯏꯃꯥ? ꯃꯤꯅꯥꯏꯔ ꯍꯪꯉꯗꯤ ꯃꯤꯅꯥꯏ ꯑꯣꯏꯔꯅꯤ ꯍꯥꯏꯕꯅꯤ, ꯀꯔꯤ ꯀꯥꯏꯔꯒꯦ?" "ꯅꯪ ꯉꯁꯤꯗꯒꯤ ꯃꯥꯒꯤ ꯁꯦꯕꯥ ꯇꯧꯕ ꯌꯥꯔꯣꯏꯀꯣ꯫" "ꯑꯁ, ꯑꯩꯗꯤꯅꯦ ꯏꯃꯥ, ꯃꯥ ꯆꯥꯛ ꯂꯥꯝꯂꯝꯕꯁꯨ ꯌꯥꯏ ꯍꯥꯏꯗꯅ ꯆꯥꯛ ꯈꯔ ꯊꯣꯡꯁꯤꯔꯅ ꯊꯣꯔꯛꯑꯒ꯫" ꯐꯖꯕꯤ ꯈꯣꯏꯗꯧ ꯌꯥꯝ ꯊꯤꯅ ꯁꯥꯎꯒꯠꯄ ꯍꯥꯏꯗꯨ ꯑꯣꯏꯔꯦ꯫ ꯄꯤꯕ ꯑꯃꯨꯛ ꯃꯈꯥ ꯇꯥꯔꯛꯏ, "ꯏꯃꯥ, ꯑꯩꯈꯣꯏꯒꯤ ꯃꯧ ꯑꯣꯏꯍꯜꯂꯁꯤꯔꯥ?"